ꯃꯈꯨꯠ ꯂꯦꯡꯉꯦ, ꯃꯈꯨꯠꯇ ꯁꯨꯝ ꯀꯟꯊꯠꯄꯤꯕꯁꯦ꯫ ꯃꯥꯏ ꯃꯈꯨꯠ ꯂꯦꯡꯕꯁꯦ ꯇꯜꯍꯜꯂꯛꯑꯗꯤꯅꯦ, ꯍꯌꯦꯡ ꯆꯥꯎꯔꯒꯁꯨ ꯊꯕꯛ ꯇꯧꯕ ꯇꯟꯈꯤꯅꯦꯕ꯫ ꯑꯗꯨꯅ ꯑꯉꯥꯡ ꯂꯣꯏ ꯇꯜꯂꯤꯁꯦ ꯍꯧꯖꯤꯛ꯫ ꯑꯗꯩ ꯅꯤꯡꯉꯥꯏ ꯌꯥꯝ ꯇꯧꯕ ꯑꯉꯥꯡꯁꯦ ꯌꯥꯝ ꯐꯕ ꯑꯉꯥꯡꯅꯤ꯫ ꯑꯩꯈꯣꯏ ꯅꯤꯡꯉꯥꯏ ꯇꯧꯒꯦ ꯇꯧꯔꯗꯤ ꯃꯆꯤꯟꯗ ꯐꯨꯖꯟꯕꯤꯕ, ꯃꯁꯝꯕꯨ ꯐꯣꯏꯕꯤꯕ ꯀꯩ ꯌꯥꯝ ꯇꯧꯋꯤꯗꯅꯀꯣ꯫ ꯅꯤꯡꯉꯥꯏ ꯇꯧꯕ ꯑꯉꯥꯡꯁꯦ ꯐꯕꯅꯦ, ꯍꯥꯏꯗꯤ ꯃꯥꯗꯤ ꯋꯥꯈꯜ ꯈꯜ ꯇꯝꯃꯛꯀꯗꯣꯏꯅꯤ꯫ ꯑꯗꯨꯅ ꯑꯩꯈꯣꯏꯅ ꯏꯪꯂꯤꯁꯇ "Parents are the windows, through them they can see the world" ꯍꯥꯏꯅ꯫ ꯑꯉꯥꯡꯁꯤꯡꯁꯤꯅ ꯄ꯭ꯔꯤꯊꯤꯕꯤꯁꯤ ꯎꯔꯛꯇꯣꯏꯁꯦ ꯃꯃꯥ ꯃꯄꯥꯁꯤꯒꯤ ꯃꯤꯍꯨꯠ ꯊꯣꯡꯗꯒꯤꯅꯦꯕ, ꯑꯩ ꯃꯃꯥ ꯃꯄꯥꯒꯤ ꯊ꯭ꯔꯨꯗꯒꯤꯅꯦꯕ꯫ ꯑꯗꯨꯅ ꯃꯃꯥ ꯃꯄꯥꯁꯤ ꯌꯥꯝ ꯅꯨꯡꯁꯤꯅꯕ ꯑꯍꯥꯟꯕꯗꯀꯣ꯫ ꯑꯅꯤꯁꯨꯕꯗ, ꯏꯃꯨꯡ ꯍꯥꯏꯁꯦ ꯑꯉꯥꯡꯗꯨꯒꯤ ꯃꯃꯥ ꯃꯄꯥ ꯈꯛꯇ ꯅꯠꯇꯦ ꯂꯩꯔꯤꯁꯦꯀꯣ꯫ ꯃꯕꯨꯕꯣꯛ ꯂꯩ, ꯃꯕꯣꯛ ꯂꯩ, ꯃꯅꯦ ꯂꯩ, ꯃꯇꯣꯟ ꯂꯩ, ꯃꯌꯥꯝ ꯂꯩ, ꯃꯈꯨꯔꯥ ꯂꯩꯀꯣ꯫ ꯁꯤꯗ ꯑꯩꯅ ꯁꯨꯝ ꯎꯖꯕꯗ ꯃꯅꯤꯄꯨꯔꯗ ꯍꯧꯖꯤꯛꯀꯥꯟꯒꯤ ꯃꯧ ꯅꯍꯥꯁꯤꯡꯁꯦ, ꯐꯝꯕꯤꯔꯤꯕꯁꯤꯡ ꯋꯥꯔꯧꯕꯤꯕ ꯌꯥꯗꯦ, ꯄꯨꯂꯞꯀꯤ ꯑꯣꯏꯅ ꯍꯥꯏꯔꯤꯅꯦ꯫ ꯃꯧ ꯅꯍꯥꯁꯤꯡꯁꯦ ꯑꯍꯜ ꯂꯃꯟ ꯀꯌꯥ ꯂꯨꯅ ꯇꯧꯗꯦ꯫ ꯁꯦ ꯃꯥꯒꯤ ꯃꯀꯨꯕꯣꯛ ꯃꯅꯦꯝꯕꯣꯛ ꯂꯩꯔꯤꯗꯨ, ꯀꯥꯡꯒꯟꯁꯦ ꯍꯥꯡꯗꯣꯛꯄꯗꯀꯣ ꯎꯐꯨꯟ ꯃꯅꯝ ꯋꯥ ꯋꯥ ꯅꯝꯃꯤ꯫ ꯐꯧꯗꯣꯛꯄꯤꯗ꯭ꯔꯕ ꯃꯣꯝꯄꯥꯛ, ꯐꯧꯗꯣꯛꯄꯤꯗ꯭ꯔꯕ ꯃꯣꯟ, ꯑꯗꯒꯤꯗꯤ ꯌꯦꯡꯕꯤꯗ꯭ꯔꯕ ꯑꯩꯈꯣꯏꯒꯤ ꯐꯩꯖꯨꯞ, ꯑꯃꯨꯛ ꯌꯥꯝ ꯇꯣꯏꯅ ꯁꯨꯕꯤꯗ꯭ꯔꯕ ꯑꯩꯈꯣꯏꯒꯤ ꯃꯣꯝꯄꯥꯛ ꯐꯤꯗꯛ, ꯑꯗꯨ ꯃꯌꯥꯝꯗꯨꯒꯤ ꯃꯔꯛꯇꯨꯗ ꯑꯍꯜ ꯑꯣꯏꯔꯛꯄꯒꯤ ꯃꯤꯠꯁꯨ ꯎꯕ ꯈꯔ ꯋꯥꯠꯂꯕ, ꯅꯥꯁꯨ ꯈꯔ ꯇꯥꯕ ꯋꯥꯔꯕ ꯃꯣꯏꯁꯤꯡꯗꯨꯅ ꯃꯃꯤꯠꯇꯒꯤ ꯇꯥꯔꯛꯄ ꯄꯤꯗꯨꯅꯀꯣ, ꯃꯣꯟꯁꯤ ꯄꯨꯝꯆꯣꯠ ꯄꯨꯝꯆꯣꯠ ꯆꯣꯠꯂꯒ ꯅꯨꯡꯗꯥꯡ ꯈꯨꯗꯤꯡꯒꯤ ꯂꯩꯕꯁꯦ, ꯃꯁꯤ ꯏꯃꯨꯡ ꯑꯌꯥꯝꯕꯗ ꯊꯣꯛꯑꯦ ꯍꯧꯖꯤꯛꯀꯥꯟꯁꯤꯗ꯫ ꯊꯝꯅꯤꯡꯉꯤꯗꯤ, ꯑꯗꯨꯒꯨꯝꯕ ꯂꯥꯏꯒꯨꯝꯂꯕ ꯏꯃꯨꯡꯗꯨꯒꯤ ꯑꯍꯜ ꯑꯅꯤꯗꯨꯅ ꯀꯣ, ꯅꯨꯃꯤꯠ ꯈꯨꯗꯤꯡꯒꯤ ꯀꯞ ꯀꯞꯇꯅ ꯑꯣꯟꯊꯣꯛꯅ ꯋꯥꯅ ꯍꯤꯡꯕꯗꯧꯅ ꯂꯩꯔꯒꯗꯤ, ꯑꯩꯒꯤ ꯏꯆꯥ ꯏꯁꯨꯁꯦ ꯃꯣꯏꯒꯤ ꯕ꯭ꯂꯦꯁꯤꯡ ꯐꯪꯉꯣꯏꯀꯣ꯫ ꯑꯩ ꯏꯆꯥ ꯏꯁꯨ ꯑꯩ ꯐꯅꯦ ꯊꯥꯖꯗꯦ꯫ ꯑꯗꯨꯅ ꯌꯥꯝ ꯂꯨꯅ ꯇꯧꯕꯤꯌꯨ, ꯌꯥꯝ ꯂꯨꯅ ꯇꯧꯕꯤꯌꯨ ꯍꯥꯏꯗꯤ, ꯑꯉꯥꯡꯁꯤ ꯂꯥꯏꯔꯤꯛ ꯄꯥꯍꯟꯕꯗ ꯅꯣꯡꯃꯗ ꯄꯨꯡ 24 ꯂꯥꯏꯔꯤꯛ ꯄꯥꯗꯧ ꯅꯠꯇꯦ꯫ ꯌꯥꯝꯃꯕꯗ ꯄꯨꯡ 4ꯁꯦ ꯈ꯭ꯋꯥꯏ ꯐꯔꯕꯅꯤ ꯂꯥꯏꯔꯤꯛ ꯄꯥꯕꯗꯀꯣ꯫ ꯑꯗꯨꯁꯨ ꯑꯩ ꯃꯃꯥꯁꯤꯡꯗ ꯇꯥꯛꯂꯛꯀꯦ, ꯀꯔꯝ ꯀꯔꯝꯕ ꯃꯇꯝꯗ ꯂꯥꯏꯔꯤꯛ ꯄꯥꯒꯗꯒꯦ ꯍꯥꯏꯕꯗꯣ꯫ ꯑꯗꯣ ꯑꯌꯥꯝꯕ ꯃꯇꯝ ꯑꯍꯥꯡꯕꯁꯦ ꯁ꯭ꯀꯨꯜꯗꯒꯤ ꯍꯜꯂꯛꯑꯒ ꯀꯔꯤ ꯇꯧꯔꯒ, ꯑꯉꯥꯡ ꯃꯆꯥ ꯃꯁꯨꯁꯤꯗꯤ ꯈꯪꯗ꯭ꯔꯦ, ꯑꯆꯧꯕꯁꯤꯡꯗꯤ ꯀꯜꯆꯔ ꯑꯃ ꯑꯣꯏꯅꯀꯣ, ꯃꯕꯣꯛꯀꯤ ꯃꯕꯣꯛꯀꯤ ꯁꯦꯕꯥ ꯇꯧꯍꯟꯕꯁꯤ ꯌꯥꯝ ꯐꯩ꯫ ꯏꯁꯤꯡ ꯍꯦꯛ ꯍꯣꯟꯕꯤꯕ, ꯃꯧ ꯑꯩꯅ ꯑꯩꯒꯤ ꯏꯀꯨꯕꯣꯛꯀꯤ ꯏꯁꯤꯡ ꯍꯣꯟꯕ, ꯏꯅꯦꯝꯕꯣꯛꯀꯤ ꯏꯁꯤꯡ ꯏꯔꯨꯖꯕ, ꯐꯤ ꯐꯧꯗꯣꯛꯄꯤꯕ, ꯃꯣꯝꯄꯥꯛ ꯐꯧꯗꯣꯛꯄꯤꯕ, ꯁꯦꯕꯥ ꯌꯥꯝ ꯇꯧꯕꯁꯦ ꯑꯉꯥꯡꯅ ꯁꯨꯝ ꯎꯕꯁꯦ, ꯃꯣꯏꯁꯨ ꯍꯌꯦꯡ ꯃꯇꯨꯡ ꯏꯜꯂꯛꯀꯗꯣꯏꯅꯦꯕ꯫ ꯃꯔꯝꯗꯤ ꯑꯉꯥꯡꯁꯤꯡꯁꯤꯅ ꯂꯣꯏ ꯇꯧꯔꯛꯀꯗꯣꯏꯁꯤꯡꯁꯦ ꯑꯩꯅ ꯇꯧꯕ ꯃꯌꯥꯝꯗꯨꯅꯦꯕ, ꯑꯩꯈꯣꯏꯅ ꯇꯧꯕ ꯃꯌꯥꯝꯗꯣ꯫ ꯑꯗꯨꯅꯅꯦ ꯑꯩꯅ ꯃꯃꯥ ꯃꯄꯥꯁꯤꯡꯁꯦ ꯑꯉꯥꯡꯁꯤꯡꯒꯤ ꯈ꯭ꯋꯥꯏꯗꯒꯤ ꯆꯥꯎꯕ ꯂꯥꯏꯔꯤꯛꯅꯤ ꯍꯥꯏꯁꯦ꯫ ꯑꯗꯨꯒ ꯑꯩꯈꯣꯏꯅ ꯃꯣꯔꯦꯜ ꯁꯥꯏꯟꯁ ꯍꯥꯏꯅ ꯉꯁꯤ ꯇꯝꯗꯕꯒꯤ ꯃꯔꯝꯁꯦ, ꯃꯁꯤꯅ ꯀꯔꯤꯒꯤꯅꯣ ꯍꯥꯏꯗ, ꯃꯃꯥꯒ ꯃꯄꯥꯒ ꯑꯅꯤꯁꯦ, ꯁꯤꯅ ꯑꯉꯥꯡꯒꯤ ꯃꯣꯔꯦꯜ ꯁꯥꯏꯟꯁ ꯑꯣꯏꯖꯁꯅꯨ ꯍꯥꯏꯗꯅ ꯃꯣꯔꯦꯜ ꯁꯥꯏꯟꯁꯁꯦ ꯍꯥꯞꯇ꯭ꯔꯤꯅꯦ꯫ ꯑꯗꯨꯅ ꯑꯩꯅ ꯑꯩꯒꯤ ꯏꯆꯥ ꯑꯐꯕ ꯄꯥꯝꯃꯗꯤ, ꯃꯃꯥ ꯑꯣꯏꯕ ꯑꯩꯁꯨ, ꯃꯄꯥ ꯑꯣꯏꯕ ꯑꯩꯁꯨ ꯐꯕꯗꯤ ꯃꯊꯧ ꯇꯥꯕꯀꯣ꯫ ꯑꯗ ꯁꯦꯕꯥ ꯁꯦꯕꯤꯁꯤ ꯐꯖꯅ ꯇꯧꯕꯤꯔꯒ, ꯑꯍꯟꯁꯤꯡꯁꯤꯗꯅꯦ ꯂꯨꯅ ꯇꯧꯕꯤꯔꯒ, ꯅꯨꯡꯁꯤꯅ ꯇꯧꯕꯤꯔꯒ, ꯃꯣꯏꯅꯒ ꯅꯨꯡꯇꯤꯒꯤ ꯅꯨꯡꯉꯥꯏꯖꯕ ꯄꯣꯛꯆꯕꯗꯣ, ꯇꯨꯝꯃꯝꯗꯥꯏꯗꯒ ꯅꯣꯛꯐꯦꯠ ꯅꯣꯛꯐꯦꯠ ꯇꯧꯔꯒ ꯇꯨꯝꯖꯕ, ꯑꯗꯨꯗꯒ ꯅꯣꯛꯐꯦꯠ ꯅꯣꯛꯐꯦꯠ ꯇꯧꯔꯒ ꯄꯤꯕ ꯕꯣꯔꯁꯦ, ꯏꯃꯧ ꯅꯨꯡꯁꯤꯕꯤ, ꯅꯨꯡꯉꯥꯏꯅ ꯄꯥꯜꯂꯨ, ꯑꯍꯜ ꯂꯃꯟꯒꯤ ꯁꯦꯕꯥ ꯇꯧꯔꯛꯎ, ꯅꯆꯥ ꯅꯁꯨ ꯃꯤ ꯑꯣꯏꯔꯛꯎ, ꯈꯨꯌꯥ ꯈꯨꯁꯤꯅ ꯍꯤꯡꯉꯨ ꯀꯥꯏꯅ ꯕꯣꯔ ꯄꯤꯕꯁꯦ, ꯃꯁꯤ ꯇꯥꯡꯈ꯭ꯔꯕ ꯍꯩ ꯂꯩ ꯃꯌꯥꯝ ꯑꯃ ꯄꯨꯔꯒ ꯂꯥꯏꯐꯝ 108 ꯆꯠꯇꯅ ꯕꯣꯔ ꯅꯤꯔꯛꯄꯗ ꯐꯪꯕ ꯕꯣꯔꯗꯣ, ꯑꯗꯨꯗꯒꯤ ꯑꯍꯟꯁꯤꯡꯅ ꯄꯤꯕ ꯕꯣꯔꯗꯨꯅ ꯍꯦꯟꯒꯗꯕꯅꯦꯕ꯫ ꯃꯁꯤꯒꯤꯁꯦ ꯉꯁꯤꯒꯤ ꯅꯍꯥꯁꯤꯡꯅ ꯀꯌꯥ ꯈꯪꯗꯕ, ꯈꯪꯕ ꯐꯩ ꯑꯩꯅ ꯊꯝꯖꯕꯅꯤ꯫ ꯑꯗꯨꯒ ꯑꯅꯤꯁꯨꯕꯗ, ꯑꯩꯅ ꯃꯃꯥ ꯃꯄꯥꯁꯤꯡꯗ ꯍꯥꯏꯖꯅꯤꯡꯉꯤꯁꯦ, ꯑꯉꯥꯡꯁꯤꯡꯁꯦ, ꯁꯤ ꯆꯍꯤ 1ꯗꯒꯤꯅ 5 ꯐꯥꯎꯒꯤ ꯑꯉꯥꯡꯁꯤꯅ ꯀꯃꯥꯏꯅ ꯋꯥꯔꯛꯀꯅꯤ, ꯀꯃꯥꯏꯅ ꯁꯦꯝꯅꯤ? ꯆꯍꯤ 6ꯇꯒꯤꯅ 12 ꯐꯥꯎꯅ ꯀꯃꯥꯏꯅ ꯁꯦꯝꯅꯤ? 13ꯗꯒꯤꯅ 19 ꯐꯥꯎꯅ ꯀꯃꯥꯏꯅ ꯁꯦꯝꯅꯤ? ꯂꯣꯏ ꯂꯩꯈ꯭ꯔꯦꯀꯣ꯫ ꯑꯗꯣ ꯃꯥꯟꯅꯅ ꯁꯦꯝꯕ ꯌꯥꯗꯦ, ꯃꯥꯟꯅꯅ ꯋꯥꯔꯛꯄꯁꯨ ꯌꯥꯗꯦ꯫ ꯀꯅꯥꯒꯨꯝꯕ ꯃꯃꯥ ꯃꯄꯥꯁꯤꯡꯅ ꯈꯪꯗꯕꯗꯒꯤ ꯍꯥꯏꯕ ꯇꯥꯔꯦ, ꯑꯉꯥꯡꯁꯦ ꯄꯤꯁꯛ ꯄꯤꯛꯉꯩꯗꯤ ꯋꯥꯔꯛꯄ ꯑꯗꯨꯃꯥꯏꯅ ꯄꯥꯈꯪ ꯂꯩꯁꯥꯕꯤ ꯐꯥꯕ ꯑꯗꯨꯝ ꯋꯥꯔꯛꯄ꯫ ꯍꯧꯖꯤꯛꯁꯦ ꯃꯃꯥ ꯃꯄꯥꯒ ꯑꯉꯥꯡꯒꯁꯦ ꯑꯉꯛꯄꯗ ꯆꯌꯦꯠꯅꯈ꯭ꯔꯖꯥꯠꯅꯤ, ꯀꯟꯐ꯭ꯂꯤꯛ ꯂꯩꯈ꯭ꯔꯖꯥꯠꯅꯤ꯫ ꯑꯩꯒꯤꯗ ꯀꯥꯎꯟꯁꯤꯂꯤꯡ ꯑꯌꯨꯛꯇ ꯂꯥꯛꯏꯁꯤꯡꯁꯦ, ꯃꯆꯥꯁꯤꯡꯁꯦ ꯃꯃꯥꯅ ꯉꯥꯡꯕ ꯈꯨꯝꯗꯕꯤ, ꯃꯣꯏꯅ ꯋꯥ ꯉꯥꯡꯕꯗꯁꯨ ꯊꯣꯏꯅ ꯇꯥꯗꯕꯤ, ꯈꯨꯝꯃꯛꯑꯒꯅ ꯊꯤ ꯊꯤꯅ ꯈꯨꯝꯃꯛꯄꯤ, ꯑꯣꯟꯊꯣꯛ ꯃꯑꯣꯡ ꯉꯝꯗꯕꯁꯦ꯫ ꯑꯉꯥꯡ ꯃꯃꯥ ꯃꯄꯥꯒ ꯑꯉꯥꯡꯒꯁꯦ ꯌꯥꯝ ꯆꯥꯎꯕ ꯀꯣꯟꯐ꯭ꯂꯤꯛ ꯑꯃ ꯁꯨꯝ ꯏꯃꯔꯖ ꯇꯧꯔꯛꯏꯕ꯫ ꯀꯔꯤꯒꯤꯅꯣꯗ ꯑꯉꯥꯡꯁꯤꯡꯁꯤ ꯌꯥꯝ ꯁꯤꯡꯈ꯭ꯔꯦꯕ, ꯉꯁꯤ ꯑꯉꯥꯡꯁꯤꯡꯁꯦ, ꯄꯤꯁꯛ ꯄꯤꯁꯛ ꯄꯤꯛꯏꯕ ꯑꯉꯥꯡꯁꯤꯡꯁꯨ ꯌꯥꯎꯅ꯫ ꯑꯗ ꯃꯣꯏꯅ ꯁꯤꯡꯉꯤꯕ, ꯃꯣꯏꯅ ꯂꯩꯔꯤꯕ ꯁ꯭ꯇꯦꯖꯇꯨꯗ ꯃꯃꯥ ꯃꯄꯥꯅ ꯑꯃꯨꯛ ꯂꯥꯛꯇ꯭ꯔꯒꯗꯤ, ꯍꯥꯏꯗꯤ ꯑꯅꯧꯕ ꯃꯤꯠꯌꯦꯡ ꯑꯃ ꯊꯝꯃꯛꯇ꯭ꯔꯒꯗꯤ, ꯑꯉꯥꯡꯁꯤꯡꯒ ꯃꯃꯥ ꯃꯄꯥꯒ ꯃꯣꯠ ꯆꯥꯟꯅꯗꯕꯁꯦ ꯌꯥꯝ ꯇꯣꯏꯅ ꯊꯣꯛꯑꯦꯕ ꯍꯧꯖꯤꯛꯀꯥꯟꯗꯀꯣ꯫ ꯑꯗꯨꯅ ꯆꯍꯤ 1ꯗꯒꯤ 5 ꯐꯥꯎꯁꯦ, ꯃꯣꯏꯒꯨꯝꯕ ꯑꯉꯥꯡꯁꯦ, ꯃꯣꯏ ꯆꯍꯤ 5 ꯂꯣꯏ ꯍꯦꯜꯂꯝꯃꯅꯤ꯫ ꯆꯍꯤ 5 ꯐꯥꯎꯁꯤꯗꯤ ꯑꯉꯥꯡꯁꯦ ꯑꯩꯈꯣꯏꯒꯤ ꯃꯤꯒꯤ ꯃꯇꯦꯡ ꯌꯥꯎꯗꯅ ꯀꯔꯤꯝꯇ ꯇꯧ ꯉꯝꯗꯦ꯫ ꯆꯥꯛ ꯆꯥꯕ ꯑꯣꯏꯒꯦꯔꯥ, ꯐꯤ ꯁꯦꯠꯄ ꯑꯣꯏꯒꯦꯔꯥ, ꯆꯠꯄ ꯑꯣꯏꯒꯦꯔꯥ, ꯑꯗꯒꯤꯗꯤ ꯃꯈꯣꯡ ꯍꯥꯝꯕ ꯑꯣꯏꯒꯦꯔꯥ, ꯇꯨꯝꯕ ꯑꯣꯏꯒꯦꯔꯥ, ꯑꯃ ꯑꯣꯏꯒꯦꯔꯥ, ꯑꯉꯥꯡꯁꯤꯡꯁꯦ ꯀꯅꯥꯒꯨꯝꯕꯒꯤ ꯃꯇꯦꯡ ꯌꯥꯎꯗꯅ ꯁꯨꯡꯉꯝ ꯉꯝꯃꯣꯏ꯫ ꯑꯗꯨꯒꯤ ꯃꯇꯝꯁꯦ ꯃꯁꯤꯗ ꯌꯥꯝ ꯂꯨꯅ ꯇꯧꯕꯤꯕ, ꯌꯥꯝ ꯅꯨꯡꯁꯤꯅ ꯇꯧꯕꯤꯕ꯫ ꯏꯄꯥ ꯏꯄꯨꯅ ꯍꯥꯏꯔꯝꯕꯗꯤ ꯅꯤꯡꯊꯧ ꯃꯆꯥꯗꯧ ꯌꯣꯛꯑꯣ ꯍꯥꯏ, ꯅꯥꯗ ꯌꯦꯛꯇꯅꯕ꯫ ꯑꯗꯨꯒ ꯃꯃꯥ ꯃꯄꯥ ꯑꯣꯏꯕ ꯑꯩꯈꯣꯏꯒꯤ ꯅꯨꯡꯁꯤꯕꯗꯣ ꯑꯉꯥꯡꯒꯤ ꯊꯃꯣꯏꯗ ꯌꯨꯝꯐꯝ ꯊꯣꯟꯕ ꯑꯣꯏꯅ ꯌꯥꯝ ꯂꯨꯅ ꯇꯧꯕꯤꯌꯨ ꯍꯥꯏ꯫ ꯌꯥꯝ ꯂꯨꯅ ꯇꯧꯕ, ꯊꯤꯅ ꯊꯤꯅ ꯇꯧꯗꯕꯀꯣ꯫ ꯑꯉꯥꯡꯁꯤ ꯃꯈꯜ ꯃꯈꯜ ꯌꯥꯝ ꯂꯩꯅꯤ꯫ ꯑꯩꯈꯣꯏꯅ ꯐꯠꯇꯦꯅ ꯈꯟꯕ ꯑꯉꯥꯡꯁꯦ ꯑꯐꯕꯁꯨ ꯑꯣꯏ꯫ ꯃꯈꯨꯠ ꯌꯥꯝ ꯂꯦꯡꯕ ꯑꯉꯥꯡꯁꯦ ꯑꯩꯈꯣꯏꯅꯗꯤ ꯐꯠꯇꯦ ꯍꯥꯏꯗ꯭ꯔꯥ? ꯃꯈꯨꯠ ꯌꯥꯝ ꯂꯦꯡꯕ ꯑꯉꯥꯡꯁꯦ ꯌꯥꯝ ꯐꯔꯦ꯫ ꯃꯈꯨꯠ ꯌꯥꯝ ꯂꯦꯡꯉꯤꯁꯦ ꯊꯕꯛ ꯌꯥꯝ ꯇꯧꯔꯦ꯫ ꯑꯉꯥꯡꯒꯤ ꯊꯕꯛꯅꯤ ꯃꯈꯨꯠ ꯂꯦꯡꯕꯁꯤꯀꯣ꯫ ꯁꯣꯝꯗ ꯑꯃꯨꯛ ꯀꯩꯅꯣꯝꯃ ꯀꯣꯛ, ꯁꯣꯝꯗ ꯑꯃꯨꯛ ꯀꯩꯅꯣꯝꯃ ꯀꯥꯞ ꯇꯧꯕ꯫ ꯃꯣꯏ ꯃꯈꯨꯠ ꯂꯦꯡꯉꯤꯁꯤꯡꯁꯦ ꯃꯣꯏ ꯊꯕꯛ ꯇꯧꯔꯤ ꯉꯥꯛꯇꯅꯤ꯫ ꯑꯉꯥꯡ ꯃꯆꯥꯅꯕꯨꯗꯤ ꯆꯥꯛ ꯊꯣꯡꯉꯣꯏꯗꯅꯀꯣ꯫ ꯑꯗ ꯑꯩꯈꯣꯏꯅ ꯃꯈꯨꯠꯇꯒ ꯍꯦꯛ ꯀꯟꯊꯠꯇꯅ ꯐꯨꯕꯤꯕꯁꯦ, ꯃꯈꯨꯠ ꯂꯦꯡꯉꯤ ꯀꯥꯏꯅ꯫ ꯃꯁꯤ ꯃꯈꯨꯠ ꯂꯦꯡꯈ꯭ꯔꯦ, ꯃꯈꯨꯠ ꯂꯦꯡꯈ꯭ꯔꯦꯅ ꯃꯈꯨꯠꯇ ꯁꯨꯝ ꯀꯟꯊꯠꯄꯤꯕꯁꯦ, ꯃꯥꯏ ꯃꯈꯨꯠ ꯂꯦꯡꯕꯁꯦ ꯇꯜꯍꯜꯂꯛꯑꯗꯤꯅꯦ, ꯍꯌꯦꯡ ꯆꯥꯎꯔꯒꯁꯨ ꯊꯕꯛ ꯇꯧꯕ ꯇꯟꯈꯤꯅꯦꯕ꯫ ꯑꯗꯨꯅ ꯑꯉꯥꯡ ꯂꯣꯏ ꯇꯜꯂꯤꯁꯦ ꯍꯧꯖꯤꯛ꯫ ꯑꯗꯩ ꯅꯤꯡꯉꯥꯏ ꯌꯥꯝ ꯇꯧꯕ ꯑꯉꯥꯡꯁꯦ ꯌꯥꯝ ꯐꯕ ꯑꯉꯥꯡꯅꯤ꯫ ꯑꯩꯈꯣꯏ ꯅꯤꯡꯉꯥꯏ ꯇꯧꯏ ꯇꯧꯏ ꯃꯆꯤꯟꯗ ꯐꯨꯖꯤꯟꯕꯤꯕ, ꯃꯁꯝꯕꯨ ꯐꯣꯏꯕꯤꯕ ꯀꯩ ꯌꯥꯝ ꯇꯧꯋꯤꯗꯅꯀꯣ꯫ ꯅꯤꯡꯉꯥꯏ ꯇꯧꯕ ꯑꯉꯥꯡꯁꯦ ꯐꯕꯅꯦ, ꯍꯥꯏꯗꯤ ꯃꯥꯗꯤ ꯋꯥꯈꯜ ꯈꯟꯕꯒꯤ ꯆꯥꯡꯁꯦ ꯃꯥꯅ ꯍꯦꯜꯂꯛꯄꯒꯤꯅꯤ꯫ ꯑꯉꯥꯡꯁꯦ ꯆꯍꯤ 5-6 ꯁꯨꯔꯗꯤ ꯄꯤꯁꯛ ꯄꯤꯛꯑꯗꯤ ꯋꯥꯈꯜ ꯈꯟꯕ ꯍꯧꯔꯛꯑꯕꯅꯤ ꯃꯣꯏꯁꯨ꯫ ꯃꯣꯏꯒꯤ ꯑꯄꯥꯝꯕ, ꯃꯣꯏꯒꯤ ꯇꯧꯅꯤꯡꯕ, ꯑꯗꯩ ꯃꯥꯏ ꯃꯁꯥꯒꯤ ꯋꯥꯔꯦꯞꯇ ꯂꯩꯖꯔꯛꯑꯕꯅꯦꯕ꯫ ꯑꯗ ꯑꯩꯈꯣꯏꯅ ꯁꯦ ꯃꯆꯤꯟ ꯃꯅꯥꯎ ꯑꯍꯨꯝ ꯂꯩꯔꯦ, ꯑꯍꯨꯝꯗꯨꯒꯤ ꯑꯅꯤ ꯑꯃꯅ ꯑꯦꯄꯜ ꯇꯪꯈꯥꯏ ꯇꯪꯈꯥꯏ ꯄꯤꯕꯗ ꯂꯣꯏ ꯆꯥꯈ꯭ꯔꯦꯀꯣ꯫ ꯑꯃꯗꯨꯅ "ꯑꯩꯗꯤ ꯆꯥꯔꯣꯏ, ꯑꯩꯗꯤ ꯆꯥꯔꯣꯏ" ꯀꯞ ꯂꯩ, "ꯃꯄꯨꯝ ꯄꯤꯌꯨ, ꯃꯄꯨꯝ ꯄꯤꯌꯨ" ꯍꯥꯏꯅꯀꯣ꯫ ꯑꯗꯨꯗ ꯑꯩꯈꯣꯏꯅ ꯈꯜꯂꯤꯁꯤꯅ ꯑꯉꯥꯡꯁꯦ ꯌꯥꯝ ꯐꯠꯇꯕ, ꯑꯍꯦꯟꯕ ꯆꯥꯅꯤꯡꯕ ꯑꯉꯥꯡꯅꯤ ꯀꯥꯏꯅ ꯐꯨꯕꯤꯗꯣꯏꯅꯦꯕ꯫ ꯑꯗꯣ ꯍꯦꯟꯅ ꯆꯥꯅꯤꯡꯕꯁꯨ ꯐꯠꯇꯕ꯭ꯔꯕ? ꯑꯅꯤꯗꯨ ꯇꯪꯈꯥꯏ ꯇꯪꯈꯥꯏ ꯆꯥꯕꯗ ꯀꯔꯤꯝ ꯍꯥꯏꯗ꯭ꯔꯒ ꯃꯥꯅ ꯃꯄꯨꯝ ꯆꯥꯒꯦ ꯅꯤꯡꯉꯥꯏ ꯇꯧꯔꯛꯏꯗꯨ ꯃꯥꯅ ꯍꯦꯟꯅ ꯁꯤꯡꯕꯒꯤꯅꯦꯕ꯫ ꯑꯗꯣ ꯂꯩꯔꯒꯗꯤ ꯄꯤꯖ ꯇꯥꯔꯦ, ꯂꯩꯇ꯭ꯔꯒꯅ ꯍꯥꯏ ꯇꯥꯔꯦ, ꯍꯌꯦꯡ ꯃꯃꯥꯅ ꯂꯩꯕꯤꯔꯅꯤ, ꯉꯁꯤꯒꯤꯗꯤ ꯂꯩꯇ꯭ꯔꯦ, ꯁꯤ ꯆꯥꯔꯣ, ꯁꯅꯥ ꯍꯥꯏ ꯊꯦꯝꯗꯅ ꯈꯣꯠꯇꯅ ꯇꯧꯕꯤꯔꯣ, ꯑꯗꯨꯝ ꯆꯥꯈꯤꯅꯤ ꯊꯦꯝꯃꯗꯤꯀꯣ꯫ ꯑꯗꯣ ꯐꯨꯖꯜꯂꯗꯤ ꯑꯍꯦꯟꯕꯁꯤ ꯌꯥꯗ ꯃꯥꯅꯦꯅ ꯃꯥꯁꯦ ꯍꯦꯟꯕꯒꯤ ꯋꯥꯈꯜ ꯁꯨꯡꯈꯟ ꯈꯜꯂꯣꯏꯕꯁꯦ꯫ ꯂꯥꯏꯔꯤꯛ ꯌꯥꯝ ꯄꯥꯗꯧꯁꯨ ꯈꯤꯇꯪ ꯄꯥ ꯍꯦꯟꯇꯣꯛꯄ꯫ ꯃꯣꯔꯣꯛ ꯐꯩꯗꯣꯝ ꯑꯍꯨꯝꯗꯤ ꯏꯁꯤꯡ ꯆꯥꯏꯔꯝꯃꯨ ꯀꯥꯏꯅ ꯑꯃ ꯆꯥꯔꯦ ꯇꯣꯛꯑꯝꯃꯨ, ꯍꯦꯟꯖꯜꯂꯨꯔꯒ ꯑꯃꯨꯛ ꯐꯨꯔꯛꯇꯅ ꯀꯥꯏꯅ꯫ ꯑꯩ ꯑꯣꯟꯅ ꯇꯩꯅ, ꯑꯣꯟꯅ ꯇꯩꯅ ꯑꯩꯈꯣꯏ ꯇꯧꯕꯒꯤ ꯄꯣꯠꯁꯤꯡꯁꯦ ꯃꯃꯥꯁꯤꯡꯅ, ꯃꯄꯥꯁꯤꯡꯅ ꯈꯔ ꯍꯦꯟꯅ ꯈꯟꯐꯝ ꯊꯣꯛꯑꯦ ꯍꯥꯏꯖꯕꯗꯨꯅꯤꯀꯣ꯫ ꯑꯗꯣ ꯆꯍꯤ 1ꯗꯒꯤ 5 ꯐꯥꯎꯁꯦ ꯃꯅꯤꯡ ꯌꯥꯝ ꯅꯨꯡꯁꯤꯅ ꯇꯧꯕꯤꯌꯨꯀꯣ꯫ ꯑꯗꯨꯒ 6 ꯍꯦꯛ ꯁꯨꯔꯛꯄꯁꯦ, ꯁꯤꯗ ꯑꯉꯥꯡꯁꯤꯡꯁꯤꯒꯤ ꯍꯣꯡꯁꯦ ꯀꯃꯥꯏꯅ ꯍꯣꯡꯒꯅꯤ ꯈꯪꯕ꯭ꯔꯥ? ꯃꯥ ꯃꯅꯤꯡ ꯌꯥꯝ ꯇꯝꯅꯤꯡꯉꯛꯑꯅꯤ꯫ ꯃꯈꯨꯠꯀ ꯄꯥꯏꯔꯝꯕꯗ ꯄꯥꯏꯔꯒ ꯄꯨꯕꯁꯦ ꯀꯟꯊꯣꯔꯛꯄ, ꯆꯥꯛ ꯏꯜꯂꯝꯕꯗꯣ ꯃꯥ ꯆꯥꯖꯒꯦ ꯍꯥꯏꯔꯛꯄ, ꯐꯤꯒꯗꯣ ꯃꯥ ꯁꯦꯠꯀꯦ ꯍꯥꯏꯔꯛꯄ, ꯐꯤꯐꯧ ꯁꯨꯕꯒ ꯌꯥꯎꯁꯜꯂꯛꯄꯗꯣ, ꯃꯁꯤ ꯍꯧꯅꯕꯅꯤ꯫ ꯑꯗꯣ ꯃꯅꯤꯡ ꯇꯝꯍꯟꯒꯗꯕꯅꯤ, ꯁꯦꯠꯍꯟꯒꯗꯕꯅꯤ, ꯆꯥꯛ ꯃꯈꯨꯠꯅ ꯑꯗꯨꯝ ꯆꯥꯍꯟꯒꯗꯕꯅꯤ, ꯏꯜꯂꯣꯏꯗꯕꯅꯤꯀꯣ꯫ ꯑꯗꯒꯤꯗꯤ ꯃꯥꯅ ꯇꯧꯒꯦ ꯍꯥꯏꯕꯗꯨ ꯁꯨꯝ ꯇꯧꯍꯟꯕꯤꯌꯨ꯫ ꯑꯗꯨꯗꯅꯤ ꯃꯥꯅ ꯑꯃꯨꯛ ꯃꯥꯒꯤ ꯍꯩꯔꯛꯀꯗꯧꯔꯤꯕ ꯊꯕꯛ, ꯈꯪꯉꯛꯀꯗꯧꯔꯤꯕ ꯃꯌꯥꯝ ꯁꯤ ꯂꯣꯏꯅꯃꯛꯁꯦ꯫ ꯑꯗ ꯃꯃꯥ ꯃꯄꯥꯁꯤꯡꯅ ꯍꯦꯟꯅ ꯅꯨꯡꯁꯤꯗꯅ ꯆꯍꯤ 6 ꯁꯨꯔꯁꯨ, 7 ꯁꯨꯔꯁꯨ, 8 ꯁꯨꯔꯁꯨ, ꯀ꯭ꯂꯥꯁ 7, 8, 9, 10 ꯇꯝꯕ ꯐꯥꯎ ꯆꯥꯛ ꯍꯦꯛ ꯏꯟꯕꯤꯗꯅ ꯇꯧꯕꯁꯦ, ꯐꯤꯒ ꯁꯨꯕꯤꯗꯅ ꯍꯦꯛ ꯇꯧꯕꯁꯦ, ꯃꯣꯏꯒꯤ ꯈꯣꯡꯎꯞꯀ ꯍꯦꯛ ꯊꯥꯕꯤꯕ, ꯐꯤꯔꯣꯟ ꯁꯦꯠꯄꯗꯣ ꯃꯇꯦꯡꯒ ꯄꯥꯡꯕ ꯌꯥꯝ ꯌꯥꯎꯔꯤꯕ ꯑꯉꯥꯡ ꯀ꯭ꯂꯥꯁ 10 ꯇꯝꯕꯗ꯫ ꯑꯗꯣ ꯃꯃꯥ ꯃꯄꯥꯁꯤꯡꯗꯣ ꯗꯥꯛꯇꯔ ꯂꯦꯅꯤꯟꯒꯤ ꯃꯅꯥꯛꯇ ꯆꯠꯇꯕ ꯌꯥꯔꯣꯏꯗꯕꯅꯤ꯫ ꯉꯥꯎꯔꯕꯅꯤ꯫ ꯑꯩꯈꯣꯏ ꯁꯥꯏꯀꯣꯂꯣꯖꯤꯀꯦꯜ ꯄ꯭ꯔꯣꯕ꯭ꯂꯦꯝ ꯂꯩꯔꯦ꯫ ꯑꯗꯨꯅ ꯁꯤꯒꯤ ꯆꯠꯅꯕꯤꯁꯦ ꯁꯨꯝ ꯇꯧꯔꯕꯅꯤꯅ ꯀꯩꯗꯧꯔꯦ? ꯑꯉꯥꯡꯁꯤꯡꯁꯦ ꯉꯁꯤꯗꯤ ꯊꯕꯛ ꯑꯃꯨꯛ ꯁꯨꯅꯤꯡꯗ꯭ꯔꯦꯕ꯫ ꯃꯃꯥ ꯃꯄꯥ ꯃꯌꯥꯝꯁꯦ ꯑꯉꯥꯡꯒꯤ ꯃꯤꯅꯥꯏ ꯂꯣꯏ ꯑꯣꯏꯔꯦ꯫ ꯀꯃꯥꯏꯅ ꯃꯤꯅꯥꯏ ꯑꯣꯏꯔꯒꯦꯗ, ꯍꯥꯏꯅꯕ ꯂꯩꯗꯅ ꯊꯥꯏꯅ ꯏꯄꯥ ꯏꯄꯨꯅ, "ꯏꯆꯥ ꯆꯥꯎꯔꯦ, ꯏꯄꯥꯒꯤ ꯏꯃꯥꯒꯤ ꯊꯕꯛ ꯇꯪꯈꯥꯏ ꯑꯃꯗꯤ ꯃꯥꯅ ꯄꯨꯔꯛꯑꯅꯤ, ꯅꯨꯡꯉꯥꯏꯔꯅꯤ" ꯀꯥꯏꯅ, ꯈꯔ ꯄꯣꯊꯥꯔꯅꯤꯒ ꯍꯥꯏꯅꯩꯌꯦꯕ꯫ ꯑꯩꯈꯣꯏꯒꯤꯁꯤꯅ ꯆꯥꯎꯔ ꯆꯥꯎꯔꯒ ꯍꯦꯟꯅ ꯊꯕꯛ ꯍꯦꯜꯂꯛꯇꯣꯏꯅꯦ ꯃꯃꯥ ꯃꯄꯥꯁꯦ꯫ ꯅꯨꯄꯤ ꯃꯆꯥꯒꯁꯦ, "ꯃꯃꯥ, ꯐꯤꯁꯦ ꯁꯨꯕꯤꯌꯨ", ꯃꯣꯏ ꯁꯨꯔꯣꯏ꯫ "ꯃꯃꯥ, ꯏꯔꯨꯖꯔꯒꯦ" ꯍꯥꯏꯁꯦ ꯏꯁꯤꯡ ꯄꯨꯔꯛꯑꯣ ꯍꯥꯏꯅꯤ꯫ "ꯃꯃꯥ, ꯈꯣꯡ ꯍꯥꯝꯒꯦ", ꯏꯁꯤꯡ ꯄꯨꯔꯛꯑꯣ ꯍꯥꯏꯅꯤ꯫ ꯃꯃꯥ, ꯃꯃꯥ ꯁꯨꯝ ꯀꯧꯔꯝꯕꯗꯒꯤ ꯃꯤꯅꯥꯏ ꯑꯣꯟꯊꯔꯗꯤ ꯐꯔꯛ ꯇꯥꯅꯤ꯫ ꯄꯥꯈꯪ ꯃꯆꯥꯒꯁꯦ ꯃꯄꯥꯗꯅ, "ꯕꯕꯥ, ꯈꯣꯡ ꯀꯥꯞ ꯊꯥꯕꯤꯌꯨ, "ꯕꯕꯥ, ꯒꯥꯔꯤꯗꯨ ꯏꯟꯊꯕꯤꯔꯣ, ꯑꯩ ꯀꯣꯂꯦꯖ ꯆꯠꯂꯒꯦ" ꯀꯥꯏꯅ꯫ ꯑꯗꯣ ꯃꯄꯥꯗꯣ ꯑꯗꯨꯝ ꯇꯧꯗꯣꯏꯅꯤ꯫ ꯃꯄꯥꯒ ꯃꯃꯥꯒꯁꯦ ꯑꯉꯥꯡꯁꯤ ꯆꯥꯎꯔ ꯆꯥꯎꯔꯒ ꯃꯤꯅꯥꯏ ꯁꯨꯝ ꯑꯣꯏꯈꯠꯂꯛꯏꯕ ꯃꯅꯤꯄꯨꯔꯗ꯫ ꯑꯗꯨꯅ ꯑꯉꯥꯡꯁꯤꯡꯁꯦ ꯊꯕꯛ ꯑꯝꯇ ꯁꯨꯅꯤꯡꯗ꯭ꯔꯦꯕ ꯍꯧꯖꯤꯛ꯫ ꯑꯉꯥꯡꯁꯤꯡꯁꯦ ꯊꯥꯏꯅꯒꯤ ꯑꯗꯨꯃꯥꯏꯅ ꯀꯣꯜ ꯂꯤꯛ ꯐꯦꯡꯕ, ꯑꯗꯒꯤꯗꯤ ꯍꯤꯟꯖꯥꯡ ꯃꯟꯕ, ꯑꯗꯩ ꯅꯨꯄꯥ ꯃꯆꯥꯅ ꯍꯤꯡꯒꯣꯜ ꯏꯁꯤꯡ ꯆꯥꯏꯕ, ꯌꯣꯠ ꯉꯥꯛ ꯇꯧꯕ, ꯂꯧꯒ ꯀꯨꯝꯕꯁꯦ, ꯀ꯭ꯂꯥꯁ 10ꯒꯁꯦ ꯂꯧ ꯐꯖꯅ ꯀꯨꯝꯃꯦ ꯀꯩꯅꯣ꯫ 10, 11, 12ꯀꯁꯦ ꯂꯧ ꯌꯥꯝ ꯀꯨꯝꯕ ꯈꯣꯠꯄ ꯌꯥꯝ ꯇꯧꯔꯕꯅꯦꯕ꯫ ꯑꯩꯈꯣꯏꯅ ꯀꯣꯂꯦꯖ ꯀꯥꯔꯀꯥꯟꯗ ꯇꯨꯡꯗ ꯐꯝꯕ ꯏꯃꯥꯟꯅꯕꯅ ꯅꯥꯀꯣꯡꯗ ꯂꯩꯈꯣꯝ ꯄꯦꯛꯑꯦꯅ ꯇꯨꯃꯤꯟꯅ ꯍꯥꯏꯔꯛꯄ ꯌꯥꯎꯔꯤꯅꯦ꯫ ꯉꯁꯤꯗꯤ ꯑꯉꯥꯡꯁꯦ ꯊꯕꯛ ꯑꯃꯐꯥꯎ ꯁꯨꯍꯟꯗ꯭ꯔꯦ, ꯃꯃꯥ ꯃꯄꯥꯁꯤꯡꯅ ꯂꯣꯏ ꯇꯜꯍꯟꯈ꯭ꯔꯦ꯫ ꯃꯁꯤꯒꯤꯁꯤꯃꯅꯦ, ꯑꯩꯅ ꯍꯥꯏꯖꯅꯤꯡꯕꯗꯅꯦ, ꯆꯍꯤ 6ꯇꯒꯤ 12 ꯐꯥꯎꯁꯦ ꯄꯥꯈꯣꯟ ꯁꯤꯕ ꯍꯧꯕꯤꯔꯣ꯫ ꯂꯥꯏꯔꯤꯛ ꯄꯥꯈꯣꯟ, ꯂꯥꯏꯔꯤꯛ ꯄꯥꯈꯣꯟ꯫ ꯄꯥꯈꯣꯟ ꯍꯥꯏꯅ ꯃꯣꯏꯅ ꯉꯝꯃꯣꯏꯗꯕ ꯅꯠꯇꯕ, "ꯄꯨꯄꯨꯒꯤ ꯑꯗꯨ ꯇꯧꯔꯛꯎ, ꯕꯕꯥꯒꯤ ꯑꯗꯨ ꯇꯧꯕꯤꯌꯨ, ꯑꯗꯨ ꯄꯨꯔꯛꯎ, ꯑꯗꯥ ꯇꯧꯔꯛꯎ" ꯍꯥꯏꯅ ꯄꯥꯈꯣꯟ ꯁꯤꯕꯁꯦ ꯁꯨꯝ ꯍꯧꯕꯤꯌꯣꯕ꯫ ꯖꯄꯥꯟꯗꯗꯤ ꯑꯉꯥꯡꯁꯦ ꯆꯍꯤ 10 ꯁꯨꯗ꯭ꯔꯤꯐꯥꯎ ꯂꯥꯏꯔꯤꯛ ꯇꯝꯍꯟꯗꯦ ꯃꯣꯏꯗꯤꯀꯣ꯫ ꯃꯣꯏꯗꯤ ꯆꯍꯤ 10 ꯍꯦꯛ ꯁꯨꯗ꯭ꯔꯤꯐꯥꯎ ꯑꯉꯥꯡ ꯂꯥꯏꯔꯤꯛ ꯇꯝꯍꯟꯗꯦ꯫ ꯑꯗꯨꯒꯤ ꯃꯍꯨꯠꯇ ꯃꯣꯏꯒꯤ ꯃꯃꯥ ꯃꯄꯥꯁꯤꯡꯁꯤꯅ ꯏꯃꯨꯡꯒꯤ ꯆꯠꯅ ꯂꯣꯟꯆꯠ, ꯊꯕꯛ ꯏꯪꯈꯥꯡ ꯂꯣꯏ ꯇꯝꯕꯤꯗꯣꯏꯅꯤ꯫ ꯀꯩꯔꯣꯏ ꯂꯩꯀꯥꯏ ꯃꯤ ꯎꯅꯕꯒꯤ, ꯀꯩꯊꯦꯜ ꯆꯠꯄꯒꯤ, ꯑꯀꯣꯏꯕꯗ ꯂꯩꯔꯤꯕ ꯁꯣꯁꯤꯌꯦꯜ ꯏꯟꯚꯥꯏꯔꯟꯃꯦꯟꯁꯦ ꯂꯣꯏ ꯇꯝꯕꯤꯗꯣꯏꯅꯤ꯫ ꯃꯅꯥ ꯃꯁꯤꯡꯒꯤ ꯃꯃꯤꯡ, ꯍꯩ ꯔꯥꯒꯤ ꯃꯃꯤꯡ ꯂꯣꯏ ꯇꯝꯕꯤꯕ ꯂꯣꯏꯔꯀꯥꯟꯗꯨꯗ ꯆꯍꯤ 10 ꯍꯦꯛ ꯁꯨꯔꯛꯄꯁꯦ ꯁꯤꯗ ꯁ꯭ꯀꯨꯜ ꯆꯠꯍꯟꯒꯅꯦꯕ꯫ ꯑꯗꯨꯁꯨ ꯑꯦꯄ꯭ꯔꯤꯜꯒꯤ ꯇꯥꯡ 1, 2, 3, 4, 5 ꯆꯌꯣꯜꯁꯦ, ꯁꯤꯒꯤ ꯃꯅꯨꯡꯗ ꯂꯥꯏꯔꯤꯛ ꯇꯝꯕ ꯍꯧꯅꯤ ꯃꯣꯏꯗꯤꯀꯣ꯫ ꯑꯗ ꯑꯉꯥꯡꯁꯤꯡꯁꯤꯅ ꯎꯄꯥꯜ ꯋꯥꯄꯥꯜꯁꯤꯡꯁꯦ ꯃꯌꯣꯟ ꯆꯣꯡꯉꯛꯄꯒꯤ ꯐꯖꯔꯕ ꯃꯇꯝꯗꯨꯗ ꯕꯦꯒ ꯄꯥꯏꯔꯒ ꯁ꯭ꯀꯨꯜ ꯆꯠꯄꯁꯦ ꯖꯄꯥꯟꯗ ꯎꯅꯦꯕ, ꯆꯍꯤ 10ꯒꯤ ꯃꯇꯨꯡꯗ꯫ ꯑꯗꯣ ꯃꯣꯏꯒꯤ ꯃꯃꯥ ꯃꯄꯥꯅ ꯑꯝꯇ ꯊꯤꯜꯂꯣꯏ, ꯁ꯭ꯀꯨꯜꯒꯤ ꯕꯁꯁꯨ ꯂꯩꯇꯦ꯫ ꯃꯣꯏꯒꯤꯗ ꯑꯉꯥꯡꯁꯤꯡꯁꯦ ꯃꯇꯣꯝ ꯃꯇꯣꯝ ꯄꯪꯆꯠ ꯆꯠꯀꯅꯤ꯫ ꯑꯉꯥꯡꯁꯤꯡꯁꯤꯅ ꯀꯔꯤꯝꯇ ꯀꯤꯗꯅ ꯆꯠꯂꯤꯁꯤꯅ ꯀꯔꯤꯒꯤꯅꯣꯗ, ꯃꯣꯏꯅ ꯈꯜꯂꯦꯕ, ꯖꯄꯥꯟꯗ ꯂꯩꯔꯤꯕ ꯖꯄꯅꯤꯁ ꯍꯥꯏꯕ ꯃꯌꯥꯝꯁꯦ ꯑꯩꯈꯣꯏꯒꯤ ꯏꯃꯨꯡꯒꯤ ꯃꯤꯒꯨꯝꯕꯅꯤ꯫ ꯃꯣꯏꯅ ꯑꯣꯟꯊꯣꯛꯄ ꯁꯣꯁꯤꯌꯦꯜ ꯏꯟꯚꯥꯏꯔꯟꯃꯦꯟ ꯑꯃ ꯑꯉꯥꯡꯁꯤꯡꯒꯤ ꯃꯀꯣꯛꯇ ꯂꯩꯈ꯭ꯔꯦꯕꯀꯣ꯫ ꯑꯗꯨꯅ ꯑꯩꯅ ꯈꯟꯕꯗ ꯄ꯭ꯔꯤꯊꯤꯕꯤꯗ ꯃꯩꯒꯤ ꯆꯤꯡꯅꯤ, ꯅꯨꯡꯇꯤꯒꯤ ꯖꯨꯍꯥꯔ ꯍꯥꯏꯔꯤꯅꯤ, ꯏꯅꯥꯛ ꯈꯨꯟꯕꯗ ꯁꯦꯀꯦꯟ ꯊꯥꯔꯠ, ꯁꯦꯀꯦꯟ ꯊꯥꯔꯠ ꯇꯥꯔꯤꯁꯦ, ꯁꯤ ꯃꯣꯏꯒꯤ ꯃꯤ ꯃꯌꯥꯝꯁꯤꯡꯁꯦ, ꯑꯉꯥꯡꯁꯤꯡꯁꯤꯒꯤ ꯃꯒꯨꯟꯅꯅꯤ ꯍꯥꯏꯔꯤꯅꯦꯕ꯫ ꯑꯗꯨꯅ ꯑꯩꯈꯣꯏꯒꯤ ꯑꯉꯥꯡ ꯈꯨꯠꯁꯦꯝꯁꯦ ꯃꯃꯥ ꯃꯄꯥꯁꯤꯡꯅ ꯈꯤꯇꯪ ꯁꯦꯝꯗꯣꯛꯄꯤꯌꯣꯅ ꯑꯩ ꯑꯗꯨꯃꯥꯏꯅ ꯊꯝꯖꯕꯅꯤ꯫ ꯆꯍꯤ 12 ꯐꯥꯎꯁꯤꯗꯤ ꯑꯗꯨꯒꯅꯦ, ꯌꯥꯝ ꯆꯦꯛꯁꯤꯟꯕꯤꯒꯗꯕ ꯑꯃ, ꯆꯍꯤ 6ꯇꯒꯤ 12 ꯐꯥꯎꯁꯦ ꯃꯃꯥ ꯃꯄꯥꯗꯒꯤ ꯍꯦꯟꯅꯅꯦ, ꯃꯣꯏꯒ ꯇꯤꯟꯅꯕ, ꯃꯣꯏ ꯁꯥꯟꯅꯔꯤꯕ ꯀꯥꯡꯕꯨꯗꯣ, ꯑꯗꯨꯅ ꯍꯦꯟꯅ ꯂꯨꯝꯅ ꯂꯧꯅꯦꯕ꯫ ꯑꯗꯨꯅ ꯇꯤꯟꯅꯔꯤꯕ ꯃꯌꯥꯝꯗꯣ, ꯑꯗꯨꯁꯨ ꯑꯩꯈꯣꯏꯅ ꯃꯤꯠꯌꯦꯡ ꯈꯔ ꯆꯪꯕ ꯆꯨꯝꯃꯦꯕ꯫ ꯃꯥꯒꯤ ꯃꯃꯥ ꯃꯄꯥꯁꯤꯡꯗꯨꯁꯨ ꯈꯪꯅꯔꯒ ꯑꯩꯈꯣꯏ ꯃꯁꯦꯟ ꯃꯥꯟꯅꯔꯒꯅꯦ, ꯄꯨꯂꯞ ꯐꯅꯕꯒꯤ ꯑꯃ, ꯁꯥꯟꯅꯕ ꯑꯣꯏꯔꯁꯨ ꯔꯨꯇꯤꯟ ꯅꯥꯏꯍꯟꯕ꯫ ꯄꯨꯡ 4ꯗꯒꯤ ꯁꯥꯟꯅꯕ ꯊꯣꯛꯄ ꯌꯥꯔꯦ, 5:30ꯗ ꯆꯪꯉꯛꯀꯗꯧꯅꯤ ꯀꯥꯏꯅ, ꯆꯞ ꯃꯥꯟꯅꯅ ꯆꯪꯍꯟꯕ꯫ ꯑꯩꯒꯤ ꯏꯁꯨ ꯅꯨꯄꯥꯗꯨꯅ ꯆꯪꯅꯤꯡꯉꯒ ꯃꯃꯥꯟꯅꯕꯗꯨꯅ ꯆꯪꯅꯤꯡꯗ꯭ꯔꯗꯤ ꯃꯥꯁꯨ ꯁꯥꯟꯅꯗꯅ ꯁꯨꯝ ꯂꯩꯗꯣꯏꯅꯦꯕ, ꯔꯨꯇꯤꯟꯒ ꯆꯠꯅꯔꯣꯏꯗꯣꯏꯅꯦꯕ꯫ ꯑꯗꯨꯅ ꯆꯍꯤ 12 ꯐꯥꯎꯁꯤꯗꯤ ꯑꯗꯨꯃꯥꯏꯅ ꯈꯔ ꯌꯦꯡꯕꯤꯔꯣ꯫ ꯑꯗꯨꯒ 13 ꯍꯥꯏꯔꯗꯤ, 13ꯗꯒꯤ 14, 15, 16, 17, 18, 19, ꯑꯩꯈꯣꯏꯅ ꯏꯪꯂꯤꯁꯇ ꯇꯤꯟ ꯑꯦꯖ ꯍꯥꯏꯅ 13, 14, 15, 16, 17, 18, 19 ꯍꯥꯏꯁꯦ꯫ ꯁ꯭ꯋꯥꯏꯁꯤꯗꯗꯤ ꯀꯩꯗꯧꯔꯒꯦ ꯁꯤꯗ ꯑꯃꯨꯛ ꯌꯥꯝꯅ ꯌꯥꯝꯅ ꯅꯨꯡꯉꯥꯏꯕ ꯑꯃ ꯂꯥꯛꯑꯅꯤ꯫ ꯀꯃꯥꯏꯅ ꯅꯨꯡꯉꯥꯏꯕ ꯂꯥꯛꯀꯗꯒꯦꯗ, ꯑꯩꯈꯣꯏꯅꯗꯤ ꯈꯪꯉꯣꯏꯗꯣꯏꯅꯤꯀꯣ ꯍꯥꯏꯁꯦ꯫ ꯂꯩꯁꯥꯕꯤ ꯃꯆꯥꯁꯤꯅ ꯈ꯭ꯋꯥꯏꯗꯒꯤ ꯅꯨꯡꯁꯤꯖꯕ ꯅꯨꯄꯥꯁꯦ ꯃꯄꯥꯅꯦꯕ꯫ ꯑꯗꯣ ꯁꯤꯒꯤ ꯆꯍꯤꯁꯤ ꯌꯧꯔꯗꯤꯅꯦ, ꯅꯨꯄꯥ ꯑꯇꯣꯞꯄ ꯑꯃꯅ ꯃꯥꯏ ꯃꯄꯥꯒꯤ ꯃꯍꯨꯠ ꯁꯤꯟꯒꯅꯦꯕ꯫ ꯃꯥꯏ ꯃꯀꯣꯛꯁꯤꯗ ꯌꯥꯎ ꯂꯩꯒꯅꯤ ꯅꯨꯄꯥ ꯑꯃꯒꯤꯀꯣ꯫ ꯑꯩꯈꯣꯏꯗ ꯍꯥꯏꯗꯣꯛꯇꯕ ꯋꯥꯅꯤ, ꯇꯨꯝꯕ ꯆꯥꯕꯗ ꯑꯗꯨꯝ ꯅꯤꯡꯁꯤꯡꯉꯤꯅꯦ ꯃꯥꯅ ꯈꯜꯂꯤꯅꯦ꯫ ꯑꯗꯒꯤ ꯅꯨꯄꯥ ꯃꯆꯥꯁꯨ ꯆꯞ ꯃꯥꯟꯅꯩ꯫ ꯁꯤꯒꯨꯝꯕ ꯑꯉꯥꯡꯁꯤꯡꯁꯦ, ꯑꯣꯖꯥꯁꯤꯡꯁꯨ, please note that in your mind, child psychology ꯄꯥꯕ ꯀꯥꯟꯗ ꯊꯦꯡꯅꯅꯤ꯫ ꯑꯉꯥꯡ ꯃꯆꯥꯁꯤꯡꯁꯦ ꯃꯣꯏ ꯃꯤꯅꯤꯠ 12ꯗꯒꯤ ꯍꯦꯟꯅ ꯂꯥꯏꯔꯤꯛ ꯄꯥꯕ ꯌꯥꯏ꯫ ꯃꯣꯏꯒꯤ ꯃꯀꯣꯛꯇꯅꯦ, ꯕ꯭ꯔꯦꯟꯒꯤ ꯔꯤꯁꯦꯞꯇꯤꯞ ꯁꯔꯀꯜꯁꯤꯅ ꯑꯦꯛꯁꯦꯞ ꯇꯧꯔꯤꯁꯦ ꯃꯤꯅꯤꯠ 12 ꯈꯛꯇꯅꯦ ꯃꯣꯏ ꯂꯥꯏꯔꯤꯛ ꯄꯥꯕ꯫ ꯍꯧꯖꯤꯛ ꯄꯥꯍꯜꯂꯣꯕ, ꯌꯨꯝꯗ ꯈꯪꯉꯝꯃꯅꯤ, ꯂꯥꯏꯔꯤꯛ ꯏꯍꯜꯂꯣꯕꯀꯣ, ꯃꯤꯅꯤꯠ 14, 15 ꯌꯧꯔꯕ ꯍꯧꯔꯛꯑꯅꯤ꯫ ꯑꯁ, ꯑꯉꯥꯡꯁꯦ ꯑꯗꯨ ꯇꯧꯔꯦ, ꯑꯗꯥ ꯇꯧꯔꯦ, ꯇꯣꯛꯇꯦ ꯈꯜꯂꯛꯇꯕ ꯍꯧꯔꯛꯑꯅꯦꯕꯀꯣ꯫ ꯑꯗꯣ ꯃꯣꯏꯒꯤ ꯃꯀꯣꯛꯁꯤꯅ ꯄꯔꯃꯤꯠ ꯇꯧꯗ꯭ꯔꯕꯅꯦ, ꯂꯧꯗ꯭ꯔꯕꯅꯦ ꯕ꯭ꯔꯦꯟꯅ꯫ ꯑꯗꯨꯀꯥꯟꯗꯨꯗ ꯑꯉꯥꯡꯁꯦ ꯐꯨꯔꯒ ꯆꯩꯔꯒ ꯅꯝꯗꯅ ꯄꯥꯍꯜꯂꯗꯤꯅꯦ, ꯕ꯭ꯔꯦꯟꯁꯦ ꯍꯦꯟꯅ ꯁꯣꯛꯀꯅꯦꯕ꯫ ꯑꯗꯨꯒꯤ ꯃꯍꯨꯠꯇꯅꯦ, ꯉꯥꯏꯍꯥꯛꯇꯪ ꯔꯦꯁ ꯇꯧꯍꯟꯕ, ꯁꯥꯟꯅꯄꯣꯠ ꯑꯃ ꯄꯤꯔꯒ ꯀꯩꯀꯩ ꯇꯧꯕꯤꯒꯦꯔꯥ, ꯑꯃ ꯇꯧꯒꯦꯔꯥ꯫ ꯑꯗꯨꯒ ꯀꯩꯗꯧꯉꯩꯗꯁꯨ ꯑꯉꯥꯡꯁꯤꯡꯗꯅꯦ, ꯄꯤꯛꯀꯦꯔꯥ ꯆꯥꯎꯒꯦꯔꯥ, ꯇꯨ ꯁꯤ ꯄꯔꯥꯁꯦ ꯐꯥ ꯂꯣꯏꯔꯗꯤꯅꯦ, ꯑꯦꯄꯜꯁꯦ ꯄꯤꯖꯗꯣꯏꯅꯤ꯫ ꯅꯪꯅꯅꯦ ꯁꯤ ꯇꯧꯔꯗꯤꯅꯦ, ꯁꯤ ꯂꯩꯕꯤꯗꯣꯏꯅꯤ꯫ ꯑꯗꯩ ꯅꯪꯅꯅꯦ ꯃꯦꯇ꯭ꯔꯤꯛ ꯄꯔꯤꯈꯥꯁꯦ ꯅꯪ ꯉꯝꯃꯕ, ꯐꯥꯔꯁ ꯗꯤꯕꯤꯖꯟ ꯂꯥꯛꯑꯕ, ꯃꯣꯇꯣꯔ ꯁꯥꯏꯀꯜ ꯂꯩꯕꯤꯗꯣꯏꯅꯤ ꯀꯥꯏꯅ ꯁꯨꯃꯥꯏꯅ ꯀꯩꯅꯣꯝꯃ ꯍꯥꯏꯖꯤꯜꯂꯒ ꯑꯉꯥꯡꯁꯤꯡꯗ ꯂꯥꯏꯔꯤꯛ ꯄꯥꯍꯟꯕ, ꯌꯦꯔꯨꯝ ꯑꯃ ꯐꯨꯠꯂ ꯊꯝꯃꯒ ꯍꯦꯛ ꯂꯣꯏꯕꯒ ꯁꯤ ꯄꯤꯖꯗꯣꯏꯅꯤ ꯀꯥꯏꯅ ꯇꯧꯕ ꯇꯧꯕꯤꯒꯅꯣꯕꯀꯣ꯫ ꯑꯗꯨꯅ ꯍꯩꯅꯈꯤꯗꯅ ꯑꯉꯥꯡꯁꯤꯡꯁꯦ ꯀꯔꯞꯁꯟ ꯌꯥꯝ ꯇꯧꯋꯦꯕ ꯆꯥꯎꯔꯀꯥꯟꯗ꯫ ꯑꯣꯐꯤꯁꯇ ꯀꯩꯅꯣꯝꯇꯪ ꯏꯔꯒ ꯄꯩꯁꯥ ꯄꯤꯔꯣ ꯍꯥꯏꯁꯦ, ꯃꯥ ꯉꯁꯥꯏꯒꯤ ꯂꯥꯏꯔꯤꯛ ꯄꯥ ꯂꯣꯏꯔꯒ ꯀꯩꯅꯣꯝ ꯆꯥꯕꯗꯣ꯫ ꯑꯗꯨꯅ ꯑꯣꯜ ꯏꯟꯗꯤꯌꯥꯒꯤ ꯑꯣꯏꯅ ꯀꯔꯞꯁꯟꯒꯤ ꯁꯣꯔꯁꯁꯤ ꯀꯃꯥꯏꯅ ꯇꯧꯔꯤꯅꯣꯅ ꯁꯨꯝ ꯏꯟ ꯗꯦꯞ ꯊꯤꯔꯀꯥꯟꯗ, ꯑꯉꯥꯡꯁꯤꯡꯁꯤꯗ ꯁꯦꯝꯃꯛꯄ ꯃꯇꯝꯗ ꯃꯃꯥ ꯃꯄꯥꯁꯤꯡꯅ ꯁꯤ ꯇꯧꯔꯗꯤ ꯅꯪ ꯁꯤ ꯄꯤꯅꯤ, ꯐꯨꯔꯤꯠꯇꯨ ꯊꯣꯟꯕꯤꯅꯤ, ꯁꯤ ꯇꯧꯔꯗꯤ ꯅꯪ ꯑꯗꯨ ꯄꯤꯅꯤ ꯀꯥꯏꯅ, ꯑꯗꯩ ꯁꯤ ꯍꯦꯛ ꯂꯣꯏꯕꯒ ꯁꯤ ꯆꯥꯗꯣꯏꯅꯤ ꯀꯥꯏꯅ ꯇꯧꯕꯁꯦ, ꯃꯁꯤꯃ ꯌꯥꯔꯤꯉꯩ ꯇꯧꯕꯤꯗꯕ ꯑꯉꯥꯡꯁꯤꯡꯗꯀꯣ꯫ ꯑꯗꯨꯅ ꯑꯩꯅ ꯈꯟꯖꯕꯗ, ꯍꯧꯖꯤꯛꯀꯤ ꯍꯥꯏꯔꯤꯕ ꯃꯣꯏꯁꯦ ꯆꯍꯤ ꯑꯃꯃꯝ, ꯀ꯭ꯂꯥꯁ ꯑꯃꯃꯝ ꯍꯦꯟꯒꯠꯂꯛꯄ ꯈꯨꯗꯤꯡꯒꯤ ꯃꯤꯅꯤꯠ 2 2 ꯍꯦꯟꯗꯣꯏꯅꯤ꯫ ꯁꯦ, ꯅꯔꯁꯔꯤꯗ ꯃꯤꯅꯤꯠ 12 ꯄꯥꯕ ꯌꯥꯕꯁꯦ, ꯍꯣꯔꯦꯟ ꯃꯥꯅ ꯅꯔꯁꯔꯤꯗꯒꯤ KG ꯀꯥꯔꯛꯄꯗꯣ, ꯑꯗ ꯀꯩꯅꯣ 2, ꯃꯤꯅꯤꯠ 2 ꯍꯦꯟꯗꯣꯏꯅꯤ꯫ ꯀ꯭ꯂꯥꯁ 1ꯗ ꯃꯤꯅꯤꯠ 2, ꯀ꯭ꯂꯥꯁ 2ꯗ ꯃꯤꯅꯤꯠ 2, ꯁꯨꯃꯥꯏꯅ ꯁꯨꯝ ꯂꯥꯛꯇꯣꯏꯅꯤ꯫ ꯑꯗꯨꯅ ꯃꯦꯇ꯭ꯔꯤꯛ ꯊꯥꯕ ꯌꯥꯕ ꯑꯉꯥꯡ ꯑꯃꯅ ꯄꯥꯕ ꯌꯥꯕ ꯂꯥꯏꯔꯤꯛꯁꯦ 45 ꯃꯤꯅꯠꯁ ꯈꯛꯇꯅꯦꯕ꯫ ꯑꯗꯨꯅꯅꯦ ꯁ꯭ꯀꯨꯜꯗ 45 ꯇꯥꯔꯒ ꯀꯥꯡ ꯑꯣꯏꯅ ꯈꯤꯡꯉꯤꯁꯦ꯫ ꯁꯤ ꯑꯣꯖꯥꯅꯒ ꯇꯧꯕ ꯅꯠꯇꯦ, ꯌꯨꯅꯦꯁꯀꯣꯅ ꯄꯤꯕ ꯒꯥꯏꯗꯂꯥꯏꯟꯅꯦ꯫ ꯁꯨꯃꯥꯏꯅ ꯇꯧ ꯍꯥꯏꯅ ꯗꯤꯔꯦꯛꯇꯤꯚ ꯄꯤꯔꯛꯏꯅꯦꯕ꯫ ꯑꯗꯨꯅ ꯁꯦ, ꯀ꯭ꯂꯥꯁ 10 ꯊꯥꯒꯗꯕ ꯑꯉꯥꯡ ꯑꯃ ꯂꯩꯕꯗꯣ, ꯃꯥ ꯄꯥꯕ ꯂꯥꯏꯔꯤꯛꯁꯦ ꯄꯨꯡ 1 ꯄꯥꯔꯦꯅ, ꯉꯥꯏꯍꯥꯛꯇꯪ ꯇꯣꯛꯍꯟꯕ, ꯑꯗꯨꯒ ꯀꯔꯤ ꯀꯔꯤꯅꯣ ꯊꯕꯛ ꯏꯪꯈꯥꯡ ꯈꯔ ꯇꯧꯍꯜꯂꯦꯅ, ꯕ꯭ꯔꯦꯛ ꯂꯩꯍꯜꯂꯦꯅ, ꯑꯗꯨꯒ ꯑꯃꯨꯛ ꯄꯥꯍꯟꯕ ꯄꯨꯡ 1꯫ ꯑꯗ ꯑꯩꯅ ꯑꯣꯖꯥ ꯙꯔꯃꯤꯅ ꯄꯨꯡ 1 ꯈꯛꯇ ꯄꯥꯎ ꯍꯥꯏꯌꯦꯅ ꯈꯨꯡꯒꯪꯗ ꯑꯉꯥꯡꯁꯤꯡ ꯂꯥꯏꯔꯤꯛ ꯄꯥꯎ ꯌꯥꯗꯦ, ꯃꯃꯥ ꯃꯄꯥꯅ ꯀꯝꯄ꯭ꯂꯦꯟ ꯇꯧꯕ ꯌꯥꯝ ꯌꯥꯎꯋꯦꯕ꯫ ꯑꯩꯅ ꯍꯥꯏꯕꯗꯤ ꯄꯨꯡ 1 ꯈꯛꯇꯪ ꯄꯥꯎ ꯍꯥꯏꯕ ꯅꯠꯇꯦ, ꯃꯥꯁꯨ ꯃꯤꯅꯤꯠ 12 ꯈꯛꯇ ꯄꯥꯍꯜꯂ ꯇꯣꯛꯑꯣ ꯍꯥꯏꯕ ꯅꯠꯇꯦꯕ꯫ ꯃꯤꯅꯤꯠ 12 ꯄꯥꯍꯜꯂꯣꯏꯅ ꯕ꯭ꯔꯦꯛ ꯑꯃ ꯊꯝꯃꯣꯕ꯫ ꯁꯥꯟꯅꯕ ꯀꯩꯅꯣꯝ ꯇꯧꯔ ꯄꯨꯊꯣꯛꯄꯤꯔ ꯀꯩꯅꯣꯝ ꯌꯦꯡꯍꯜꯂ ꯑꯗꯨ ꯇꯧꯔꯒ ꯑꯃꯨꯛꯁꯨ ꯄꯥꯍꯟꯕ꯫ ꯑꯉꯥꯡ ꯑꯆꯧꯕꯁꯨ ꯄꯨꯡ 1 ꯄꯥ ꯂꯣꯏꯔꯒ ꯊꯕꯛ ꯏꯪꯈꯥꯡ ꯈꯔ ꯁꯤꯟꯅꯔꯦꯅ ꯑꯃꯨꯛꯁꯨ ꯄꯥꯍꯟꯕ꯫ ꯃꯥ ꯁ꯭ꯀꯨꯜꯒꯤꯗ ꯕ꯭ꯔꯦꯛ ꯂꯩꯔꯤꯁꯦ꯫ ꯑꯗꯩ ꯑꯣꯖꯥꯁꯤꯡꯁꯨ ꯑꯩꯅ ꯍꯥꯏꯅꯤꯡꯕ ꯑꯃ ꯂꯩ꯫ ꯍꯧꯖꯤꯛꯀꯥꯟꯗ ꯑꯅꯧꯕ ꯁ꯭ꯀꯨꯜ ꯂꯣꯏꯅꯃꯛꯇ ꯇꯧꯕꯅꯤꯀꯣ꯫ ꯄꯦꯔꯦꯠꯁꯤ ꯂꯣꯏꯕꯒꯅꯦ, ꯑꯣꯖꯥ ꯑꯃꯅ ꯊꯣꯛꯄ ꯌꯥ ꯁꯪ ꯂꯩꯔꯦ꯫ ꯑꯣꯖꯥꯗꯣ ꯍꯦꯛ ꯊꯣꯛꯈꯤꯒ ꯑꯃꯨꯛ ꯆꯪꯁꯤꯟꯕ, ꯒꯦꯞ ꯂꯩꯇꯕ꯫ ꯁꯤ ꯌꯥꯗꯦ꯫ ꯕ꯭ꯔꯦꯛ ꯑꯣꯜꯋꯦꯁ ꯂꯩꯕꯤꯌꯨꯕ꯫ ꯑꯉꯥꯡꯁꯤꯡ ꯂꯦꯡꯅꯤꯡꯕ, ꯉꯁꯥꯏ ꯐꯥꯖꯤꯜꯂꯒ ꯁꯨꯝ ꯂꯩꯕꯗꯣ, ꯃꯣꯏ ꯂꯥꯎꯅꯤꯡꯕ, ꯈꯣꯠꯅꯤꯡꯕ, ꯑꯃ ꯑꯃ ꯇꯧꯕ, ꯂꯦꯡꯅꯤꯡꯕ ꯃꯌꯥꯝꯗꯣ ꯂꯦꯡꯕꯗꯣ ꯐꯪꯄꯣꯟꯇꯦ ꯀ꯭ꯂꯥꯁ ꯃꯅꯨꯡꯗꯗꯤ꯫ ꯑꯗ ꯕ꯭ꯔꯦꯛꯇꯨ ꯉꯥꯛꯇꯪ ꯊꯝꯃꯒꯗꯤ ꯃꯣꯏꯒꯤ ꯉꯁꯥꯏ ꯇꯧꯅꯤꯡꯕ ꯃꯌꯥꯝ ꯇꯧꯖꯔꯀꯥꯟꯗ ꯀ꯭ꯂꯥꯁ ꯑꯃꯨꯛ ꯆꯪꯉꯗꯤ ꯀꯩꯁꯨ ꯀꯥꯏꯗꯦ꯫ ꯑꯗꯨꯅ ꯕ꯭ꯔꯦꯛ ꯂꯩꯕꯤꯌꯨ, ꯕ꯭ꯔꯦꯛ ꯑꯌꯥꯝꯕ ꯂꯩꯅꯗꯦ, ꯁꯤ ꯐꯠꯇꯦ꯫ ꯑꯗꯨꯅ ꯂꯥꯏꯔꯤꯛꯁꯤ ꯑꯃꯨꯛ ꯑꯉꯥꯡꯁꯤꯡꯁꯦ ꯃꯥꯏꯀꯩ ꯀꯔꯣꯝꯗ ꯑꯣꯜꯍꯜꯂꯒ ꯄꯥꯍꯟꯒꯅꯤ ꯍꯥꯏ ꯀꯥꯟꯗ, ꯑꯋꯥꯡꯒ ꯃꯈꯥꯒ ꯑꯣꯟꯕꯁꯨ ꯌꯥꯗꯦ꯫ ꯑꯉꯥꯡ ꯂꯥꯏꯔꯤꯛ ꯄꯥꯕꯗꯅꯦ, ꯑꯋꯥꯡꯒ ꯃꯈꯥꯒ ꯑꯣꯜꯍꯟꯕ ꯁꯨꯡꯌꯥ ꯌꯥꯗꯦꯀꯣ꯫ ꯀꯔꯤꯒꯤꯅꯣꯗ ꯄ꯭ꯔꯤꯊꯤꯕꯤꯒꯤ ꯆꯤꯡꯁꯤꯟꯕꯒꯤ ꯒ꯭ꯔꯦꯚꯤꯇꯦꯁꯟꯒꯤ ꯁꯣꯛꯁꯦ, ꯃꯁꯤ ꯂꯥꯏꯔꯤꯛ ꯄꯥꯕ ꯈꯣꯠꯄ ꯇꯧꯀꯥꯟꯗ ꯑꯉꯥꯡꯁꯤꯡ ꯃꯀꯣꯛꯇ ꯑꯗꯨꯝ ꯁꯣꯛ ꯇꯧꯋꯦꯕ꯫ ꯑꯩꯈꯣꯏꯒꯤ ꯑꯉꯥꯡ ꯄꯣꯛꯄꯗ ꯉꯥꯏꯔꯤꯉꯩꯗ ꯋꯥꯟꯗ ꯋꯥꯟꯗ ꯀꯞꯄꯤꯗꯣ ꯀꯩꯅꯣꯒꯤ ꯅꯠꯇꯦꯕ꯫ ꯄ꯭ꯔꯤꯊꯤꯕꯤꯒꯤ ꯆꯤꯡꯁꯤꯟꯕꯒꯤ ꯁꯣꯛꯁꯦ ꯃꯔꯩ ꯃꯔꯩ ꯆꯠꯂꯒ ꯌꯥꯝ ꯅꯨꯡꯉꯥꯏꯇꯦꯕ ꯃꯥꯁꯦ꯫ ꯃꯥꯒꯤ ꯂꯥꯎꯐꯝꯒꯤ ꯐ꯭ꯂꯨꯏꯗꯇꯨꯗꯒꯤ ꯊꯣꯛꯂꯛꯀꯥꯟꯗ ꯉꯁꯥꯏꯒꯤ ꯁꯣꯛꯁꯦ ꯐꯪꯀꯥꯟꯗꯅꯦ ꯃꯥꯅ ꯋꯥꯟꯗ ꯋꯥꯟꯗ ꯀꯞꯄꯤꯗꯣ, ꯍꯪꯉꯥ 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 ꯀꯞꯄꯤꯁꯦ꯫ ꯑꯗꯣ ꯑꯉꯥꯡꯁꯤꯡꯅ ꯂꯥꯏꯔꯤꯛ ꯁꯣꯝꯗ ꯑꯣꯜꯂꯒ ꯄꯥꯔꯗꯤ, ꯑꯉꯥꯡ ꯃꯆꯥ ꯑꯣꯏꯒꯦꯔꯥ ꯑꯆꯧꯕ ꯑꯣꯏꯒꯦꯔꯥ, ꯄꯔꯥ ꯐꯥꯕꯁꯨ ꯊꯤꯒꯅꯤ, ꯐꯥꯔꯒꯁꯨ ꯀꯥꯎꯒꯟꯒꯅꯦꯕ꯫ ꯑꯗꯨꯅ ꯅꯣꯡꯄꯣꯛꯀ ꯅꯣꯡꯆꯨꯞꯀ ꯑꯣꯜꯍꯜꯂꯨ ꯍꯥꯏ ꯀꯣ꯫ ꯑꯗꯣ ꯅꯣꯡꯄꯣꯛꯀ ꯅꯣꯡꯆꯨꯞꯀ ꯑꯣꯜꯂꯒ ꯑꯅꯤꯁꯨꯕꯗ ꯑꯃꯨꯛ ꯃꯈꯣꯡꯁꯦ ꯂꯩꯕꯥꯛꯇ ꯇꯥꯕ ꯌꯥꯗꯦ꯫ ꯑꯉꯥꯡ ꯂꯥꯏꯔꯤꯛ ꯄꯥꯕ ꯃꯇꯝꯗ ꯃꯈꯣꯡꯁꯦ ꯑꯥꯔꯊ ꯀꯔꯦꯟ ꯂꯩꯍꯟꯕ ꯌꯥꯗꯦꯀꯣ꯫ ꯑꯗꯨꯅ ꯈꯔ ꯆꯥꯎꯕ ꯑꯉꯥꯡꯗꯤ ꯇꯦꯕꯜꯒꯤ ꯃꯌꯥꯏꯗ ꯕꯥꯔ ꯑꯃ ꯂꯩꯗꯅ, ꯑꯗ ꯑꯩꯈꯣꯏꯅ ꯑꯉꯥꯡꯒꯤ ꯇꯦꯕꯜ ꯆꯟꯕꯤꯕꯗꯁꯨ ꯃꯈꯣꯡ ꯊꯝꯐꯝ ꯐꯥꯟꯒꯨꯝꯕ ꯊꯝꯕꯤꯕ ꯑꯗꯨꯝ ꯌꯥꯏ, ꯀꯩꯁꯨ ꯀꯥꯏꯗꯦ꯫ ꯂꯥꯏꯔꯤꯛꯇꯤ ꯐꯛꯀꯨꯝꯕ ꯐꯃꯨꯡꯒꯨꯝꯕꯗ ꯌꯥꯅꯤ ꯄꯥꯍꯟꯕꯤꯗꯕꯀꯣ, ꯇꯦꯕꯜꯒꯨꯝꯕꯗ ꯄꯥꯍꯟꯕꯤꯔꯣ, ꯃꯈꯣꯡꯁꯦ ꯂꯩꯕꯥꯛ ꯇꯥꯍꯟꯕꯤꯒꯅꯨꯀꯣ꯫ ꯑꯗ ꯑꯉꯥꯡ ꯃꯌꯥꯝꯁꯦ ꯈꯨꯠ ꯏꯕ ꯂꯣꯏ ꯊꯤꯔꯦꯕ ꯍꯧꯖꯤꯛ ꯈꯨꯏꯁꯦꯀꯣ꯫ ꯀꯩꯒꯤꯅꯣ, ꯃꯃꯥ ꯃꯄꯥꯁꯤꯡꯅ ꯁꯣꯐꯥꯗ ꯈꯔ ꯄꯥꯍꯜꯂꯦ, ꯐꯛꯇ ꯈꯔ ꯄꯥꯍꯜꯂꯦ, ꯁꯨꯃꯥꯏꯅ ꯄꯥꯏꯔ ꯈꯔ ꯏ꯫ ꯑꯉꯥꯡꯁꯤꯡꯁꯦ ꯃꯈꯨꯠꯁꯤ ꯑꯣꯜꯃꯣꯁ ꯊꯤꯔꯦꯕ꯫ ꯑꯩꯈꯣꯏ ꯂꯥꯏꯔꯤꯛ ꯇꯝꯃꯤꯉꯩꯗ ꯈꯨꯠ ꯊꯤꯕ ꯃꯤ ꯑꯃ ꯌꯥꯎꯗꯦꯕ꯫ ꯑꯣꯖꯥ, ꯆꯨꯝꯃꯤꯀꯣ ꯍꯥꯏꯁꯦ? ꯑꯣꯖꯥ, ꯑꯩꯈꯣꯏ ꯂꯥꯏꯔꯤꯛ ꯇꯝꯃꯤꯉꯩꯗ ꯈꯨꯠ ꯊꯤꯕ ꯃꯤ ꯑꯝꯇ ꯊꯦꯡꯅꯗꯦ ꯑꯁꯦꯡꯕꯒꯤ꯫ ꯍꯧꯖꯤꯛꯀꯤ ꯑꯉꯥꯡꯁꯦ ꯃꯈꯨꯠꯁꯤ ꯂꯣꯏ ꯊꯤꯅꯦ꯫ ꯀꯩꯒꯤꯅꯣꯗ ꯉꯁꯥꯏꯒꯤ ꯑꯗꯨꯃꯥꯏꯅ ꯅꯤꯌꯣꯝ ꯆꯨꯝꯅ ꯂꯥꯏꯔꯤꯛ ꯄꯥꯍꯟꯗ꯭ꯔꯦꯕ꯫ ꯑꯗꯨ ꯄꯥꯍꯟꯕꯤꯕ꯫ ꯑꯗꯒꯤ ꯑꯃꯅ ꯑꯩꯈꯣꯏ ꯀꯩꯅꯣꯁꯦ, ꯍꯧꯖꯤꯛꯀꯤ ꯈꯣꯡ ꯂꯩꯕꯥꯛ ꯇꯥꯗꯕꯗꯨꯃ ꯇꯧꯕꯤꯔꯣ꯫ ꯑꯗꯨꯒ ꯑꯉꯥꯡꯒꯤ ꯇꯦꯕꯜꯁꯦ ꯁꯤꯗ ꯌꯦꯠ ꯊꯪꯕ ꯅꯥꯀꯟꯁꯦ, ꯁꯤꯗ ꯂꯥꯏꯔꯤꯛ ꯑꯝꯇ ꯀꯔꯤꯝ ꯑꯝꯇ ꯊꯝꯕꯤꯒꯅꯨ꯫ ꯁꯤ ꯁꯤꯠ ꯅꯥꯜꯍꯟꯕꯤꯌꯨ꯫ ꯂꯥꯏꯔꯤꯛ ꯄꯥꯕ ꯃꯇꯝꯗ ꯄꯣꯠ ꯆꯩ ꯌꯥꯝ ꯊꯝꯃꯒ ꯂꯥꯏꯔꯤꯛ ꯄꯥꯍꯟꯕꯤꯒꯅꯣꯕꯀꯣ꯫ ꯁꯤꯠ ꯅꯥꯜꯍꯟꯕ꯫ ꯑꯩꯅ ꯍꯥꯏꯁꯤ ꯑꯇꯩ ꯅꯠꯇꯦꯀꯣ, ꯕ꯭ꯔꯦꯟꯅ ꯄꯥꯝꯕ ꯄꯣꯠꯇꯨꯅꯤ꯫ ꯑꯩꯅ ꯍꯧꯖꯤꯛ ꯍꯥꯏꯖꯔꯤꯁꯤꯡꯁꯦ ꯇꯧꯗ꯭ꯔꯒꯗꯤ ꯕ꯭ꯔꯦꯟꯅ ꯈ꯭ꯋꯥꯏ ꯍꯩꯅꯗꯕ ꯄꯣꯠꯅꯦꯕ꯫ ꯁꯦ ꯁꯣꯝꯗ ꯁꯣꯝꯗ ꯑꯣꯟꯕꯁꯦ ꯕ꯭ꯔꯦꯟꯅ ꯄꯥꯝꯗꯦ, ꯈꯣꯡ ꯂꯩꯕꯥꯛ ꯇꯥꯕ ꯍꯥꯏꯁꯦ ꯕ꯭ꯔꯦꯟꯅ ꯄꯥꯝꯗꯦ, ꯇꯦꯕꯜꯗ ꯁꯨꯃꯥꯏꯅ ꯆꯤꯜꯂꯒ ꯊꯝꯕ ꯍꯥꯏꯁꯦ ꯌꯦꯠ ꯊꯪꯕ ꯅꯥꯀꯟꯗ ꯕ꯭ꯔꯦꯟꯅ ꯄꯥꯝꯗꯦ꯫ ꯑꯉꯥꯡꯁꯤꯡꯁꯦ ꯃꯣꯕꯥꯏꯜ ꯁꯥꯟꯅꯍꯟꯕ ꯃꯇꯝꯗ ꯍꯦꯛ ꯍꯧꯒꯠꯂꯛꯄꯗ ꯁꯥꯟꯅꯍꯟꯕ ꯌꯥꯔꯣꯏ꯫ ꯄꯨꯡꯈꯥꯏ ꯑꯃ ꯑꯣꯜꯋꯦꯁ ꯒꯦꯞ ꯂꯩꯒꯗꯕ, ꯅꯨꯄꯤ ꯑꯉꯥꯡ ꯑꯍꯜ ꯂꯃꯟ ꯂꯣꯏꯅꯃꯛ ꯇꯨꯝꯃꯝꯗꯥꯏꯗ ꯄꯨꯡꯈꯥꯏ ꯑꯃ ꯋꯥꯠꯂꯤꯉꯩꯗ ꯃꯣꯕꯥꯏꯜ ꯌꯦꯡꯕ ꯌꯥꯗꯦ, ꯇꯤꯚꯤ ꯌꯦꯡꯕ ꯌꯥꯗꯦ꯫ ꯑꯗꯩ ꯆꯥꯛ ꯆꯥꯅ ꯆꯥꯅ ꯑꯉꯥꯡꯗ ꯃꯣꯕꯥꯏꯜ ꯌꯦꯡꯍꯟꯕ ꯌꯥꯗꯦ, ꯕ꯭ꯔꯦꯟ ꯌꯥꯝ ꯁꯣꯛꯈ꯭ꯔꯖꯥꯠꯅꯤ꯫ ꯑꯍꯟꯁꯨ ꯉꯥꯏꯔꯦ, ꯇꯤꯚꯤ ꯌꯦꯡ ꯌꯦꯡ ꯆꯥꯛ ꯆꯥꯕ, ꯃꯣꯕꯥꯏꯜ ꯌꯦꯡ ꯌꯦꯡ ꯆꯥꯛ ꯆꯥꯕꯁꯤ ꯇꯧꯕꯤꯗꯕ꯫ ꯁꯤ ꯃꯌꯥꯝꯁꯦ ꯕ꯭ꯔꯦꯟꯅ ꯌꯥꯝ ꯄꯥꯝꯗꯦꯕ꯫ ꯍꯟꯖꯟ ꯍꯟꯖꯟꯅ ꯄꯥꯝꯗꯕꯁꯤ ꯇꯧꯕꯤꯔꯗꯤꯅꯦ, ꯌꯨꯁꯤ ꯂꯤꯚꯔꯅ ꯄꯥꯝꯗꯦ, ꯅꯨꯡꯇꯤꯒꯤ ꯊꯛꯆꯜꯂꯀꯥꯟꯗ ꯂꯤꯚꯔ ꯇꯠꯇꯅ ꯁꯤꯗꯅꯕ꯫ ꯑꯗꯨꯃꯥꯏꯅ ꯕ꯭ꯔꯦꯟꯅ ꯄꯥꯝꯗꯕ ꯄꯣꯠꯁꯦ ꯑꯩꯈꯣꯏꯅ ꯍꯟꯖꯟ ꯍꯟꯖꯟ ꯇꯧꯕꯤꯔꯗꯤ, ꯆꯍꯤ 30ꯒ ꯌꯧꯔꯛꯄꯗꯗꯤ ꯑꯉꯥꯡꯗꯨꯒꯤ ꯃꯀꯣꯛꯇꯣ ꯀꯔꯤꯝꯇ ꯈꯟꯕ ꯄꯨꯊꯣꯛꯄ ꯉꯝꯃꯔꯣꯏꯕ꯫ ꯕ꯭ꯔꯦꯟꯁꯦ ꯄꯨꯡꯃꯥꯡ ꯃꯥꯡꯉꯅꯦꯕꯀꯣ꯫ ꯑꯗꯨꯅ ꯌꯥꯔꯤꯉꯩ ꯁꯤꯒꯨꯝꯕꯁꯤꯗꯤ ꯃꯃꯥ ꯃꯄꯥꯁꯤꯡꯅ ꯈꯪꯐꯝ ꯊꯣꯛꯑꯦ꯫ ꯑꯉꯥꯡ ꯁꯦꯝꯕꯗ ꯑꯗꯨꯃꯥꯏꯅ ꯇꯧꯕꯤꯌꯣ꯫ ꯑꯗꯨꯒ ꯑꯉꯥꯡꯁꯤꯡꯁꯦ ꯃꯁꯤ ꯔꯨꯇꯤꯟ ꯑꯃ ꯊꯝꯕꯤꯌꯣꯕ꯫ ꯑꯩꯈꯣꯏꯒꯤ ꯐꯅ ꯐꯠꯇ꯭ꯔꯦ ꯍꯥꯏꯕ ꯑꯉꯥꯡꯁꯦ, ꯑꯉꯥꯡ ꯄ꯭ꯔꯤꯊꯤꯕꯤꯗ ꯐꯠꯇꯕ ꯑꯉꯥꯡ ꯂꯩ ꯌꯥꯄꯣꯟꯇꯦ꯫ ꯁꯣꯏꯗꯅ ꯐꯅꯤ꯫ ꯑꯩꯅ ꯋꯥ ꯉꯥꯡꯕꯗ ꯌꯥꯝ ꯄꯣꯡ ꯄꯣꯡ ꯉꯥꯡꯖꯕꯗꯣ, ꯁꯤꯒꯤ ꯑꯉꯥꯡꯁꯦ ꯁꯤꯔꯗꯤ ꯐꯅꯤꯗ ꯍꯥꯏꯅ ꯃꯌꯥꯝꯅ ꯈꯟꯕ ꯄꯥꯈꯪꯂ ꯂꯩꯁꯥꯕꯤꯔ ꯑꯩꯒ ꯑꯅꯤꯔꯛꯇ ꯋꯥꯔꯤ ꯁꯥꯖꯒꯦ꯫ ꯐꯠꯇꯕ꯭ꯔꯥ ꯌꯦꯡꯁꯦ꯫ ꯈꯪꯗꯕꯒꯤ ꯇꯧꯔꯤꯅꯤ꯫ ꯑꯩꯈꯣꯏꯅ ꯐꯠꯇꯦ ꯍꯥꯏꯁꯦ ꯈꯪꯗꯕꯒꯤꯅꯤ꯫ ꯈꯪꯍꯜꯂꯗꯤ ꯐꯗꯣꯏꯅꯤ꯫ ꯑꯗ ꯈꯪꯍꯟꯕꯁꯤꯁꯨ ꯀꯃꯥꯏꯅ ꯇꯧꯅꯤ? ꯃꯤ ꯑꯃꯒꯤ ꯍꯦꯕꯤꯠꯁꯤ ꯁꯦꯝꯕ ꯃꯇꯝꯗꯅꯦ, ꯑꯣꯟꯂꯤ ꯅꯨꯃꯤꯠ 21ꯅꯤ ꯈꯛꯇꯅꯦ ꯆꯪꯉꯤꯁꯦ, 21 ꯗꯦꯖ꯫ ꯁꯦ ꯑꯉꯥꯡ ꯇꯨꯝꯕ ꯊꯦꯡꯉꯦ ꯈꯜꯂꯣꯕ, ꯍꯧꯒꯠꯄꯁꯦ ꯇꯨꯝꯕ ꯌꯥꯍꯧꯕ ꯊꯦꯡꯉꯦ ꯈꯜꯂꯣꯕ, ꯉꯜꯍꯟꯅꯤꯡꯉꯦꯅ ꯑꯩꯅ ꯄꯨꯡ 4ꯗ ꯅꯨꯡꯇꯤꯒꯤ ꯍꯧꯗꯣꯛꯑꯦ ꯈꯜꯂꯁꯦꯕ, ꯅꯨꯡꯇꯤꯒꯤ 21 ꯗꯦꯖ ꯍꯧꯗꯣꯛꯑꯒ ꯍꯧꯒꯠꯍꯜꯂꯣꯕ꯫ ꯅꯨꯃꯤꯠ 21ꯅꯤ ꯍꯦꯟꯈ꯭ꯔꯗꯤꯅꯦ, ꯃꯇꯣꯝꯇ ꯑꯗꯨꯝ ꯍꯧꯒꯠꯂꯛꯀꯅꯤ꯫ ꯁꯤ ꯍꯦꯕꯤꯠꯅꯦ, ꯍꯦꯕꯤꯠ ꯑꯣꯏꯔꯛꯀꯅꯦꯕ꯫ ꯑꯗꯨꯅ ꯃꯤ ꯑꯃꯒꯤ ꯍꯦꯕꯤꯠ ꯁꯦꯝꯕ ꯃꯇꯝꯗ ꯅꯨꯃꯤꯠ 21ꯅꯤ ꯈꯛꯇꯅꯦꯕ꯫ ꯑꯩꯉꯣꯟꯗ ꯐꯠꯇ꯭ꯔꯦ ꯍꯥꯏꯕ ꯄꯣꯠꯇꯣ ꯑꯩꯅ ꯇꯣꯛꯑꯦ ꯇꯣꯛꯑꯦꯅ ꯅꯨꯃꯤꯠ 21ꯅꯤ ꯈꯛꯇ ꯂꯦꯞꯄꯗꯤ ꯌꯥꯗꯦ, ꯀꯟꯇꯤꯅ꯭ꯌꯨꯁꯂꯤ ꯅꯨꯡꯇꯤꯒꯤ ꯇꯧꯕꯗꯅꯦ ꯍꯦꯕꯤꯠ ꯑꯣꯏꯗꯣꯏꯅꯦꯕ꯫ ꯑꯗꯨꯒꯤ ꯍꯦꯕꯤꯠꯇꯣ ꯊꯥ 3-4 ꯆꯠꯊꯔꯒ ꯅꯦꯆꯔ ꯑꯣꯏꯗꯣꯏꯅꯦꯕ꯫ ꯆꯍꯤ 1-2ꯒ ꯁꯨꯔꯗꯤꯅꯦ, ꯉꯥꯡꯅꯗ꯭ꯔꯁꯨ ꯌꯥꯔꯅꯤ, ꯑꯗꯨꯝ ꯇꯧꯈ꯭ꯔꯅꯤ꯫ ꯁꯤ ꯃꯥꯒꯤ ꯅꯦꯆꯔꯅꯤ ꯍꯥꯏꯁꯦ ꯃꯤꯅ, "ꯑꯦ, ꯃꯥꯒꯤ ꯅꯦꯆꯔꯅꯤ ꯑꯗꯨꯗꯤ" ꯍꯥꯏꯁꯦ, ꯅꯦꯆꯔ ꯑꯣꯏꯈ꯭ꯔꯕꯅꯦꯕ꯫ ꯑꯩ ꯏꯃꯥꯟꯅꯕ ꯑꯃ ꯂꯩꯔꯝꯃꯤ, ꯂꯩꯈꯤꯗ꯭ꯔꯦ꯫ ꯌꯥꯝ ꯅꯛꯅꯕ ꯏꯃꯥꯟꯅꯕ, ꯌꯥꯝ ꯂꯨ ꯇꯤꯟꯅꯕ꯫ ꯑꯗꯨꯗ ꯃꯥꯁꯦ ꯅꯨꯡꯇꯤꯒꯤ ꯑꯌꯨꯛꯁꯤ ꯌꯨ ꯊꯛꯑ ꯊꯛꯑꯒ ꯌꯥꯝ ꯁꯣꯛꯆꯜꯂꯛꯑꯕ꯫ ꯃꯥꯏ ꯅꯨꯄꯤꯗꯨꯅ ꯑꯩꯉꯣꯟꯗ ꯀꯞꯄꯒ ꯇꯝꯃꯦ, "ꯑꯣꯖꯥ ꯍꯣꯏꯒꯗꯤ ꯑꯉꯥꯡ ꯑꯣꯏꯔꯤꯉꯩꯗ ꯌꯥꯝ ꯇꯤꯟꯅꯔꯛꯑꯦꯌꯦ, ꯍꯧꯖꯤꯛꯄꯨꯗꯤ ꯑꯍꯜ ꯑꯣꯏꯔꯕꯅꯤꯅ ꯊꯕꯛꯇꯣ ꯃꯥꯟꯅꯗꯕꯅꯤꯅ ꯇꯤꯟꯅꯈꯤꯗꯕ꯫ ꯑꯗꯣ ꯑꯃꯨꯛꯇꯗꯤ ꯀꯟꯕꯤꯌꯨ, ꯃꯥ ꯁꯨꯃꯥꯏ ꯁꯨꯃꯥꯏꯅ ꯇꯧꯋꯦꯅ" ꯍꯥꯏꯗꯤ ꯑꯩ ꯅꯨꯡꯇꯤꯒꯤ ꯆꯪꯉꯒꯅꯦ ꯋꯥꯀꯤꯡ ꯆꯠꯃꯤꯟꯅꯩꯕ꯫ ꯑꯩ ꯅꯨꯡꯇꯤꯒꯤ ꯍꯧꯗꯣꯛꯄꯁꯦ ꯃꯥꯅ ꯆꯠꯂꯣꯏꯒꯦ ꯍꯣꯠꯅꯕꯁꯤ, ꯆꯠꯂꯣꯏꯒꯦ ꯍꯣꯠꯅꯕꯁꯤꯀꯣ, ꯅꯝꯗꯅ ꯄꯨꯔꯤꯅꯤꯀꯣ ꯍꯥꯏꯁꯦ꯫ 21 ꯗꯦꯖꯇꯅꯦꯕ ꯑꯩꯅ ꯄꯨꯗꯣꯏꯁꯦ꯫ ꯑꯗꯩꯗꯤ ꯅꯨꯃꯤꯠ 24, 25 ꯌꯧꯔꯛꯄꯗꯣ, ꯅꯣꯡꯒ ꯇꯥꯕꯁꯦ ꯃꯥ ꯁꯥꯇꯤꯟ ꯄꯥꯏꯔ ꯂꯥꯛꯑꯦ꯫ "ꯚꯥꯏ, ꯊꯦꯡꯉꯦꯅꯦ, ꯁꯥꯇꯤꯟ ꯑꯃ ꯄꯥꯏꯔ ꯊꯣꯛꯂꯛꯑꯣ ꯂꯥꯛꯑꯣꯅꯦ" ꯀꯥꯏꯅ꯫ ꯍꯥꯏꯗꯤ ꯃꯥ ꯍꯦꯕꯤꯠ ꯑꯣꯏꯈ꯭ꯔꯦ꯫ ꯑꯗꯣ ꯍꯦꯕꯤꯠꯁꯦ ꯁꯦꯝꯕ ꯌꯥꯕꯅꯦꯕ꯫ ꯑꯉꯥꯡ ꯐꯠꯇ꯭ꯔꯦ ꯍꯥꯏꯔꯤꯗꯣ, ꯐꯠꯇꯕ ꯄꯣꯠꯇꯣ ꯑꯩꯅ ꯐꯍꯟꯅꯤꯡꯕ ꯄꯣꯠꯇꯨꯗ ꯑꯗꯨꯝ ꯍꯦꯕꯤꯠ ꯑꯣꯏꯍꯜꯂꯣ꯫ ꯑꯗꯨꯅ ꯃꯌꯥꯝꯁꯦ ꯃꯥꯔꯛ ꯌꯥꯝ ꯐꯪꯕꯗ ꯑꯣꯏꯅ ꯇꯥꯟꯅꯈꯤꯅꯨꯕ, ꯄ꯭ꯂꯤꯖ꯫ ꯑꯉꯥꯡꯁꯤꯡꯁꯦ ꯃꯥꯔꯛ ꯃꯌꯥꯝ ꯄꯨꯊꯣꯛꯅꯕ ꯔꯣꯕꯣꯠ ꯅꯠꯇꯦꯕ꯫ "Children are not robot for producing marks" ꯍꯥꯏ꯫ ꯃꯥꯔꯛ ꯃꯌꯥꯝꯁꯦ ꯄꯨꯊꯣꯛꯅꯕ ꯑꯉꯥꯡꯁꯦ ꯔꯣꯕꯣꯠ ꯅꯠꯇꯦꯕ꯫ ꯑꯉꯥꯡꯁꯤꯁꯨ ꯊꯃꯣꯏ ꯄꯥꯜꯂꯤꯅꯤ꯫ ꯃꯀꯣꯛꯁꯦ ꯕ꯭ꯔꯦꯟ ꯌꯥꯎꯔꯤꯅꯤ, ꯊꯃꯣꯏ, ꯀꯤꯗꯅꯤ, ꯂꯪꯁ ꯂꯣꯏ ꯌꯥꯎꯔꯤꯅꯤ꯫ ꯌꯣꯠ ꯅꯠꯇꯦꯕ꯫ ꯑꯗꯨꯅ ꯑꯩꯈꯣꯏꯅ ꯑꯉꯥꯡꯁꯤꯡꯗ ꯑꯍꯥꯟꯕꯗ ꯁꯦꯝꯒꯗꯣꯏꯗꯤ ꯃꯥꯔꯛ ꯅꯠꯇꯦꯕ, ꯑꯐꯕ ꯍꯦꯕꯤꯠ꯫ ꯑꯉꯥꯡꯁꯦ ꯑꯐꯕ ꯍꯦꯕꯤꯠ꯫ ꯀꯔꯝꯕ ꯍꯦꯕꯤꯠ? ꯉꯟꯅ ꯇꯨꯝꯕ, ꯉꯟꯅ ꯍꯧꯒꯠꯄ꯫ ꯃꯣꯕꯥꯏꯜ ꯄꯥꯏꯕ ꯇꯥꯔꯁꯨ ꯔꯤꯒꯨꯂꯦꯁꯟ ꯇꯧꯕꯤꯕꯀꯣ꯫ ꯅꯪꯒꯤ ꯃꯣꯕꯥꯏꯜꯁꯦ, ꯑꯩ ꯀꯩꯅꯣꯝ ꯍꯥꯏꯖꯒꯦꯀꯣ, ꯑꯉꯥꯡꯅ ꯈ꯭ꯋꯥꯏꯗꯒꯤ ꯂꯥꯏꯔꯤꯛ ꯄꯥꯕꯗ ꯐꯕ ꯃꯇꯝꯁꯦ ꯄꯨꯡ 4ꯗꯒꯤ 6 ꯐꯥꯎꯁꯤꯅꯦꯕ꯫ ꯄꯨꯡ 4ꯗꯒꯤ 6ꯁꯦ꯫ ꯀꯩꯒꯤꯅꯣꯗ, ꯄ꯭ꯔꯤꯊꯤꯕꯤꯒꯤ ꯑꯉꯥꯡ, ꯄ꯭ꯔꯤꯊꯤꯕꯤꯒꯤ ꯑꯐꯥꯎꯕ ꯃꯤ ꯃꯌꯥꯝꯁꯦ ꯂꯣꯏꯅꯃꯛꯁꯦ ꯄꯨꯡ 4ꯗꯒꯤ 6 ꯑꯌꯨꯛꯁꯦ ꯊꯕꯛ ꯂꯣꯏ ꯇꯧꯋꯦꯕ꯫ ꯂꯥꯏꯔꯤꯛ ꯄꯥꯕ ꯑꯣꯏꯒꯦꯔꯥ, ꯑꯇꯣꯞ ꯑꯇꯣꯞꯄ ꯊꯕꯛ ꯇꯧꯕ ꯑꯣꯏꯒꯦꯔꯥ꯫ ꯑꯗ ꯑꯃꯦꯔꯤꯀꯟ ꯁꯥꯏꯟꯇꯤꯁ ꯇꯤꯝ ꯑꯃꯅ, "Why they are working in between this hour from 4 to 6 a.m.?" ꯄꯨꯡ 4ꯗꯒꯤ 6 ꯐꯥꯎꯗ ꯄ꯭ꯔꯤꯊꯤꯕꯤꯒꯤ ꯑꯐꯥꯎꯕ ꯃꯌꯥꯝꯁꯦ ꯊꯕꯛ ꯂꯣꯏ ꯇꯧꯔꯤꯁꯦ ꯀꯩꯒꯤꯅꯣꯅ ꯔꯤꯁꯔꯆ ꯇꯧꯕꯗ, ꯕ꯭ꯔꯦꯟꯅ ꯈ꯭ꯋꯥꯏꯗꯒꯤ ꯂꯧꯁꯤꯟꯕ ꯃꯇꯝꯁꯦ, ꯃꯁꯦ ꯑꯌꯨꯛꯀꯤ ꯄꯨꯡ 4ꯗꯒꯤ 6 ꯐꯥꯎꯁꯤ ꯑꯣꯏꯌꯦꯕ꯫ ꯑꯗꯨꯅ ꯀꯩꯗꯧꯔꯦ? ꯃꯥꯒꯤ ꯄꯨꯡ 4ꯗꯒꯤ 6 ꯐꯥꯎ ꯂꯥꯏꯔꯤꯛ ꯄꯥꯍꯟꯕꯁꯦ ꯑꯉꯥꯡꯁꯦ 100ꯗ 100 ꯀꯥꯟꯅꯅꯦꯕ꯫ ꯑꯗꯨꯒ ꯄꯨꯡ 6ꯇꯒꯤ 10 ꯐꯥꯎꯁꯦ ꯁꯤꯅ 50ꯗ ꯀꯥꯟꯅꯅꯦꯕ, 50%꯫ ꯅꯨꯡꯗꯥꯡꯒ ꯅꯨꯡꯊꯤꯟꯒꯁꯦ ꯑꯣꯟꯂꯤ 20%꯫ ꯑꯗꯨꯅ ꯅꯨꯡꯊꯤꯟꯒꯨꯝꯕꯁꯦ ꯁꯥꯟꯅꯍꯟꯕꯤꯌꯣꯕ꯫ ꯍꯤꯡꯒꯣꯜ ꯌꯥꯝ ꯆꯥꯎꯔꯒꯅ ꯊꯕꯛ ꯁꯨꯍꯟꯕꯤꯌꯨ꯫ ꯊꯕꯛ ꯁꯨꯕꯁꯨ ꯑꯦꯛꯁꯔꯁꯥꯏꯁꯅꯤꯗꯅꯀꯣ꯫ ꯊꯕꯛ ꯁꯨꯕꯗ ꯃꯃꯥ ꯃꯄꯥꯒ ꯁꯨꯃꯤꯟꯅꯒꯗꯕꯅꯤ꯫ ꯑꯩꯅ ꯍꯥꯏꯅꯤꯡꯕ ꯑꯃ ꯂꯩꯖꯩꯀꯣ, ꯃꯃꯥ ꯃꯄꯥꯁꯤꯡꯅ ꯀꯩꯗꯧꯉꯩꯗꯁꯨ ꯑꯉꯥꯡꯁꯦ ꯊꯕꯛ ꯁꯨꯃꯤꯟꯅꯕꯗ ꯌꯥꯎꯍꯟꯕ, ꯆꯥꯛ ꯆꯥꯕꯗ ꯌꯥꯎꯃꯤꯟꯅꯕꯁꯦ ꯑꯅꯤꯁꯦ ꯁꯨꯡꯀꯥꯎ ꯀꯥꯎꯕꯤꯒꯅꯣꯕ꯫ ꯂꯥꯏꯔꯤꯛꯇꯒꯤ ꯁꯤꯅ ꯍꯦꯟꯅ ꯃꯔꯨ ꯑꯣꯏ꯫ ꯊꯕꯛ ꯁꯨꯃꯤꯟꯅꯕꯗ ꯑꯉꯥꯡ ꯌꯥꯎꯍꯟꯕꯁꯤꯒꯤ ꯀꯥꯟꯅꯕꯁꯦ ꯃꯃꯥ ꯃꯄꯥꯒꯤ ꯍꯨꯃꯥꯡ ꯇꯥꯕꯗꯨ ꯎꯗꯣꯏꯅꯤ꯫ ꯃꯄꯥꯅ ꯋꯥꯅ ꯁꯨꯕꯗꯨ ꯎꯗꯣꯏꯅꯤ, ꯃꯥꯁꯨ ꯁꯨꯔꯤꯅꯤ꯫ ꯃꯥ ꯅꯨꯡꯁꯤꯕ ꯄꯣꯛꯂꯛꯀꯅꯤ, ꯊꯃꯣꯏꯒꯤ ꯄꯣꯠ ꯄꯣꯛꯂꯛꯀꯅꯤ꯫ ꯑꯁ, ꯑꯩꯈꯣꯏ ꯏꯃꯨꯡ ꯆꯥꯅꯅꯕ, ꯑꯩꯈꯣꯏ ꯇꯧꯅꯅꯕ ꯃꯣꯏ ꯊꯕꯛ ꯁꯨꯔꯤꯅꯤꯀꯣ, ꯍꯨꯃꯥꯡ ꯇꯥꯔꯤꯅꯤꯀꯣ ꯀꯥꯏꯅ ꯃꯥꯁꯨ ꯁꯨꯔꯤꯅꯦꯕ꯫ ꯊꯃꯣꯏꯒꯤ ꯏꯃꯣꯁꯅꯦꯜ ꯕꯥꯎꯟꯗꯤꯡꯁ ꯑꯁ ꯌꯥꯝ ꯂꯩꯈ꯭ꯔꯖꯥꯠꯅꯤ꯫ ꯑꯗꯩ ꯆꯥꯛ ꯆꯥꯃꯤꯟꯅꯕꯁꯦ ꯁꯨꯝ ꯍꯦꯕꯤꯠ ꯑꯣꯏꯍꯟꯕ꯫ ꯃꯃꯥ ꯃꯄꯥ ꯌꯥꯎꯗꯅ ꯃꯥ ꯆꯥꯛ ꯆꯥꯗꯦ, ꯆꯥꯗꯦꯁꯦ ꯄꯥꯈꯪ ꯐꯥꯔ ꯀꯣꯏꯕ꯭ꯔꯥ ꯌꯦꯡꯉꯨ꯫ ꯆꯞ ꯆꯥꯅ ꯆꯥꯛ ꯆꯥꯕ ꯉꯝꯕ ꯀꯣꯏꯔꯁꯨ ꯉꯟ ꯉꯟ ꯆꯥꯒꯗꯕꯅꯤ꯫ ꯁꯤꯒꯤ ꯍꯦꯕꯤꯠꯁꯦ ꯑꯉꯥꯡꯁꯤꯡꯗ ꯄꯤꯁꯛ ꯄꯤꯛꯉꯩꯗ ꯇꯝꯕꯤꯕ ꯌꯥꯝ ꯃꯊꯧ ꯇꯥꯏ꯫ ꯁꯤ ꯄ꯭ꯔꯤꯊꯤꯕꯤꯒꯤ ꯆꯥꯎꯈꯠꯄ ꯂꯝ ꯂꯣꯏꯅꯃꯛ, ꯄ꯭ꯔꯤꯊꯤꯕꯤꯗ ꯂꯥꯏꯔꯤꯛ ꯍꯩꯕꯗ ꯈ꯭ꯋꯥꯏꯗꯒꯤ ꯆꯥꯎꯈꯠꯂꯤꯕ ꯂꯝ ꯃꯌꯥꯝꯁꯦ ꯁꯤꯡꯒꯥꯄꯨꯔ, ꯑꯗꯒꯤꯗꯤ ꯁꯤꯒꯤ ꯁꯥꯎꯠ ꯀꯣꯔꯤꯌꯥ, ꯖꯄꯥꯟ, ꯃꯣꯏꯁꯦ, ꯇꯥꯏꯋꯥꯟ, ꯃꯣꯏꯁꯦ ꯍꯧꯖꯤꯛ ꯄ꯭ꯔꯤꯊꯤꯕꯤꯗ ꯃꯃꯤꯡ ꯂꯩ꯫ ꯑꯁꯣꯝꯗꯅ ꯆꯦꯛ ꯔꯤꯄꯕ꯭ꯂꯤꯛ, ꯀꯦꯅꯥꯗꯥ, ꯃꯣꯏꯁꯤ ꯃꯃꯤꯡ ꯂꯩ꯫ ꯃꯣꯏꯁꯤꯡꯁꯦ ꯁꯤꯒꯤ ꯄꯣꯠꯁꯦ ꯂꯣꯏ ꯇꯧꯅꯩ꯫ ꯑꯩꯈꯣꯏꯅ ꯉꯥꯡꯉꯤꯁꯦ ꯄꯨꯡꯉꯥꯡ ꯉꯥꯡꯕ ꯅꯠꯇꯦ꯫ ꯄ꯭ꯔꯤꯊꯤꯕꯤꯗ ꯇꯧꯔꯤ ꯃꯌꯥꯝꯁꯦ ꯐꯖꯅ ꯁ꯭ꯇꯗꯤ ꯇꯧꯔꯀꯥꯟꯗꯅꯦ ꯑꯩꯈꯣꯏꯅ ꯉꯥꯡꯕ ꯌꯥꯕ ꯄꯣꯠ ꯃꯌꯥꯝ ꯑꯃ ꯈꯟꯇꯣꯛꯑꯒ ꯊꯝꯃ ꯉꯥꯡꯉꯛꯏꯅꯦꯕꯀꯣ꯫ ꯀꯩꯒꯤꯅꯣ ꯑꯩꯈꯣꯏꯁꯦ ꯑꯉꯥꯡ ꯁꯦꯝꯕꯗ ꯌꯥꯝ ꯂꯥꯟꯅ ꯁꯦꯝꯈ꯭ꯔꯦꯕ꯫ ꯑꯗꯨꯅ ꯆꯥꯛ ꯆꯥꯃꯤꯟꯅꯕ ꯀꯥꯎꯕꯤꯒꯅꯨ꯫ ꯑꯗꯒꯤꯗꯤ ꯈꯔ ꯆꯥꯎꯕ ꯑꯉꯥꯡ ꯂꯩꯔꯗꯤ ꯃꯃꯥ ꯃꯄꯥꯁꯤꯡꯅꯅꯦ, ꯑꯩꯅ ꯍꯥꯏꯅꯤꯡꯕ ꯑꯃꯁꯨ ꯂꯩ꯫ ꯈꯨꯠꯀ ꯆꯤꯛꯑꯒ ꯃꯅꯝ ꯅꯝꯕꯗꯣ, ꯄꯥꯈꯪꯒ ꯐꯥꯔꯕ ꯑꯉꯥꯡꯁꯤꯡꯁꯤꯗꯤ ꯈꯨꯠꯀ ꯆꯤꯛꯑꯒ ꯃꯅꯝ ꯅꯝꯕꯗꯣ ꯑꯩꯗꯤ ꯆꯠꯈꯤꯕꯗ ꯑꯣꯏꯅ ꯇꯧꯍꯟꯅꯤꯡꯗꯦꯕ꯫ ꯑꯩꯗꯤ ꯆꯠꯈꯤꯕꯗꯗꯤ ꯃꯤꯒꯤ ꯃꯨꯁꯦꯡ ꯊꯣꯛꯑ ꯂꯥꯛꯑꯦꯅꯀꯣ, ꯃꯅꯝꯒ ꯅꯨꯡꯁꯤꯔ ꯊꯣꯛꯂꯛꯄꯗꯣ ꯃꯅꯝ ꯆꯤꯛꯇ ꯀꯔꯤꯝ ꯀꯥꯟꯄꯣꯟꯇꯦ꯫ ꯍꯜꯂꯛꯄꯗ ꯑꯣꯏꯅ ꯆꯤꯛꯄꯤꯌꯨ, ꯍꯜꯂꯛꯄꯗ ꯑꯣꯏꯅ ꯃꯅꯝ ꯅꯝꯕꯤꯌꯣꯕꯀꯣ꯫ ꯏꯆꯥ ꯂꯥꯏ ꯑꯣꯛꯅꯔꯝꯃꯁꯨ, ꯍꯜꯂꯛꯄꯁꯤꯗ ꯏꯃꯥꯅ ꯆꯤꯛꯑꯒ, ꯑꯗꯩ ꯃꯅꯝ ꯅꯝꯃꯒ ꯂꯣꯏ ꯀꯣꯛꯈ꯭ꯔꯗꯧꯅꯦ, ꯅꯝꯕꯤꯌꯣꯕ ꯅꯨꯡꯇꯤꯒꯤ꯫ ꯈꯪꯒꯗꯕꯅꯤ ꯀꯔꯤ ꯀꯔꯤ ꯃꯅꯝ ꯅꯝꯒꯦꯁꯦ꯫ ꯈꯩꯅꯤ, ꯆꯨꯔꯨꯞ ꯃꯅꯝ ꯅꯝꯕ, ꯌꯨꯅꯝ ꯅꯝꯕ, ꯂꯩꯍꯤꯡ ꯅꯝꯕ, ꯍꯧꯖꯤꯛꯀꯤ WY ꯍꯥꯏꯅ ꯑꯉꯥꯡꯁꯤꯡꯅ ꯆꯥꯔꯤꯁꯦ, ꯀ꯭ꯂꯥꯁ 8, 9, 10, 11, 12 ꯆꯥꯔꯤꯁꯦ, ꯃꯁꯤ WY ꯍꯥꯏꯁꯦ ꯃꯅꯝꯁꯦ ꯆꯤꯅꯤ ꯆꯝꯄ꯭ꯔꯥ ꯃꯅꯝ ꯅꯝꯂꯞ ꯇꯧꯕ꯫ ꯃꯥꯗꯤ ꯉꯥꯎꯗꯕꯅꯤ, ꯎꯏꯁꯨ ꯎꯏꯗꯕꯅꯤ, ꯌꯥꯝ ꯇꯦꯛꯈꯠꯄꯅꯤ ꯃꯁꯥꯁꯦ꯫ ꯆꯍꯤ ꯈꯔꯒꯤ ꯃꯇꯨꯡꯗꯗꯤ ꯕ꯭ꯔꯦꯟꯗꯤ ꯂꯧꯕ ꯌꯥꯔꯣꯏꯗꯕ꯫ ꯑꯗꯨꯅ ꯃꯅꯝ ꯌꯥꯝ ꯅꯨꯡꯁꯤꯔꯁꯨꯅꯦ ꯆꯤꯡꯅꯔꯣ꯫ ꯍꯩꯁ, ꯑꯩ ꯏꯆꯥꯁꯦ ꯍꯩ ꯂꯩ ꯃꯅꯝ ꯌꯥꯝ ꯅꯝꯃꯤꯗ ꯀꯥꯏꯅ꯫ ꯑꯗ ꯑꯁ, ꯃꯃꯥꯅ ꯍꯔꯥꯎꯗꯅ, "ꯑꯁ, ꯏꯆꯥꯁꯤ ꯃꯅꯝ ꯅꯨꯡꯁꯤꯈ꯭ꯔꯦꯗ", ꯑꯗꯨꯗꯤ ꯌꯥꯔꯔꯣꯏꯕꯀꯣ꯫ ꯑꯗꯨꯅ ꯃꯃꯥꯁꯤꯡꯅ ꯇꯧꯒꯗꯕꯁꯤ, ꯃꯄꯥꯁꯤꯡꯅ ꯇꯧꯒꯗꯕꯁꯤ ꯑꯉꯥꯡ ꯁꯦꯝꯕꯗ ꯌꯥꯝ ꯂꯩ꯫ ꯑꯗ ꯑꯩꯈꯣꯏꯅ ꯊꯝꯖꯅꯤꯡꯉꯤꯗꯤ ꯃꯌꯥꯝꯗꯅꯦ, ꯃꯃꯥ ꯃꯄꯥꯗ ꯑꯩꯅ ꯏꯝꯄꯣꯔꯇꯦꯟꯁ ꯌꯥꯝ ꯄꯤꯖꯔꯤꯁꯦ ꯑꯇꯩꯒꯤ ꯅꯠꯇꯦ꯫ ꯃꯅꯤꯄꯨꯔꯁꯦ ꯑꯉꯥꯡ ꯄꯣꯛꯄ ꯌꯥꯝ ꯋꯥꯠꯂꯦꯕ ꯍꯧꯖꯤꯛꯀꯣ꯫ ꯑꯩꯈꯣꯏꯁꯦ ꯀꯔꯤꯒꯤꯅꯣ ꯈꯪꯗꯦ, ꯍꯥꯔ ꯍꯥꯞꯄ ꯆꯥꯕꯅꯔ, ꯇꯤꯟ ꯍꯤꯗꯥꯛ ꯆꯥꯏꯕ ꯍꯤꯟꯖꯥꯡ ꯆꯥꯕꯅꯔ, ꯀꯩꯗꯧꯔꯕꯅꯣ ꯈꯪꯗ꯭ꯔꯦ꯫ ꯃꯩꯇꯩꯁꯦ ꯍꯧꯖꯤꯛ ꯍꯧꯖꯤꯛꯅꯦ, ꯐꯔꯇꯤꯂꯤꯇꯤ ꯔꯦꯠꯁꯦ ꯑꯉꯥꯡ ꯑꯅꯤ ꯐꯥꯅ ꯄꯣꯛꯄ ꯑꯝꯇ ꯌꯥꯎꯗ꯭ꯔꯦ꯫ ꯑꯗꯨꯒ ꯆꯤꯡꯒꯤꯅ 2.75ꯅꯦ, ꯑꯩꯈꯣꯏꯅ ꯕꯤꯂꯣ 2ꯅꯦꯕ꯫ ꯃꯨꯁꯂꯤꯝꯒꯤꯅ 2.35 ꯂꯩ꯫ ꯑꯗ ꯑꯩꯈꯣꯏꯁꯦ ꯁꯤ ꯁꯨꯝ ꯍꯟꯊꯔꯛꯏꯅꯤꯀꯣ꯫ ꯆꯍꯤ 10ꯒꯤ ꯃꯇꯨꯡꯗꯗꯤ 1ꯗ ꯂꯩꯔꯛꯄ ꯌꯥꯏ꯫ ꯆꯍꯤ 10, 20ꯒꯤ ꯃꯇꯨꯡꯗꯗꯤ ꯑꯉꯥꯡ ꯁꯨꯡꯄꯣꯛ ꯄꯣꯛꯂꯛꯇꯕ ꯅꯨꯄꯤ ꯃꯌꯥꯝ ꯊꯣꯛꯂꯛꯄꯁꯨ ꯌꯥꯏ꯫ ꯑꯗꯨꯅ ꯈꯨꯟꯅꯥꯏꯁꯤ ꯃꯨꯠꯈꯤꯗꯣꯏꯅꯤꯀꯣ ꯍꯥꯏꯁꯦ, ꯐꯥꯒꯤ ꯐꯥꯒꯤꯗꯒꯤ꯫ ꯑꯗꯨꯅ ꯑꯉꯥꯡꯁꯤꯡꯁꯦ ꯈꯔ ꯈꯔ ꯃꯧ ꯅꯍꯥ ꯌꯥꯎꯕꯤꯔꯤꯕꯁꯤꯡꯗꯤ ꯑꯩꯗꯤ ꯑꯉꯥꯡ ꯌꯥꯝ ꯂꯩꯍꯟꯅꯤꯡꯉꯤꯀꯣ꯫ ꯑꯩ ꯏꯃꯧ ꯑꯅꯤ ꯂꯩꯌꯦ꯫ ꯑꯉꯥꯡ ꯑꯃꯧꯗꯨ ꯄꯣꯛꯑꯦ, ꯆꯥꯎꯔꯦ, ꯀ꯭ꯂꯥꯁ 4 ꯐꯥꯎ ꯇꯝꯃꯦ, ꯑꯃꯨꯛ ꯄꯣꯛꯇꯦꯕ꯫ ꯑꯩ ꯁꯨꯝ ꯊꯣꯛꯂꯛꯄꯁꯤꯗ ꯑꯩꯅ ꯐꯥꯒꯤ ꯑꯣꯏ ꯀꯩ ꯑꯣꯏ, ꯑꯉꯥꯡ ꯃꯈꯥ ꯊꯥꯔꯗꯤ ꯐꯗꯧꯅꯤ, ꯐꯗꯧꯅꯤ ꯁꯨꯝ ꯉꯥꯡꯉꯗ ꯑꯅꯤ ꯄꯣꯛꯁꯜꯂꯛꯇꯅꯀꯣ, ꯑꯩ ꯄꯣꯛꯄꯗ ꯁꯤꯗꯣꯔꯦꯕ꯫ ꯊꯥ 6 ꯁꯨꯕ ꯑꯃꯒ ꯊꯥ 8 ꯁꯨꯕ ꯑꯃꯒ꯫ ꯑꯁ, ꯄꯣꯛꯄꯗ ꯂꯣꯏꯔꯖꯥꯠꯅꯦ꯫ ꯑꯩ ꯀꯩꯅꯣꯗ ꯃꯣꯏ ꯑꯉꯥꯡꯁꯦ ꯁꯦꯟꯅꯕꯗ ꯂꯩꯕꯗꯣ꯫ ꯑꯗ ꯍꯦꯛ ꯊꯕꯛ ꯍꯜꯂꯛꯄꯁꯦ ꯑꯉꯥꯡ ꯑꯗꯨꯝ ꯄꯣꯔꯗꯕꯅꯦ꯫ ꯑꯉꯥꯡ ꯑꯅꯤꯁꯤꯁꯨ ꯑꯩꯉꯣꯟꯗ ꯂꯣꯏ ꯉꯥꯎꯗꯣꯏꯅꯦ꯫ ꯑꯩꯅꯒ ꯂꯧꯗꯅ ꯆꯠꯈꯤꯕꯁꯦ ꯀꯞꯇꯣꯏꯅꯦ꯫ ꯑꯉꯥꯡ ꯌꯥꯝ ꯂꯨꯅ ꯇꯧꯕꯁꯦ ꯌꯥꯝ ꯐꯩꯌꯦ꯫ ꯌꯥꯝ ꯂꯨꯅ ꯇꯧꯕꯁꯦ, ꯑꯉꯥꯡ ꯌꯥꯝ ꯂꯨꯅ ꯇꯧꯕꯁꯦ, ꯅꯨꯄꯤ ꯑꯣꯏꯒꯦꯔꯥ ꯅꯨꯄꯥ ꯑꯣꯏꯒꯦꯔꯥ, ꯁꯤꯁꯦ ꯃꯤꯒꯤ ꯌꯥꯝ ꯇꯥꯡꯕ ꯃꯒꯨꯟ ꯑꯃꯅꯦꯕꯀꯣ꯫ ꯁꯦ ꯂꯩꯁꯥꯕꯤ ꯃꯧ ꯂꯩꯕ ꯂꯩꯁꯥꯕꯤ ꯃꯆꯥꯒꯁꯦ ꯁꯨꯝ ꯌꯦꯡꯉꯣꯕ, ꯑꯉꯥꯡꯁꯦ ꯎꯔꯦꯅ ꯄꯝꯗꯅ ꯈꯣꯠꯇꯅ ꯅꯥꯟꯗꯅ ꯇꯧꯕ ꯑꯉꯥꯡꯁꯨ ꯌꯥꯎꯅꯦꯕ, ꯃꯉꯁꯥꯏ ꯁꯦ ꯀꯞꯄꯗ ꯅꯨꯡꯉꯥꯏꯕꯁꯨ ꯌꯥꯎꯅꯤ꯫ ꯑꯗꯨ ꯑꯉꯥꯡꯗꯣ ꯀꯌꯥꯁꯨ ꯆꯥꯔꯒꯅ ꯂꯩꯁꯥꯕꯤꯗꯣꯀꯣ꯫ ꯑꯗꯨꯅꯅꯦ ꯃꯤꯁ ꯀꯟꯇꯦꯁꯇꯒ ꯑꯉꯥꯡ ꯄꯨꯊꯣꯛꯑ ꯊꯣꯛꯍꯜꯂꯤꯗꯣ꯫ ꯖꯖꯇꯨꯅꯅꯦ ꯑꯉꯥꯡ ꯄꯥꯏꯕ ꯀꯥꯟꯗ ꯅꯨꯄꯤꯒꯤ ꯃꯒꯨꯟ ꯈꯪꯉꯦ꯫ ꯑꯉꯥꯡꯁꯦ ꯇꯞ ꯄꯥꯏꯍꯟꯕꯗꯅꯦ, ꯅꯨꯄꯤꯁꯤ, ꯃꯁꯤ ꯅꯨꯄꯤꯁꯤ ꯐꯩ ꯐꯠꯇꯦ ꯍꯦꯛꯇ ꯈꯪꯖꯥꯠꯅꯤ꯫ ꯑꯗꯨꯅ ꯑꯉꯥꯡꯗꯤ ꯈꯔ ꯂꯨꯅ ꯇꯧꯕ, ꯂꯨꯅ ꯇꯧꯕ ꯍꯥꯏꯁꯦ ꯇꯧꯁꯤꯟꯅꯗꯅ ꯂꯨꯅ ꯇꯧꯕꯀꯣ, ꯊꯃꯣꯏꯗꯒꯤ ꯁꯦꯡꯅ ꯂꯨꯅ ꯇꯧꯕꯤꯕ, ꯇꯧꯁꯤꯟꯅꯗꯕꯀꯣ꯫ ꯑꯗꯨꯃꯥꯏꯅ ꯑꯩꯅ ꯈꯟꯖꯕꯗ, ꯉꯁꯥꯏꯒꯤ ꯑꯗꯨꯃꯥꯏꯅ ꯑꯉꯥꯡꯒꯤ ꯀꯩꯅꯣꯁꯤ ꯂꯩꯕꯤꯔꯣ꯫ ꯑꯗꯨꯒ ꯑꯩꯅ ꯈꯟꯖꯕꯗ ꯃꯃꯥ ꯃꯄꯥꯒꯤ ꯗꯥꯏꯇꯁꯤ ꯑꯉꯥꯡ ꯁꯦꯝꯕꯗ ꯑꯣꯈꯥꯛ ꯌꯥꯝꯅ ꯂꯧꯐꯝ ꯊꯣꯛꯑꯦ ꯈꯜꯂꯤ꯫ ꯑꯗꯨꯅ ꯌꯥꯝ ꯅꯨꯡꯁꯤ ꯅꯨꯡꯁꯤꯅ ꯍꯔꯥꯎ ꯍꯔꯥꯎ ꯂꯧꯕ꯫ ꯁꯦ, ꯏꯆꯥ ꯅꯥꯔꯦꯅꯦꯀꯣ, ꯑꯩ ꯏꯆꯥ ꯅꯥꯔꯦ꯫ ꯃꯆꯥꯁꯤ ꯅꯥꯔꯗꯤ ꯃꯃꯥꯁꯨ ꯃꯄꯥꯁꯨ ꯑꯩꯈꯣꯏꯒꯤ ꯐꯤꯒꯠꯅꯔꯅꯤ, ꯏꯁꯧ ꯂꯥꯡꯅꯔꯅꯤ, ꯇꯨꯝꯕ ꯐꯪꯉꯔꯣꯏꯅꯦꯀꯣ꯫ ꯕꯤꯛ ꯕꯤꯛ ꯂꯥꯡꯅꯔꯅꯤ꯫ ꯑꯗꯒꯤꯗꯤ ꯃꯕꯣꯛꯀꯨꯝꯕ, ꯃꯕꯨꯕꯣꯛꯀꯨꯝꯕ ꯀꯥꯝꯕ ꯉꯝꯗꯕꯗꯨꯅ ꯑꯗꯨꯝ ꯁꯦꯟꯅ ꯂꯩꯔꯅꯤ ꯑꯍꯤꯡꯗꯨꯃꯀꯣ꯫ ꯑꯗ ꯁꯦꯟꯅꯔꯦꯅ ꯈꯜꯂꯣꯅꯦ ꯑꯩꯅ꯫ ꯄꯨꯟꯁꯤꯁꯤꯗ ꯆꯍꯤ 70 ꯍꯦꯜꯂꯦ ꯍꯧꯖꯤꯛꯀꯣ꯫ ꯍꯤꯡꯒꯦ ꯆꯍꯤ 10, 20 ꯃꯉꯥꯏꯔꯦ꯫ ꯁꯤꯒꯤ ꯇꯥꯡꯀꯛꯁꯤꯗ ꯑꯩꯒꯤ ꯏꯁꯨꯁꯤꯒꯤ ꯅꯥꯔꯛꯄꯗ ꯃꯄꯨ ꯑꯣꯏꯕ ꯑꯩꯅ, ꯃꯕꯦꯟ ꯑꯣꯏꯕ ꯑꯩꯅ ꯑꯍꯤꯡꯁꯤꯃ ꯏꯁꯨꯒꯤ ꯁꯦꯕꯥ ꯇꯧꯕꯁꯤꯕꯨ ꯀꯔꯤ ꯀꯥꯏꯒꯦ? ꯅꯨꯡꯉꯥꯏꯅ ꯇꯧꯕꯤꯒꯗꯕꯅꯦ꯫ ꯅꯨꯡꯉꯥꯏꯅ ꯏꯁꯨ ꯅꯥꯕ ꯐꯗꯣꯏꯅꯤ, ꯑꯩꯅ ꯁꯦꯕꯥ ꯇꯧꯕꯁꯤꯅ ꯌꯥꯝ ꯅꯨꯡꯉꯥꯏꯅ, ꯑꯩꯗꯤ ꯏꯁꯥꯁꯦ ꯀꯩꯝ ꯁꯥꯎꯅꯤꯡꯕ ꯄꯣꯛꯇꯅ ꯅꯥꯕꯒ ꯐꯗꯣꯏꯅꯤ꯫ ꯁꯨꯒꯠ ꯁꯨꯒꯠꯇꯅ ꯇꯧꯕꯁꯦ, ꯏꯃꯨꯡꯒꯤ ꯃꯤ ꯅꯥꯔꯁꯨ, ꯃꯅꯦꯝꯕꯣꯛ ꯃꯀꯨꯕꯣꯛ ꯅꯥꯔꯁꯨ ꯁꯨꯒꯠ ꯁꯨꯒꯠꯇꯅ ꯇꯧꯕ ꯑꯃ ꯂꯩꯗꯅ, ꯌꯥꯝ ꯅꯨꯡꯁꯤꯅ ꯇꯧꯕ ꯑꯃꯁꯨ ꯂꯩꯀꯣ꯫ ꯁꯤꯁꯨ ꯈꯔ ꯈꯦꯠꯅꯕꯅꯤ, ꯁꯤꯁꯨ ꯈꯔ ꯑꯟꯗꯔꯁ꯭ꯇꯦꯟ ꯇꯧꯕꯤꯌꯣꯕꯀꯣ꯫ ꯑꯗꯨꯅ ꯑꯃ ꯑꯣꯏꯔꯣ ꯑꯃ ꯑꯣꯏꯔꯣ, ꯑꯩꯅ ꯑꯔꯣꯏꯕꯗ ꯃꯃꯥ ꯃꯄꯥꯁꯤꯡꯗ, ꯑꯣꯖꯥꯁꯤꯡ ꯈꯤꯇꯪ ꯂꯥꯛꯈꯤꯒꯦ꯫ ꯃꯃꯥ ꯃꯄꯥꯁꯤꯡꯒꯤ ꯑꯣꯏꯅꯗꯤ ꯍꯧꯖꯤꯛ ꯍꯥꯏꯔꯤꯕ ꯃꯌꯥꯝꯁꯤꯕꯨ ꯀꯥꯎꯕꯤꯗꯅ ꯑꯉꯥꯡꯁꯤ ꯐꯖꯅ ꯁꯦꯝꯕꯤꯔꯣ꯫ ꯁꯤꯗꯒꯤꯗꯤ ꯆꯥꯎꯔꯛꯑꯗꯤꯅꯦ, ꯆꯥꯎꯔꯛꯑꯗꯤ ꯍꯧꯖꯤꯛ ꯃꯣꯕꯥꯏꯜꯗꯨꯃ ꯍꯧꯖꯤꯛꯇꯩ ꯔꯤꯒꯨꯂꯦꯠ ꯇꯧꯕ ꯍꯧꯕꯤꯔꯣ꯫ ꯀꯣꯝꯅꯅꯕꯅꯦꯅ ꯑꯩꯅ ꯊꯕꯛ ꯂꯩꯔꯦꯅ ꯃꯣꯕꯥꯏꯜ ꯑꯃ ꯄꯤꯔ ꯁꯣꯐꯥꯗ ꯑꯉꯥꯡ ꯊꯝꯖꯤꯜꯂꯝꯃꯒ ꯕꯦꯇ꯭ꯔꯤ ꯃꯨꯠꯇ꯭ꯔꯤꯐꯥꯎ ꯁꯥꯟꯅꯍꯟꯕꯒꯤ ꯊꯕꯛꯇꯨ ꯇꯣꯛꯄꯤꯔꯣ꯫ ꯑꯉꯥꯡ ꯌꯥꯝ ꯃꯥꯡꯉꯤ꯫ ꯔꯨꯇꯤꯟ ꯑꯃ ꯁꯦꯝꯕꯤꯌꯨ ꯍꯥꯏꯕ꯫ ꯄꯨꯡ ꯑꯗꯨ ꯍꯧꯒꯠꯄ, ꯑꯗꯩ ꯄꯨꯡ ꯑꯗꯨꯗ ꯇꯧꯕ, ꯑꯗꯩ ꯑꯗꯨꯗ ꯂꯥꯏꯔꯤꯛ ꯇꯝ ꯆꯠꯄ, ꯑꯗꯩ ꯁꯥꯟꯅꯍꯟꯕ ꯀꯥꯏꯅ꯫ ꯅꯨꯡꯊꯤꯟꯗꯤ ꯀꯔꯤꯝ ꯀꯥꯟꯅꯗꯦ꯫ ꯅꯨꯡꯗꯥꯡꯁꯨ ꯂꯥꯏꯔꯤꯛ ꯄꯥꯕꯗ ꯃꯥꯏ ꯁ꯭ꯀꯨꯜꯗ ꯇꯧꯔꯛꯄꯗꯣ ꯈꯔ ꯅꯤꯡꯁꯤꯡꯕꯤꯕ ꯌꯥꯏ꯫ ꯑꯗꯨꯒ ꯇ꯭ꯌꯨꯁꯟꯒꯨꯝꯕ ꯇꯧꯕꯁꯦ ꯑꯌꯨꯛ ꯁꯨꯡꯇꯧ ꯇꯧꯕꯤꯒꯅꯨ, ꯄ꯭ꯂꯤꯖ ꯀꯣ꯫ ꯅꯨꯡꯗꯥꯡꯋꯥꯏꯔꯝꯒꯨꯝꯕ ꯇꯧꯍꯟꯕ ꯌꯥꯏ, ꯉꯥꯏꯍꯥꯛ ꯁꯥꯟꯅꯍꯜꯂꯒ꯫ ꯑꯌꯨꯛꯀꯤ ꯂꯥꯏꯔꯤꯛ ꯄꯥꯕꯗ ꯌꯥꯝ ꯀꯥꯟꯅꯕ ꯃꯇꯝꯁꯦ ꯑꯩ ꯃꯁꯤ ꯁꯨꯡꯃꯥꯡ ꯃꯥꯡꯍꯟꯅꯤꯡꯗꯦ꯫ ꯁꯤꯃ ꯄꯦꯔꯦꯟꯁꯁꯤꯅ ꯈꯪꯕꯤꯔꯣ꯫ ꯑꯗꯨꯒ ꯑꯣꯖꯥꯁꯤꯡꯒꯤꯗꯤꯅꯦ, ꯑꯣꯖꯥꯁꯦ ꯌꯥꯝ ꯃꯔꯨ ꯑꯣꯏ꯫ ꯑꯣꯖꯥꯁꯤꯡꯁꯨ ꯈꯪꯕ ꯃꯔꯨ ꯑꯣꯏꯔꯗꯤ ꯀꯩꯅꯣꯗ, ꯑꯣꯖꯥꯁꯦ ꯆꯥꯏꯜ ꯁꯥꯏꯀꯣꯂꯣꯖꯤꯁꯨ ꯈꯔ ꯈꯪꯕꯤꯌꯨ꯫ ꯑꯗꯨꯒ ꯄ꯭ꯔꯤꯊꯤꯕꯤꯒꯤ ꯂꯝ ꯈ꯭ꯋꯥꯏꯗꯒꯤ ꯆꯥꯎꯈꯠꯂꯤꯕ ꯃꯌꯥꯝꯁꯦ, ꯃꯁꯤ ꯑꯣꯖꯥꯁꯦ ꯑꯉꯛꯄꯗ ꯕꯦꯕꯥꯔ ꯇꯧꯋꯦ꯫ ꯑꯃꯦꯔꯤꯀꯥꯗꯅꯦ, VIP ꯍꯥꯏꯔꯗꯤ ꯑꯣꯖꯥꯅꯦ꯫ ꯑꯃꯦꯔꯤꯀꯟ ꯄ꯭ꯔꯁꯤꯗꯦꯟꯁꯦ ꯑꯣꯖꯥ ꯅꯠꯇꯦ, ꯃꯣꯏꯗꯤ ꯑꯣꯖꯥꯁꯦ VIP꯫ ꯑꯗꯨꯒ ꯖꯔꯃꯟꯗ ꯇꯣꯂꯣꯞ ꯈ꯭ꯋꯥꯏꯗꯒꯤ ꯌꯥꯝꯕꯁꯦ ꯑꯣꯖꯥ꯫ ꯑꯗꯒꯤ ꯐ꯭ꯔꯥꯟꯁꯇꯅꯦ, ꯐ꯭ꯔꯥꯟꯁꯀꯤ ꯗꯣꯛꯇꯣ, ꯑꯗꯨꯗ ꯃꯣꯏꯒꯤ ꯁꯨꯄ꯭ꯔꯤꯝ ꯀꯣꯔꯠꯀꯨꯝꯕ, ꯃꯣꯏꯒꯤ ꯑꯦꯄꯦꯛꯁ ꯀꯣꯔꯠꯇꯨꯗ ꯗꯣꯛꯁꯤꯗ ꯆꯧꯀ꯭ꯔꯤ ꯊꯥꯔ ꯐꯝꯕ ꯌꯥꯕꯁꯦ ꯑꯣꯖꯥ ꯈꯛꯇꯅꯦ, ꯄ꯭ꯔꯥꯏꯝ ꯃꯤꯅꯤꯁꯇꯔ ꯐꯥꯎ ꯌꯥꯗꯦ꯫ ꯊꯥꯏꯂꯦꯟꯁꯦ, ꯁꯤꯒꯤ, ꯑꯗꯨꯅ ꯀꯣꯔꯤꯌꯥꯁꯦ, ꯁꯥꯎꯠ ꯀꯣꯔꯤꯌꯥꯒꯤ ꯑꯣꯖꯥ ꯑꯃꯅ ꯐꯪꯕ ꯐꯦꯁꯤꯂꯤꯇꯤꯁꯦ ꯏꯟꯗꯤꯌꯥꯒꯤ ꯗꯦꯜꯂꯤꯒꯤ ꯌꯨꯅꯤꯌꯟ ꯃꯤꯅꯤꯁꯇꯔꯅ ꯐꯪꯉꯤꯁꯤꯗ ꯍꯦꯟꯅꯦꯕ꯫ ꯑꯗꯨꯒ ꯖꯄꯥꯟꯗꯅꯦ, ꯑꯣꯖꯥ ꯑꯝꯇ ꯐꯥꯕ ꯌꯥꯗꯦ꯫ Not a single teachers can be arrested in Japan without permission from the government. ꯁꯔꯀꯥꯔꯒꯤ ꯑꯌꯥꯕ ꯌꯥꯎꯗꯅ ꯑꯣꯖꯥ ꯐꯥꯕ ꯌꯥꯗꯦ꯫ ꯆꯥꯏꯅꯥꯗꯒ ꯑꯣꯖꯥꯅ ꯐꯪꯉꯤꯕ ꯐꯦꯁꯤꯂꯤꯇꯤꯁ ꯃꯌꯥꯝꯁꯤꯗꯤ ꯋꯟꯗꯔꯐꯨꯜ ꯀꯣ꯫ ꯑꯗꯨꯅ ꯁꯤ ꯂꯣꯏꯅꯃꯛꯁꯤ ꯆꯥꯎꯈꯠꯂꯤꯁꯤ ꯑꯣꯖꯥꯗꯨ ꯕꯦꯕꯥꯔ ꯌꯥꯝ ꯇꯧꯕꯩꯅꯦ꯫ ꯑꯩꯈꯣꯏ ꯃꯅꯤꯄꯨꯔꯗꯅ, ꯏꯟꯗꯤꯌꯥꯗꯅ ꯑꯣꯖꯥꯁꯦ ꯀꯌꯥ ꯂꯨꯅ ꯇꯧꯗꯦ꯫ ꯑꯣꯖꯥꯒꯤ ꯅꯨꯃꯤꯠ ꯇꯤꯆꯔ ꯗꯦ ꯇꯥꯡ 5 ꯅꯠꯇ꯭ꯔꯥ? ꯑꯣꯖꯥ ꯃꯌꯥꯝ ꯁ꯭ꯇ꯭ꯔꯥꯏꯛ ꯇꯧꯔꯤꯗꯨꯗꯤ, ꯁ꯭ꯇ꯭ꯔꯤꯠꯇ ꯊꯣꯛꯑ ꯐꯝꯃꯤꯗꯨꯗꯤ, ꯃꯋꯥ ꯇꯥꯕꯤꯄꯣꯟꯇꯦ꯫ ꯑꯗꯨꯁꯨ SSAꯒ ꯔꯝꯁꯥꯒ ꯑꯣꯖꯥ ꯐꯈ꯭ꯔꯕ ꯉꯥꯛꯇꯅꯦꯕ꯫ ꯑꯗꯣ ꯁꯤꯀꯤꯝ ꯇꯤꯡꯗꯅ ꯃꯣꯏꯒꯤ ꯃꯦꯔꯤꯠꯇ ꯊꯕꯛ ꯈꯟꯈ꯭ꯔꯤꯅꯤ꯫ ꯑꯗꯨꯒ ꯑꯃꯨꯛ ꯁꯔꯀꯥꯔꯅ ꯂꯧꯁꯤꯟꯕꯤꯔꯦꯅ ꯂꯧꯁꯤꯜꯂꯦ꯫ ꯂꯧꯁꯤꯜꯂꯀꯥꯟꯗꯨꯗ ꯂꯣꯏꯅꯃꯛꯁꯤ ꯃꯅꯤꯄꯨꯔꯒꯤ ꯏꯗꯨꯀꯦꯁꯟ ꯗꯤꯄꯥꯔꯠꯃꯦꯟ ꯃꯈꯥ ꯂꯩꯔꯦ꯫ ꯑꯗꯨꯒ ꯑꯃꯨꯛ ꯍꯧꯖꯤꯛꯅ ꯑꯃꯨꯛ ꯔꯝꯁꯥꯒ ꯑꯗꯒꯤꯗꯤ SSAꯒ ꯑꯅꯤꯒꯤ ꯍꯥꯟꯅ ꯂꯩꯔꯝꯕ ꯃꯣꯏꯒꯤ ꯍꯦꯠꯇꯣ ꯑꯗꯨꯗ ꯑꯃꯨꯛ ꯄꯨꯁꯜꯂꯒ ꯇꯣꯂꯣꯞ ꯄꯤꯅꯦꯅ ꯍꯥꯏꯔꯦ꯫ ꯑꯗꯨꯅꯗꯤ ꯑꯣꯖꯥꯁꯤꯡꯗꯣ ꯈꯪꯈ꯭ꯔꯦꯕ, ꯍꯥꯟꯅ ꯇꯣꯂꯣꯞ ꯏꯟꯊꯤ ꯅꯨꯡꯉꯥꯏ ꯐꯪꯗꯦꯕꯀꯣ꯫ ꯑꯗꯨ ꯑꯃꯨꯛ ꯍꯜꯂꯛꯀꯗꯣꯔꯦꯅ ꯄꯥꯈꯠꯂꯦ ꯃꯣꯏꯁꯤꯀꯣ꯫ ꯄ꯭ꯔꯃꯣꯁꯟ ꯂꯩꯔꯔꯣꯏ꯫ ꯑꯗꯩ ꯇ꯭ꯔꯥꯟꯁꯐꯔ ꯇꯧꯕꯁꯦ ꯃꯣꯏ SSAꯅ SSA, ꯔꯝꯁꯥꯅ ꯔꯝꯁꯥ ꯇꯧꯅꯔꯅꯤ, ꯖꯦꯅꯔꯦꯜ ꯑꯣꯏꯅ ꯇꯧꯔꯛꯑꯔꯣꯏ꯫ ꯃꯔꯝꯗꯤ ꯃꯅꯤꯄꯨꯔꯒꯤ ꯏꯗꯨꯀꯦꯁꯟ ꯃꯈꯥꯗ ꯂꯩꯕ ꯑꯣꯖꯥꯅ ꯂꯥꯞꯊꯣꯛꯈ꯭ꯔ ꯃꯇꯨꯡꯗꯅꯦ, ꯑꯣꯖꯥ ꯃꯌꯥꯝ ꯉꯁꯤ ꯐꯥꯎꯕꯗ ꯇꯤꯆꯔ ꯗꯦ ꯂꯣꯏꯔꯦ, ꯑꯣꯖꯥꯁꯤꯡꯒꯤ ꯀꯩꯅꯣꯗꯣ ꯑꯝꯇ ꯋꯥꯔꯤ ꯁꯥꯔꯒ ꯂꯦꯞꯇ꯭ꯔꯤꯕ ꯉꯁꯦ꯫ ꯑꯣꯖꯥꯁꯦ ꯏꯟꯊꯣꯛꯅ ꯍꯟꯊꯅ ꯌꯦꯡꯕ, ꯑꯗꯨꯅ ꯏꯟꯗꯤꯌꯥꯁꯦ ꯁꯨꯡꯆꯥꯎ ꯆꯥꯎꯈꯠꯂꯣꯏ꯫ ꯃꯅꯤꯄꯨꯔꯁꯨ ꯍꯥꯏ, ꯍꯧꯖꯤꯛ ꯁꯦꯀ꯭ꯔꯦꯇꯔꯤꯌꯦꯠꯇ ꯑꯣꯖꯥ ꯑꯃ ꯂꯥꯛꯆꯔꯒ ꯄꯤꯌꯣꯟ ꯑꯃꯅ ꯀꯌꯥꯝ ꯑꯣꯠꯀꯦ ꯌꯦꯡꯉꯨ꯫ ꯑꯣꯖꯥꯁꯤ ꯃꯌꯥꯝꯅꯁꯨ ꯀꯩꯅꯣ, ꯑꯩ ꯑꯣꯖꯥꯅꯤꯗꯅ ꯑꯩꯁꯨꯀꯣ, ꯑꯩ ꯌꯨꯅꯤꯚꯔꯁꯤꯇꯤ ꯑꯅꯤꯒꯤ ꯑꯣꯖꯥꯅꯤ, ꯃꯅꯤꯄꯨꯔ ꯌꯨꯅꯤꯚꯔꯁꯤꯇꯤ ꯑꯣꯖꯥ ꯑꯣꯏꯔꯝꯃꯤꯅꯤ, ꯇ꯭ꯔꯥꯏꯕꯦꯜ ꯌꯨꯅꯤꯚꯔꯁꯤꯇꯤꯗ ꯑꯃꯨꯛ ꯑꯣꯏꯔꯤꯅꯤ, ꯍꯧꯖꯤꯛꯁꯨ ꯏꯒꯅꯨꯒꯤ ꯀꯥꯎꯟꯁꯤꯂꯔ ꯑꯣꯏꯅ ꯑꯩ ꯃꯅꯤꯄꯨꯔ ꯌꯨꯅꯤꯚꯔꯁꯤꯇꯤꯗ ꯂꯩꯔꯤ꯫ ꯀꯨꯏꯔꯦ ꯇꯣꯛꯄ, ꯆꯍꯤ 65 ꯍꯦꯟꯈ꯭ꯔꯕꯅꯤꯅꯀꯣ꯫ ꯑꯗꯣ ꯑꯩꯈꯣꯏꯁꯨ ꯊꯦꯡꯅꯔꯛꯑꯦ, ꯑꯣꯖꯥꯁꯦ ꯀꯌꯥꯝ ꯊꯧꯋꯥ ꯁꯥꯗꯒꯦ, ꯑꯣꯖꯥ ꯐꯨ ꯍꯥꯏ꯫ ꯑꯗꯨꯅ ꯑꯣꯖꯥꯁꯤ ꯌꯥꯝ ꯐꯖꯅ ꯕꯦꯕꯥꯔ ꯇꯧꯕ ꯂꯝꯁꯤꯡꯁꯦ ꯌꯥꯝ ꯆꯥꯎꯈꯠꯂꯦ꯫ ꯑꯗꯣ ꯑꯣꯖꯥꯁꯤꯡꯁꯦ ꯑꯩꯈꯣꯏꯅ ꯕꯦꯕꯥꯔ ꯇꯧꯗ꯭ꯔꯤꯁꯤꯁꯨ ꯀꯔꯤꯒꯤꯅꯣ ꯑꯃꯨꯛꯁꯨ ꯌꯦꯡꯕ ꯌꯥꯏ꯫ ꯑꯩꯈꯣꯏ ꯑꯣꯖꯥꯁꯤꯡꯁꯦ ꯑꯣꯖꯥ ꯑꯣꯏꯗ꯭ꯔꯕ꯭ꯔꯥ? ꯑꯩꯅ ꯑꯍꯥꯟꯕ ꯑꯣꯖꯥ ꯑꯣꯏꯕ ꯀꯥꯟꯗ ꯑꯩꯁꯦ ꯑꯣꯖꯥꯁꯦ ꯀꯅꯥꯅꯣ ꯈꯪꯗꯦꯕ, "Who are the teachers?" ꯑꯣꯖꯥꯁꯦ ꯀꯅꯥꯅꯣ ꯈꯪꯗꯗꯅ ꯑꯣꯖꯥ ꯑꯣꯏꯔꯤꯅꯤ ꯍꯥꯏꯁꯦ꯫ ꯆꯍꯤ 3-4 ꯍꯧꯖꯤꯟꯈ꯭ꯔꯕꯅꯤ꯫ ꯑꯣꯖꯥꯁꯦ ꯀꯅꯥꯅꯣ ꯈꯪꯗꯗꯅ ꯑꯣꯖꯥꯁꯦ ꯑꯣꯏꯔꯤꯁꯦ꯫ ꯅꯦꯁꯅꯦꯜ ꯑꯦꯋꯥꯔꯗꯤ ꯃꯌꯥꯝꯗꯒ ꯍꯪꯉꯦꯕ ꯑꯩꯅ, "ꯑꯣꯖꯥꯁꯦ ꯀꯅꯥꯅꯣ?" ꯃꯣꯏꯁꯨ ꯑꯗꯨꯝ ꯈꯪꯗꯦ, ꯑꯦꯋꯥꯔꯗꯇꯨ ꯈꯪꯉꯤꯅ꯫ ꯌꯥꯝ ꯈꯪꯅꯤꯡꯕ ꯑꯩꯁꯦ ꯑꯣꯖꯥꯁꯦ꯫ ꯑꯗ 1996ꯇ ꯑꯣꯏꯔꯝꯒꯅꯤ ꯈꯜꯂꯦ꯫ 1996 ꯑꯣꯏꯔꯝꯒꯅꯤ ꯑꯣꯖꯥꯀꯣ, ꯑꯩ ꯑꯥ ꯂꯩꯕꯗ꯫ ꯑꯩ ꯁ꯭ꯋꯤꯖꯔꯂꯦꯟꯒꯤ ꯁꯤꯇꯤ ꯌꯨꯅꯤꯚꯔꯁꯤꯇꯤ ꯍꯥꯏꯕ ꯀꯣꯂꯦꯖꯇ ꯂꯩ, ꯌꯨꯅꯤꯚꯔꯁꯤꯇꯤꯗ ꯂꯩ꯫ ꯑꯗꯨꯗ ꯑꯩꯁꯤ ꯃꯣꯏꯅ ꯈꯟꯕꯗ ꯇꯣꯉꯥꯟꯕ ꯑꯇꯣꯞꯄ ꯁ꯭ꯇꯥꯐ ꯑꯣꯏꯕ ꯅꯤꯡꯖꯥꯠꯅꯤ꯫ ꯑꯗ ꯑꯣꯖꯥꯅꯦꯁꯦ ꯈꯪꯗꯗꯅ ꯃꯥꯅ ꯑꯩꯒꯤ ꯔꯦꯡ ꯀꯔꯤ ꯀꯔꯤ ꯑꯃ ꯑꯃ ꯂꯧꯕꯁꯦ ꯃꯑꯣꯡ ꯑꯃꯗꯤ ꯂꯧꯋꯦꯕ꯫ ꯑꯗ ꯃꯥꯅ ꯅꯣꯡꯃꯗꯤ "Excuse me, sir, what are you?" ꯅ ꯍꯪꯉꯦꯕ꯫ ꯑꯩ ꯑꯣꯖꯥꯅꯤ ꯍꯥꯏꯕꯗꯒꯤꯗꯤ ꯃꯥ ꯂꯣꯏ ꯁꯦꯒꯥꯏꯔꯒꯀꯣ, ꯑꯅꯧꯕ ꯐꯣꯝ ꯑꯃꯗ ꯇꯧꯔꯒ VIP ꯇ꯭ꯔꯤꯠꯃꯦꯟꯅꯤ ꯃꯣꯏꯅ꯫ ꯑꯗꯨꯒ ꯑꯩꯒꯤ ꯃꯤꯡꯁꯦ ꯑꯣꯖꯥ ꯗꯣꯛꯇꯔ ꯙꯅꯕꯤ ꯂꯥꯏꯁ꯭ꯔꯝꯅ ꯏꯕꯁꯤ ꯃꯈꯥꯗꯅꯦ, ꯃꯨꯛ ꯑꯁꯪꯕꯅꯅꯦ, ꯍ꯭ꯌꯨꯃꯦꯟ ꯏꯟꯖꯤꯅꯤꯌꯔ ꯍꯥꯏꯅ ꯏꯔꯝꯃꯦ꯫ ꯃꯤ ꯁꯥꯕ ꯏꯟꯖꯤꯅꯤꯌꯔ꯫ ꯑꯣꯖꯥꯁꯦ ꯃꯤ ꯁꯥꯕ ꯏꯟꯖꯤꯅꯤꯌꯔ ꯑꯣꯏꯔꯝꯕ ꯋꯥꯅꯤ꯫ ꯆꯨꯝꯅꯒꯤ ꯏꯟꯖꯤꯅꯤꯌꯔ ꯂꯝꯕꯤ ꯊꯣꯡ ꯁꯦꯝꯕꯗꯨꯗꯤ ꯄꯣꯠꯍꯣꯜ ꯂꯩꯒꯦꯔꯥ, ꯕꯤꯜꯗꯤꯡ ꯀꯤꯟꯊꯒꯦꯔꯥ, ꯊꯣꯡ ꯇꯦꯛꯀꯦꯔꯥ, ꯀꯩꯝ ꯀꯥꯏꯗꯦ꯫ ꯃꯣꯏꯗꯤ ꯌꯥꯝ ꯕꯦꯕꯥꯔ ꯇꯧꯗ꯭ꯔꯥ ꯃꯌꯥꯝꯅ? ꯑꯗꯨꯒ ꯃꯤ ꯁꯥꯔꯤꯕ ꯏꯟꯖꯤꯅꯤꯌꯔꯁꯤꯅ ꯕꯦꯕꯥꯔ ꯇꯧꯗ꯭ꯔꯗꯤ, ꯃꯤ ꯃꯥꯅ ꯃꯦꯠꯂ ꯃꯦꯠꯂ ꯄꯨꯊꯣꯔꯛꯏꯕ ꯃꯤꯁꯤꯡꯗꯣ ꯑꯗꯨꯅ ꯖꯨꯠ ꯆꯥꯔꯛꯇꯗꯅ ꯂꯩꯕꯥꯛ ꯆꯥꯎꯈꯠꯇ꯭ꯔꯤꯁꯦ꯫ ꯑꯣꯖꯥꯅꯦꯕ ꯈ꯭ꯋꯥꯏꯗꯒꯤ ꯃꯔꯨ ꯑꯣꯏꯔꯝꯗꯣꯏꯁꯦ, ꯃꯤ ꯁꯥꯕ ꯏꯟꯖꯤꯅꯤꯌꯔ ꯍꯥꯏꯁꯦ꯫ ꯁ꯭ꯀꯨꯜꯁꯦ ꯑꯩꯈꯣꯏꯅ ꯄꯤꯛꯅ ꯎꯗ꯭ꯔꯥ? ꯃꯤ ꯁꯥꯅꯕ ꯐꯦꯛꯇ꯭ꯔꯤ ꯑꯃꯅꯤ꯫ ꯌꯨꯅꯤꯚꯔꯁꯤꯇꯤ ꯂꯩꯔꯤꯕ, ꯀꯣꯂꯦꯖ ꯂꯩꯔꯤꯕ ꯃꯌꯥꯝꯁꯦ ꯃꯤ ꯁꯥꯅꯕ ꯏꯟꯗꯁꯇ꯭ꯔꯤ ꯑꯃꯅꯤ꯫ ꯑꯗꯨꯗ ꯍꯣꯔꯦꯟ ꯑꯣꯖꯥꯁꯤꯡꯅ ꯌꯨꯝꯗ ꯍꯜꯂꯒ ꯅꯨꯡꯗꯥꯡꯀꯣ, ꯒꯨꯒꯜ ꯆꯪꯉ ꯌꯦꯡꯕꯤꯌꯣꯕ꯫ ꯌꯨꯅꯦꯁꯀꯣꯅ ꯂꯥꯏꯔꯤꯛ ꯑꯃ ꯐꯣꯡꯕꯅꯤ, What Makes a Good Teacher ꯁꯦ꯫ ꯍꯥꯏꯔꯤꯕ What Makes a Good Teacher ꯍꯥꯏꯕꯁꯦ ꯂꯥꯏꯔꯤꯛ ꯍꯩꯕ ꯃꯤꯅ ꯏꯕ ꯅꯠꯇꯦ꯫ ꯄ꯭ꯔꯤꯊꯤꯕꯤꯒꯤ ꯑꯉꯥꯡ 500ꯃꯨꯛꯁꯤꯗ ꯃꯣꯏꯅ ꯏꯟꯇꯔꯚ꯭ꯌꯨ ꯇꯧꯕꯅꯦ꯫ ꯑꯐꯕ ꯑꯣꯖꯥ ꯀꯥꯏꯕ ꯀꯧꯏ? ꯑꯣꯖꯥꯅ ꯀꯔꯤ ꯇꯧꯍꯟꯅꯤꯡꯉꯤ? ꯑꯣꯖꯥꯁꯤꯡꯁꯤꯅ ꯂꯥꯏꯔꯤꯛ ꯀꯃꯥꯏꯅ ꯇꯥꯛꯍꯟꯅꯤꯡꯉꯤ ꯍꯥꯏꯁꯦ ꯂꯣꯏ ꯌꯥꯎꯕꯅꯦ ꯍꯧꯖꯤꯛꯀꯤꯁꯤꯗ꯫ ꯌꯥꯝ ꯐꯖꯕꯅꯦ꯫ ꯑꯩ ꯑꯅꯤꯔꯛꯄꯨ ꯁꯨꯔꯦ ꯄꯥꯕꯀꯣ꯫ ꯑꯗꯨꯝ ꯄꯥꯕ ꯌꯥꯕꯅꯦ꯫ ꯑꯗꯣ ꯍꯥꯏꯔꯤꯕꯁꯤꯗ ꯑꯉꯥꯡ ꯑꯃꯅ ꯍꯥꯏ, ꯑꯣꯖꯥꯁꯦ ꯀꯅꯥꯅꯣ ꯍꯥꯏ ꯀꯥꯟꯗ ꯃꯥꯅ, ꯄ꯭ꯔꯤꯊꯤꯕꯤꯁꯤꯗ ꯆꯥꯎꯔꯕ ꯊꯣꯡꯖꯥꯎ ꯑꯃ ꯂꯩ꯫ ꯊꯣꯡꯖꯥꯎꯁꯤ ꯇꯞꯅ ꯍꯥꯡꯗꯣꯛꯑꯒ ꯃꯣꯟꯈ꯭ꯔꯕ ꯃꯈꯨꯠ, ꯊꯧꯖꯥꯜ ꯂꯩꯈ꯭ꯔꯕ ꯃꯈꯨꯠ, ꯃꯤꯅꯨꯡꯁꯤ ꯆꯥꯎꯈ꯭ꯔꯕ ꯃꯈꯨꯠꯇꯨꯅ ꯅꯨꯡꯁꯤꯅ ꯗꯣꯛꯇꯔ ꯑꯃ ꯑꯣꯏꯅ, ꯏꯟꯖꯤꯅꯤꯌꯥꯔ ꯑꯃ ꯑꯣꯏꯅ, ꯑꯣꯐꯤꯁꯥꯔ ꯑꯃ ꯑꯣꯏꯅ, ꯂꯧꯃꯤ ꯑꯃ ꯑꯣꯏꯅ, ꯁꯤꯟꯃꯤ ꯑꯣꯏꯅ ꯃꯊꯪ ꯃꯊꯪ ꯁꯨꯝ ꯊꯝꯃꯛꯄ ꯈ꯭ꯋꯥꯏꯗꯒꯤ ꯃꯃꯜ ꯌꯥꯝꯕ ꯈꯨꯠ ꯆꯦꯟꯕ ꯃꯤꯗꯣ ꯑꯣꯖꯥ ꯀꯧꯏ ꯍꯥꯏꯁꯦ꯫ ꯉꯁꯥꯏ ꯑꯩꯒꯤ What Makes a Good Teacher ꯁꯤ ꯄꯥꯕ ꯀꯞꯄꯦ꯫ ꯌꯥꯝ ꯊꯤꯅ ꯅꯨꯡꯁꯤꯖꯥꯠꯅꯤ꯫ ꯑꯗꯨꯒ ꯑꯉꯥꯡ ꯑꯃꯅ ꯑꯃꯨꯛ ꯍꯪꯉꯦꯀꯣ, ꯗꯟꯗꯤꯁꯤ ꯀꯃꯥꯏꯅ ꯄꯤꯍꯟꯅꯤꯡꯉꯦ? ꯑꯗ ꯃꯣꯏ ꯍꯥꯏꯅꯤꯀꯣ, ꯑꯣꯖꯥꯁꯤꯡꯅ ꯑꯩꯈꯣꯏꯗ ꯗꯟꯗꯤ ꯄꯤꯒꯦꯗꯤ ꯉꯥꯎꯁꯤꯟꯅꯕꯒꯤꯀꯣ, ꯈ꯭ꯋꯥꯏꯗꯒꯤ ꯈ꯭ꯋꯥꯏꯗꯒꯤ ꯍꯦꯟꯅ ꯑꯉꯥꯡ ꯃꯌꯥꯝꯗꯒꯤ ꯂꯨꯅ ꯇꯧꯕꯁꯤꯅ ꯗꯟꯗꯤ ꯑꯣꯏꯕꯤꯌꯨ ꯍꯥꯏ꯫ ꯊꯤ ꯐꯖꯖꯥꯠꯅꯤ꯫ ꯑꯉꯥꯡꯗꯤ ꯌꯦꯡꯉꯨꯀꯣ, ꯑꯣꯖꯥꯁꯤꯡ, ꯑꯩꯈꯣꯏ ꯑꯣꯖꯥꯁꯤꯡ ꯌꯥꯝ ꯁꯣꯏꯔꯤꯁꯦ, ꯑꯉꯥꯡ ꯑꯐꯕꯗꯣ ꯂꯨ ꯂꯨꯅ ꯇꯧꯅꯦꯕ, ꯑꯉꯥꯡ ꯉꯥꯎꯁꯤꯟꯅꯕꯗꯣ ꯊꯤ ꯊꯤ ꯇꯧꯅꯦꯕ꯫ ꯍꯥꯏ ꯁ꯭ꯀꯨꯜꯗꯒ ꯇꯧꯔꯤꯁꯦ, ꯑꯉꯥꯡ ꯉꯥꯎꯁꯤꯟꯅꯕꯗꯨꯅꯤꯗꯅ ꯌꯥꯝꯅ ꯂꯨꯅ ꯇꯧꯔꯒ ꯐꯅꯕ ꯍꯣꯠꯅꯗꯧꯕꯗꯤ꯫ ꯑꯗ ꯑꯉꯥꯡ ꯃꯤ ꯃꯁꯥꯒꯤ ꯐꯖꯗꯅ ꯂꯩꯕꯗꯣ ꯌꯣꯝꯁꯤꯟ ꯌꯣꯝꯁꯤꯟꯗꯅ ꯂꯨꯅ ꯇꯧꯅꯦꯕ꯫ ꯑꯗꯣ ꯑꯉꯥꯡ ꯐꯠꯇꯕ ꯃꯌꯥꯝꯗꯣ ꯗꯤ ꯗꯤ ꯇꯧꯅꯦ, ꯑꯗꯣ ꯅꯨꯡ ꯊꯥꯔꯛꯏꯒ ꯍꯥꯏꯁꯦ ꯊꯥꯔꯛꯏꯅꯦ꯫ ꯑꯗꯨꯅ ꯃꯌꯦꯛꯀꯤꯗꯤ ꯐꯠꯇꯕꯗꯨꯗ ꯍꯦꯟꯅ ꯅꯨꯡꯁꯤꯅ ꯂꯨꯅ ꯇꯧꯔꯒ ꯊꯃꯣꯏꯗꯒꯤ ꯂꯥꯏꯔꯤꯛ ꯇꯥꯛꯄ ꯇꯥꯔꯦ, ꯊꯃꯣꯏꯗꯒꯤ ꯇꯤꯟꯅꯕ ꯇꯥꯔꯦ꯫ ꯑꯉꯥꯡꯁꯤꯡꯗꯨ ꯁꯦꯝꯕꯗ ꯆꯍꯤ 1, 2, 3, 4, 5 ꯍꯥꯏꯁꯦ ꯑꯣꯏꯔꯣꯏꯗꯕ ꯋꯥꯁꯨ ꯂꯩꯇꯦ, ꯁꯥꯡꯕ ꯃꯇꯝꯅꯤꯗꯅꯀꯣ꯫ ꯑꯗꯨꯅ ꯑꯣꯖꯥꯁꯤꯡꯅ ꯁ꯭ꯋꯥꯏꯗꯁꯨ ꯌꯥꯝꯅ ꯌꯥꯝꯅ ꯀꯤꯌꯔ ꯂꯧꯍꯟꯅꯤꯡꯉꯤ ꯑꯉꯥꯡꯁꯤꯡꯒꯤꯀꯣ꯫ ꯑꯗꯨꯒ ꯑꯉꯥꯡꯁꯤꯡꯁꯤ ꯂꯣꯏꯅꯕ ꯃꯇꯝꯗ ꯌꯥꯝ ꯅꯨꯡꯁꯤꯅ ꯂꯣꯏꯅꯕꯤꯕ, ꯌꯥꯝ ꯅꯨꯡꯁꯤꯅ ꯁꯨꯛꯆꯩ ꯆꯩꯕꯤꯗꯕꯀꯣ꯫ ꯑꯗꯩ ꯍꯣꯝꯋꯥꯔꯛ ꯇꯧꯔꯛꯇ꯭ꯔꯦꯅ ꯍꯦꯛꯇ ꯐꯨꯕꯤꯗꯕ, ꯍꯦꯛꯇ ꯃꯁꯝ ꯐꯣꯏꯕꯤꯗꯕ, ꯃꯅꯥ ꯆꯤꯡꯕꯤꯗꯕꯀꯣ꯫ ꯃꯥꯅ ꯍꯣꯝꯋꯥꯔꯛ ꯇꯧꯔꯛꯇ꯭ꯔꯤꯗꯨ ꯃꯔꯝ ꯍꯪꯕꯁꯨ ꯌꯥꯏ꯫ ꯀꯔꯤꯒꯨꯝꯕ ꯀꯥꯟꯗ ꯌꯥꯝ ꯅꯨꯡꯁꯤ ꯅꯨꯡꯁꯤꯕ ꯂꯩꯌꯦꯕ, ꯃꯌꯨꯝꯗ ꯃꯃꯥ ꯃꯄꯥ ꯄꯪꯐꯨꯗ ꯐꯨꯅꯕ ꯑꯉꯥꯡ, ꯃꯄꯥꯗꯨ ꯌꯨ ꯉꯥꯎꯔꯒ ꯂꯥꯛꯑꯒ ꯃꯃꯥꯒ ꯄꯪꯐꯨꯗ ꯐꯨꯅꯕ, ꯑꯗꯨ ꯑꯉꯥꯡꯗꯨ ꯍꯣꯝꯋꯥꯔꯛꯀ ꯇꯧꯐꯝ ꯂꯩ ꯄꯣꯟꯇꯦꯗ꯫ ꯑꯗ ꯃꯥꯗꯤ ꯁ꯭ꯀꯨꯜꯗ ꯂꯥꯛꯑꯗꯤ ꯐꯨꯕꯤꯗꯣꯏꯅꯦꯕ꯫ ꯑꯗ ꯃꯥꯅ ꯑꯉꯥꯡꯅꯤꯅ ꯑꯩꯈꯣꯏ ꯃꯃꯥ ꯕꯕꯥ ꯌꯥꯝ ꯈꯠꯅꯩ, ꯑꯗꯨꯅ ꯍꯣꯝꯋꯥꯔꯛ ꯇꯧꯗꯣꯏꯅꯦ ꯍꯥꯏꯕꯁꯨ ꯉꯝꯖꯗꯕ꯫ ꯑꯗ ꯑꯗꯨꯃꯥꯏꯅ ꯇꯧꯕꯁꯦ ꯊꯤꯗꯣꯛꯑꯀꯥꯟꯗ ꯌꯥꯝ ꯅꯨꯡꯁꯤꯕ ꯋꯥꯔꯤ ꯑꯃ ꯂꯩ꯫ ꯃꯆꯤꯟ ꯃꯧꯄ꯭ꯋꯥꯁꯦ ꯑꯅꯤꯁꯤ ꯈꯛꯇꯪ ꯂꯩꯕꯀꯣ꯫ ꯁ꯭ꯀꯨꯜꯁꯦ ꯑꯅꯤ ꯊꯪꯅꯕ, ꯑꯃꯅ ꯕꯣꯏꯁ, ꯑꯃꯅ ꯒꯔꯜꯁ, ꯀ꯭ꯂꯥꯁ 8 ꯐꯥꯎꯀꯤꯀꯣ, ꯒꯣꯔꯃꯦꯟꯀꯤꯅꯤ ꯍꯥꯏꯁꯦ꯫ ꯑꯗ ꯁꯣꯝꯒꯤ ꯑꯉꯥꯡ ꯅꯨꯄꯥ ꯃꯆꯥꯒꯤ ꯆꯥꯅꯕꯁꯦ ꯃꯣꯏꯒꯤ ꯇꯤꯐꯤꯟꯗꯨ ꯄꯤꯗ꯭ꯔꯦꯕ꯫ ꯍꯧꯖꯤꯛꯀꯥꯟꯗ ꯑꯩꯈꯣꯏ ꯆꯔꯥ ꯋꯥꯟꯕꯒꯤ ꯑꯉꯥꯡꯁꯤꯡ ꯁ꯭ꯀꯨꯜꯗꯩ ꯊꯣꯡ ꯊꯣꯡ ꯄꯤꯖꯩꯁꯦ꯫ ꯑꯗꯨꯗ ꯁꯣꯝꯒꯤꯁꯤꯅ ꯍꯦꯛ ꯊꯣꯡꯉꯦꯕ ꯃꯤꯗ ꯗꯦ ꯃꯤꯜꯁꯦ, ꯃꯆꯦꯒꯤꯁꯤꯅꯀꯣ꯫ ꯑꯗ ꯃꯆꯦꯁꯤꯅ ꯃꯥꯏ ꯁꯔꯨꯛꯁꯦ ꯃꯥꯅ ꯈꯤꯇꯪ ꯆꯥꯔꯒ ꯄ꯭ꯂꯥꯁꯇꯤꯛꯇ ꯌꯣꯝꯃꯒ, ꯍꯤꯟꯖꯥꯡꯁꯤꯒ ꯆꯥꯛꯁꯤꯒ ꯌꯣꯝꯃꯒꯅꯦ, ꯁꯣꯝꯗ ꯂꯥꯛꯑꯒ ꯃꯣꯏ ꯁꯝꯕꯜ ꯈꯥꯔꯤꯕ ꯌꯣꯠꯂꯤ ꯇꯔꯥꯗꯨꯒꯤ ꯃꯅꯨꯡꯗ ꯃꯅꯥꯎꯄꯥꯁꯦ ꯄꯤꯕ꯫ ꯑꯗ ꯄ꯭ꯔꯤꯟꯁꯤꯄꯥꯜꯁꯤꯅ ꯈꯜꯂꯤꯁꯤꯅ, ꯆꯥꯛꯁꯤ ꯌꯣꯝꯃꯒ ꯃꯥꯅ ꯀꯥꯏꯗꯅꯣꯃ ꯍꯨꯟꯗꯣꯛꯏ, ꯑꯩꯈꯣꯏꯒꯤ ꯊꯣꯡꯉꯤ ꯆꯥꯔꯤꯁꯦ ꯍꯥꯎꯇꯦꯅ ꯍꯨꯟꯗꯣꯛꯏꯅ ꯐꯨꯕꯤꯕ ꯍꯥꯏꯇꯥꯔꯦ꯫ ꯅꯨꯡꯇꯤꯒꯤ ꯐꯨꯕꯤꯕ꯫ ꯅꯨꯃꯤꯠ ꯅꯤꯅꯤ ꯍꯨꯝꯅꯤ ꯁꯨꯔꯀꯥꯟꯗ ꯑꯉꯥꯡꯗꯨꯅ ꯀꯞꯄꯒ ꯍꯥꯏꯔꯛꯄꯅꯦꯕ, "ꯑꯩ ꯅꯅꯥꯎꯗꯣ ꯆꯥꯛ ꯆꯥꯗꯦ ꯉꯔꯥꯡ ꯑꯍꯤꯡꯁꯨ, ꯑꯗꯣ ꯑꯩꯈꯣꯏꯗꯤ ꯅꯨꯡꯗꯥꯡ ꯑꯌꯥꯝꯕ ꯃꯇꯝ ꯆꯔꯥ ꯍꯦꯜꯂꯦ, ꯅꯪꯉꯦ ꯌꯥꯝꯅ꯫ ꯑꯗ ꯑꯩꯈꯣꯏꯗꯤ ꯆꯥꯛ ꯊꯣꯡꯉꯦ, ꯃꯣꯏꯗꯤ ꯆꯥꯛ ꯊꯣꯡꯗꯦ, ꯁꯣꯝꯗꯗꯤ ꯃꯤꯗ ꯗꯦ ꯃꯤꯜ ꯄꯤꯗꯦ꯫ ꯑꯗꯨꯅ ꯑꯩꯒꯤ ꯁꯔꯨꯛꯁꯦ ꯃꯉꯣꯟꯗ ꯈꯔ ꯈꯔ ꯄꯤꯕꯅꯦꯅ ꯍꯥꯏꯕꯗꯣ, ꯑꯗ ꯄ꯭ꯔꯤꯟꯁꯤꯄꯥꯜꯗꯨ ꯑꯃꯨꯛ ꯀꯞꯄꯦ꯫ ꯑꯗꯨꯒ ꯑꯉꯥꯡꯗꯨꯒꯤ ꯗꯔꯀꯥꯔ ꯂꯩꯕꯁꯦ, ꯑꯁꯣꯝ ꯅꯨꯄꯥ ꯃꯆꯥꯗꯨꯒꯤ ꯅꯨꯄꯤ ꯃꯆꯥꯗꯨꯒꯤ ꯑꯅꯤꯃꯛꯁꯦ ꯄ꯭ꯔꯤꯟꯁꯤꯄꯥꯜꯗꯨꯅ ꯑꯗꯨꯝ ꯌꯦꯡꯈꯤꯕ꯫ ꯑꯩꯅ ꯁꯨꯃꯥꯏꯅ ꯋꯥ ꯉꯥꯡ ꯆꯠꯄ ꯀꯥꯟꯗ ꯋꯥꯔꯤꯁꯦ ꯂꯤꯔꯛꯄꯅꯦꯕ, ꯌꯥꯝ ꯅꯨꯡꯁꯤꯕꯀꯣ꯫ ꯑꯗꯣ ꯑꯣꯖꯥꯁꯤꯡꯅ ꯃꯔꯝꯁꯦ, ꯂꯥꯏꯛ, ꯍꯣꯝꯋꯥꯔꯛ ꯇꯧꯔꯛꯇꯕꯒꯤ ꯃꯔꯝ ꯀꯔꯤꯒꯤꯅꯣ, ꯄꯅꯤꯁꯃꯦꯟꯁꯦ ꯑꯗꯨꯝ ꯊꯩꯗꯣꯛꯄꯤꯈꯣ ꯍꯥꯟꯅ, ꯀꯔꯤ ꯀꯔꯤꯅꯣ ꯍꯪꯕꯤꯕꯀꯣ, ꯅꯨꯡꯁꯤꯅ ꯂꯣꯏꯅꯕꯤꯕ, ꯃꯁꯝ ꯃꯅꯥ ꯐꯥꯕ ꯈꯣꯠꯄ ꯐꯖꯅ ꯌꯦꯡꯕꯤꯕ, ꯅꯥꯟꯕꯤꯕ, ꯆꯤꯡꯕꯤꯗꯕ, ꯎꯆꯤ ꯄꯥꯏꯗꯧꯅ ꯆꯤꯡꯗꯕꯀꯣ꯫ ꯑꯩ ꯁꯨꯝ ꯌꯦꯡꯀꯥꯟꯗ ꯅꯔꯁꯔꯤꯒꯤ ꯑꯣꯖꯥ ꯑꯣꯏꯕ ꯑꯉꯥꯡ ꯌꯥꯝ ꯂꯩꯌꯦ, ꯃꯃꯥ ꯑꯣꯖꯥ, ꯑꯉꯥꯡꯁꯦ ꯃꯁꯥ ꯂꯥꯛꯑꯒ ꯆꯤꯡꯕ, ꯍꯧꯗꯣꯡ ꯃꯆꯥ ꯄꯨꯗꯧ ꯇꯧꯕꯒ ꯂꯩꯌꯦꯕ꯫ ꯅꯠꯇꯕ ꯌꯥꯝ ꯅꯨꯡꯁꯤ ꯅꯨꯡꯁꯤꯅ ꯄꯥꯏꯕꯀꯣ꯫ ꯑꯗꯨꯒ ꯌꯥꯔꯤꯉꯩ ꯁꯥꯊꯤꯅ ꯀꯦꯕꯤꯌꯣ, ꯌꯥꯝ ꯀꯦꯕꯤꯌꯣ꯫ ꯑꯉꯥꯡ ꯃꯆꯥ ꯂꯥꯏꯔꯤꯛ ꯇꯥꯛꯄꯁꯤꯡꯁꯤꯗꯤꯅꯦ, ꯃꯆꯨꯝ ꯇꯥꯅ ꯀꯦꯅ꯫ ꯉꯁꯤ ꯀꯦꯔꯛꯏꯁꯦ ꯁꯨꯃꯥꯏꯅ ꯅꯨꯡꯇꯤꯒꯤ ꯀꯦꯕꯤꯌꯣ꯫ ꯀꯦꯔꯝꯗꯕꯁꯨ ꯌꯥꯎꯔꯝꯅꯤ ꯈꯜꯂꯦꯀꯣ꯫ ꯑꯩꯅ ꯃꯁꯤ ꯀꯔꯤꯒꯤꯅꯣ ꯈꯜꯂꯤ꯫ ꯑꯩꯅ ꯅꯦꯗꯔꯂꯦꯟꯗ ꯂꯩꯔꯤꯉꯩꯗ ꯑꯩꯒꯤ ꯇ꯭ꯔꯦꯅꯤꯡꯁꯦ ꯋꯥꯁꯤꯗ ꯇꯧꯔꯛꯄꯅꯤ, ꯅꯦꯗꯔꯂꯦꯟꯗ, ꯍꯣꯂꯦꯟꯗꯀꯣ꯫ ꯑꯗꯨꯁꯨ ꯌꯨꯅꯥꯏꯇꯦꯗ ꯅꯦꯁꯟꯅ ꯈꯜꯂꯒ ꯏꯟꯗꯤꯌꯥ ꯃꯆꯥ ꯑꯃ ꯂꯩꯒ ꯗꯦꯜꯂꯤꯗꯒꯤ꯫ ꯑꯗ ꯑꯩ ꯑꯉꯥꯡ ꯃꯆꯥ ꯃꯆꯥ ꯂꯥꯏꯔꯤꯛ ꯇꯝꯐꯝꯁꯦ ꯍꯦꯛ ꯆꯪꯉ ꯌꯦꯡꯉꯦ꯫ ꯃꯣꯏ ꯑꯣꯖꯥ ꯅꯨꯄꯤ ꯃꯌꯥꯝꯁꯦ ꯆꯨꯝꯅ ꯃꯌꯨꯝꯗ ꯏꯆꯝ ꯆꯝ ꯂꯥꯛꯅꯦꯕ꯫ ꯃꯣꯏꯒꯤ ꯋꯥꯁꯔꯨꯝ ꯆꯪꯈ꯭ꯔꯦꯅ, ꯗ꯭ꯔꯦꯁꯤꯡ ꯔꯨꯝ ꯆꯪꯈ꯭ꯔꯦꯅ, ꯄꯨꯡꯈꯥꯏꯃꯨꯛꯁꯦ ꯄꯤꯁꯨꯝꯒ ꯍꯥꯠꯇꯅ ꯈꯣꯠꯇꯅ ꯐꯤꯂꯝ ꯁ꯭ꯇꯥꯔꯗꯧ ꯀꯦ ꯀꯦ ꯊꯣꯛꯂꯛ ꯂꯣꯏꯅꯃꯛ꯫ ꯑꯗ ꯀꯔꯤꯒꯤꯅꯣ ꯍꯥꯏ ꯀꯥꯟꯗꯅꯦ, ꯑꯉꯥꯡꯁꯦ ꯀꯦꯔꯒ ꯉꯥꯡꯉꯤ, ꯑꯉꯥꯡ ꯍꯨꯏ ꯌꯥꯝꯃꯦ꯫ ꯂꯤꯞꯁꯇꯤꯛꯀ ꯉꯥꯡꯁꯪ ꯉꯥꯡ ꯇꯩꯔꯒ, ꯐꯖꯅ ꯄꯥꯎꯗꯔꯒ ꯊꯥꯔꯒ, ꯃꯦꯗ ꯁꯛꯄꯁꯦ ꯁ꯭ꯇꯥꯏꯜ ꯀꯌꯥ ꯇꯧꯔꯒ ꯂꯥꯏꯔꯤꯛ ꯄꯥꯔꯁꯦ ꯁꯅꯥꯉꯩꯗ, "Ma'am, thank you, ma'am, yes, ma'am", ꯑꯗꯨ ꯃꯦꯝ ꯂꯣꯏ ꯇꯧꯅꯦꯕ꯫ ꯆꯥꯛ ꯊꯣꯡꯉꯕꯅꯤ, ꯅꯪꯕꯣꯏ ꯅꯪꯗꯕꯣꯏ ꯐꯤ ꯅꯥꯀꯟꯗ ꯌꯦꯞꯁꯤꯜꯂꯒ, ꯃꯥꯏ ꯃꯤꯠꯀꯁꯦ ꯁꯦꯡꯃꯥꯏ ꯀꯥ ꯀꯥꯔꯒ ꯑꯉꯥꯡꯗ ꯂꯥꯏꯔꯤꯛ ꯄꯥꯎ ꯍꯥꯏꯗ ꯑꯉꯥꯡ ꯍꯀꯥꯝ ꯆꯟꯁꯤꯜꯂꯦ꯫ ꯋꯥ, ꯋꯥ ꯍꯥꯏꯗꯣꯏꯅꯣ꯫ ꯑꯗꯨ ꯌꯥꯗꯕ꯫ ꯃꯃꯥꯁꯨꯅꯦ ꯍꯥꯏꯁꯦ꯫ ꯃꯃꯥꯁꯤꯡ ꯌꯨꯝꯗ ꯂꯩꯕꯗ ꯌꯥꯝ ꯀꯦ ꯀꯦ ꯂꯩꯕꯤꯌꯣꯕ꯫ ꯑꯉꯥꯡꯁꯦ ꯌꯥꯝ ꯀꯦꯔꯒ ꯋꯥꯔꯛꯄꯒꯅꯦ, ꯀꯦꯗꯅ ꯋꯥꯔꯛꯄꯒ ꯑꯝꯇ ꯌꯦꯡꯕꯤꯌꯣ, ꯑꯉꯥꯡ ꯏꯟꯕ ꯏꯟꯗꯕꯁꯦ꯫ ꯑꯩ ꯍꯥꯏꯕ ꯅꯠꯇꯦ, ꯁꯤ ꯑꯐꯥꯎꯕ ꯁꯥꯏꯀꯣꯂꯣꯖꯤꯁ ꯃꯌꯥꯝꯅ ꯃꯣꯏꯒꯤ ꯔꯤꯀꯃꯦꯟꯗꯦꯁꯟ ꯏꯔꯒ ꯊꯝꯃꯤꯕ ꯄꯣꯠ ꯑꯃꯅꯦꯕꯀꯣ꯫ ꯑꯗꯨꯅ ꯑꯗꯨꯃꯥꯏꯅ ꯑꯉꯥꯡꯁꯦ ꯑꯝꯇ ꯁꯦꯝꯁꯦ꯫ ꯑꯣꯖꯥꯁꯤꯡꯅꯁꯨ ꯊꯋꯥꯏ ꯈꯔ ꯌꯥꯎꯕꯤꯌꯨ, ꯃꯃꯥ ꯃꯄꯥꯁꯤꯡꯁꯨ ꯌꯥꯎꯕꯤꯌꯨ꯫ ꯃꯅꯤꯄꯨꯔꯒꯤ ꯃꯔꯥꯏꯕꯛꯁꯦ ꯃꯣꯏꯗ ꯂꯩꯀꯣ꯫ ꯃꯅꯤꯄꯨꯔ ꯐꯕ ꯅꯠꯇꯦ, ꯅꯝꯕꯨꯜ ꯇꯨꯔꯦꯟ ꯏꯁꯤꯡ ꯈꯨꯠꯅ ꯄꯥꯏꯕ ꯌꯥꯔꯛꯇ꯭ꯔꯦ, ꯀꯅꯥꯝ ꯄꯥꯏꯅꯤꯡꯗ꯭ꯔꯦ ꯀꯣ꯫ ꯂꯣꯛꯇꯥꯛ ꯁꯔꯕꯅꯥꯁ ꯁꯥꯔꯦ, ꯀꯩꯕꯨꯜ ꯂꯝꯖꯥꯎꯁꯨ ꯁꯉꯥꯏ ꯆꯦꯟꯕꯗ ꯄꯨꯊꯕ ꯍꯧꯔꯦ꯫ ꯆꯤꯡ ꯃꯌꯥꯝꯁꯤ ꯎ ꯂꯣꯏ ꯂꯩꯇ꯭ꯔꯦ, ꯃꯔꯨ ꯀꯣꯛꯑꯦ, ꯄꯥꯝꯕꯤ ꯂꯣꯏ ꯊꯥꯈ꯭ꯔꯦ꯫ ꯃꯅꯝ ꯅꯨꯡꯁꯤꯕ ꯅꯂꯥ ꯑꯝꯇ ꯂꯩꯇ꯭ꯔꯦ, ꯃꯅꯝ ꯅꯨꯡꯁꯤꯕ ꯏꯁꯤꯡ ꯆꯦꯟꯕ ꯅꯂꯥ ꯑꯃ ꯂꯩꯇ꯭ꯔꯦ꯫ ꯀꯩꯊꯦꯜ ꯃꯅꯝ ꯅꯨꯡꯁꯤꯕ ꯑꯝꯇ ꯃꯅꯤꯄꯨꯔꯗ ꯂꯩꯇ꯭ꯔꯦ꯫ ꯃꯅꯤꯄꯨꯔꯁꯤ ꯄꯨꯡꯂꯣꯏ ꯂꯣꯏꯔꯝꯃꯤꯀꯣ꯫ ꯍꯣꯡꯉꯤꯕ ꯃꯌꯥꯝꯁꯦ, ꯂꯥꯏꯔꯤꯛ ꯍꯩꯕ ꯃꯌꯥꯝ ꯑꯃ ꯆꯍꯤ ꯈꯨꯗꯤꯡꯒꯤ ꯌꯥꯝ ꯌꯥꯝ ꯄꯨꯊꯣꯛꯏꯗꯅ, ꯊꯕꯛꯁꯨ ꯂꯣꯏ ꯇꯧꯏꯗꯅ, ꯐꯤꯕꯝꯅ ꯁꯨꯝ ꯁꯨꯝ ꯆꯥꯁꯤꯜꯂꯛꯇ꯭ꯔꯤꯁꯦ꯫ ꯂꯥꯏꯔꯤꯛ ꯇꯝꯕꯗ ꯑꯩꯈꯣꯏ ꯑꯉꯥꯡꯁꯤꯡꯁꯤ ꯑꯩꯈꯣꯏꯅ ꯁꯦꯝꯃꯤꯕ ꯃꯑꯣꯡꯁꯤ ꯂꯥꯜꯂꯕ꯭ꯔꯥ? ꯃꯃꯥ ꯃꯄꯥꯁꯤꯡꯅ ꯑꯉꯥꯡꯁꯤ ꯁꯦꯝꯕꯁꯤ ꯂꯥꯜꯂꯕ꯭ꯔꯥ? ꯃꯅꯤꯄꯨꯔꯗꯕꯨ ꯀꯔꯝꯕ ꯃꯟꯇ꯭ꯔꯤ, ꯀꯔꯝꯕ ꯑꯣꯐꯤꯁꯥꯔ ꯁꯤꯃꯗꯤ ꯐꯩꯅꯦꯅ ꯈꯨꯠ ꯊꯦꯛꯄ ꯌꯥꯕ ꯌꯥꯎꯔꯤꯒꯦ? ꯁꯨꯃꯥꯏꯅ ꯁꯨꯝ ꯆꯠꯊꯔꯗꯤꯅꯦ, ꯆꯍꯤ 20ꯃꯨꯛ ꯂꯩꯔꯗꯤ ꯃꯅꯤꯄꯨꯔ ꯊꯤꯕ ꯈꯪꯉꯔꯣꯏ꯫ ꯃꯁꯤꯗ ꯃꯃꯥ ꯃꯄꯥ, ꯑꯣꯖꯥꯁꯤꯡꯒꯤ ꯌꯥꯝ ꯆꯥꯎꯕ ꯔꯣꯜ ꯂꯩꯌꯦ ꯃꯅꯤꯄꯨꯔ ꯀꯟꯕꯗꯀꯣ꯫ ꯑꯩꯈꯣꯏ ꯑꯗꯨ ꯑꯗꯥ ꯐꯠꯇꯕ ꯃꯌꯥꯝꯁꯤ ꯂꯣꯏ ꯈꯥꯏꯗꯣꯛꯈ꯭ꯔꯁꯤ, ꯃꯣꯏꯒꯤ ꯆꯦꯞꯇꯔꯁꯤ ꯈꯨꯝꯖꯤꯜꯂꯁꯦꯕ꯫ ꯑꯗꯨꯒ ꯑꯅꯧꯕ ꯃꯅꯤꯄꯨꯔ ꯑꯃꯒꯤ ꯃꯪꯗꯨꯗꯤ ꯑꯉꯥꯡꯁꯤꯡꯁꯤ ꯌꯥꯝ ꯐꯖꯅ ꯁꯦꯝꯕꯤꯕ ꯑꯃ ꯆꯪꯉꯦꯅ ꯈꯜꯂꯤ ꯀꯣ꯫ ꯑꯗꯨꯅ ꯁꯤ ꯋꯥꯐꯝꯁꯤ ꯊꯝꯖꯔꯒ, ꯑꯉꯥꯡ ꯑꯆꯧꯕ ꯅꯠꯇꯕꯅꯤꯅ ꯁꯥꯇ꯭ꯔꯒꯤ ꯑꯣꯏꯅꯗꯤ ꯑꯩ ꯀꯔꯤꯒꯨꯝꯕ ꯄꯤꯖꯗ꯭ꯔꯦ꯫ ꯑꯗꯣ ꯂꯨꯅꯗꯤ ꯇꯧꯕꯤꯌꯣ ꯑꯉꯥꯡꯁꯤꯡꯁꯤꯀꯣ꯫ ꯋꯥꯐꯝꯁꯤ ꯊꯝꯖꯔꯒ ꯀꯩꯅꯣ ꯈꯨꯔꯨꯝꯖꯔꯦ꯫ ꯃꯇꯝ ꯑꯣꯏꯁꯤꯜꯂꯛꯑꯕ꯫ ꯑꯗꯨꯕꯨ ꯑꯩ ꯑꯗꯨꯝ ꯉꯥꯏꯍꯥꯛꯇꯪ ꯃꯌꯥꯝꯒ ꯋꯥꯔꯤ ꯁꯥꯕꯗꯨ ꯁꯔꯨꯛ ꯌꯥꯖꯒꯦ꯫ ꯌꯥꯝ ꯃꯔꯨ ꯑꯣꯏꯅ ꯃꯃꯥꯁꯤꯡꯗ, ꯃꯄꯥꯗꯤ ꯌꯥꯎꯕ ꯑꯝꯇ ꯎꯗꯦ꯫ ꯍꯧꯖꯤꯛꯀꯥꯟꯁꯦ ꯑꯉꯥꯡ ꯁꯦꯝꯕꯁꯨ ꯃꯄꯥꯁꯤ ꯌꯥꯎ ꯌꯥꯎꯗꯦ꯫ ꯃꯄꯥ ꯑꯌꯥꯝꯕꯁꯦ ꯅꯨꯄꯤ ꯀꯣꯏꯗꯅ ꯂꯩꯗꯧ ꯇꯧꯋꯤ꯫ ꯑꯩꯈꯣꯏ ꯇꯦꯂꯤꯐꯣꯟꯁꯦ ꯊꯣꯡꯒꯥꯟ ꯊꯣꯛ ꯊꯣꯛꯇ꯭ꯔꯕꯅꯤꯅ ꯉꯥꯏꯍꯥꯛ ꯌꯦꯡ ꯌꯦꯡ ꯇꯦꯂꯤꯐꯣꯟ ꯇꯧꯕꯁꯦ ꯌꯥꯝ ꯇꯧꯋꯤ꯫ ꯃꯃꯥꯉꯩ ꯃꯤꯍꯨꯟ ꯁꯨꯗꯕꯒꯤ ꯐꯤꯕꯝꯗꯅꯤ ꯂꯩꯔꯤꯁꯦꯀꯣ꯫ ꯑꯗ ꯃꯌꯥꯝ ꯃꯔꯨ ꯑꯣꯏ, ꯃꯃꯥꯅ ꯍꯦꯟꯅ ꯃꯔꯨ ꯑꯣꯏ ꯑꯉꯥꯡ ꯁꯦꯝꯕꯗꯗꯤ꯫ ꯑꯗ ꯑꯩꯅ ꯃꯃꯥ ꯃꯄꯥꯗ ꯍꯥꯏꯖꯅꯤꯡꯕꯁꯦ, ꯃꯄꯥꯕꯨꯗꯤ ꯌꯥꯎꯗ꯭ꯔꯦ, ꯌꯥꯎ꯫ ꯑꯍꯥꯟꯕꯗ ꯑꯉꯥꯡ ꯑꯃ ꯁꯦꯝꯕꯁꯦ, ꯃꯁꯦ ꯏꯃꯨꯡꯁꯦ ꯌꯥꯝ ꯃꯔꯨ ꯑꯣꯏ꯫ ꯏꯃꯨꯡ ꯍꯥꯏꯁꯦ ꯌꯨꯝ ꯅꯠꯇꯦꯀꯣ ꯑꯩ ꯍꯥꯏꯁꯦ꯫ ꯌꯨꯝꯗꯤ ꯃꯊꯣꯟ ꯃꯊꯣꯟ ꯌꯥꯝ ꯋꯥꯡꯕꯗꯣ ꯌꯨꯝꯅꯤꯗꯅꯀꯣ꯫ ꯃꯌꯥꯝꯅꯁꯨ ꯌꯥꯝ ꯄꯥꯝꯅꯩ꯫ ꯃꯥꯏ ꯌꯨꯝꯗꯤ ꯃꯊꯣꯟ ꯃꯔꯤꯅꯤ, ꯃꯉꯥꯅꯤ, ꯃꯆꯨ ꯑꯗꯨ ꯁꯪꯉꯤ, ꯐꯖꯩ ꯈꯣꯠꯂꯤ, ꯄꯨꯟꯁꯤꯗ ꯁꯤꯒꯨꯝꯕ ꯌꯨꯝꯁꯤ ꯐꯪꯉꯔꯣꯏꯗꯕꯅꯤ ꯂꯩꯕ ꯀꯥꯏꯅ ꯌꯦꯡ ꯌꯦꯡꯗꯅ ꯆꯠꯄꯗ ꯈꯨꯗꯤ ꯊꯤꯕꯒ ꯌꯥꯎꯅꯖꯥꯠꯅꯤ꯫ ꯑꯗꯨ ꯅꯠꯇꯦ ꯑꯩꯅ ꯍꯥꯏꯅꯤꯡꯉꯤꯗꯤ꯫ ꯑꯩꯗꯤ ꯌꯨꯝꯗꯤ ꯀꯜꯂꯛꯆꯗꯦ꯫ ꯌꯨꯝ ꯑꯐꯕ ꯐꯖꯕ ꯑꯗꯨ ꯑꯗꯥ ꯑꯩ ꯀꯔꯤꯝ ꯀꯜꯂꯛꯆꯗꯦ꯫ ꯑꯩꯅ ꯍꯦꯛ ꯀꯜꯂꯛꯆꯕꯁꯦ ꯏꯃꯨꯡꯁꯦ, ꯏꯃꯨꯡ꯫ ꯏꯃꯨꯡ ꯍꯥꯏꯗꯤ ꯏꯃꯨꯡꯗꯨꯗ ꯂꯩꯔꯤꯕ ꯃꯤ ꯃꯌꯥꯝꯗꯨꯒꯤ ꯊꯃꯣꯏꯒꯤ ꯃꯔꯤ, ꯅꯨꯡꯁꯤꯕ, ꯅꯨꯡꯁꯤꯅ ꯆꯥꯟꯅꯅ ꯂꯩꯃꯤꯟꯅꯕ, ꯊꯛꯁꯤ ꯈꯥꯁꯤ ꯉꯥꯛꯅ ꯂꯩꯕ, ꯑꯍꯜ ꯂꯃꯟ ꯂꯨꯅ ꯇꯧꯕ, ꯏꯃꯨꯡꯒꯤ ꯇꯣꯉꯥꯟꯕ ꯃꯍꯥꯎ ꯑꯃ ꯂꯩꯔꯤ꯫ ꯑꯗꯨꯒꯨꯝꯕ ꯏꯃꯨꯡꯁꯦ ꯃꯁꯤꯗꯒꯤ ꯑꯉꯥꯡ ꯑꯐꯕ ꯌꯥꯝ ꯄꯣꯛꯀꯜꯂꯦ꯫ ꯑꯗꯨꯒ ꯐꯅ ꯅꯨꯡꯉꯥꯏꯔꯁꯨ ꯍꯧꯖꯤꯛꯀꯤ ꯍꯥꯏꯔꯤꯕ ꯏꯃꯨꯡꯁꯤꯅ ꯐꯠꯇ꯭ꯔꯗꯤꯅꯦ, ꯑꯉꯥꯡ ꯑꯐꯕ ꯏꯌꯥꯎ ꯌꯥꯎꯗꯦ꯫ ꯌꯥꯝ ꯍꯦꯟꯅ ꯂꯥꯏꯔꯤꯛ ꯂꯥꯏꯁꯨ ꯍꯩꯗꯅ ꯃꯇꯤꯛ ꯆꯥꯈ꯭ꯔꯁꯨ, ꯃꯌꯥꯝꯅꯕꯨꯗꯤ ꯃꯇꯤꯛ ꯆꯥꯏ ꯍꯥꯏꯕꯀꯣ, ꯑꯗꯨꯒ ꯍꯌꯦꯡ ꯃꯥꯅ ꯃꯇꯤꯛ ꯆꯥꯗꯅ ꯊꯕꯛ ꯏꯪꯈꯥꯡ ꯇꯧꯔꯀꯥꯟꯗ, ꯂꯩꯕꯥꯛꯀꯤ ꯑꯣꯏꯅ ꯀꯌꯥ ꯇꯧꯒꯟꯗꯦ꯫ ꯏꯃꯨꯡꯒꯤꯐꯥꯎ ꯀꯌꯥ ꯌꯦꯡꯗꯦ ꯑꯌꯥꯝꯕ꯫ ꯃꯇꯤꯛ ꯆꯥ ꯆꯥꯔꯕ ꯃꯤ ꯃꯌꯥꯝꯁꯤꯡꯁꯦ ꯃꯃꯥ ꯃꯄꯥ ꯄꯤꯖꯗꯕ ꯌꯥꯝ ꯂꯩ꯫ ꯑꯗꯒꯤꯗꯤ ꯍꯤꯡꯒꯣꯜꯒꯁꯦ ꯏꯝꯐꯥꯜ ꯃꯅꯨꯡꯗ ꯂꯩꯔꯒ ꯃꯇꯩ ꯃꯅꯥꯎ ꯈꯛ ꯂꯩꯔꯒ ꯃꯃꯥ ꯃꯄꯥꯒꯁꯦ ꯍꯟꯅ ꯌꯦꯡꯗꯕ, ꯇꯣꯂꯣꯞ ꯐꯪꯕ ꯅꯨꯃꯤꯠꯇ ꯅꯨꯄꯤ ꯃꯄꯥꯝꯗ ꯅꯩꯗꯅ ꯂꯩꯕ ꯌꯥꯝ ꯂꯩꯌꯦꯕ꯫ ꯑꯗꯨꯒꯨꯝꯕ ꯅꯠꯇꯕ, ꯑꯩꯅ ꯍꯥꯏꯖꯅꯤꯡꯉꯤꯗꯤ ꯏꯃꯨꯡꯗꯣ, ꯏꯃꯨꯡ꯫ ꯑꯗꯨꯅ ꯏꯍꯥꯟ ꯍꯥꯟꯕꯗ ꯏꯃꯨꯡꯁꯦ ꯁꯤ ꯀꯃꯥꯏꯅ ꯐꯖꯅ ꯑꯝꯇꯪ ꯂꯩꯁꯤꯒꯦ ꯁꯦ ꯃꯅꯤꯄꯨꯔꯒꯤ ꯃꯤꯌꯥꯝꯁꯤꯅ ꯏꯃꯨꯡꯁꯤ ꯐꯅꯕ ꯑꯝꯇꯪ ꯈꯜꯂꯕ, ꯏꯃꯨꯡꯁꯤ ꯂꯣꯏ ꯐꯔꯕ, ꯂꯣꯏꯅꯃꯛ ꯅꯠꯇ꯭ꯔꯁꯨ 100ꯗ 90%ꯒ ꯐꯔꯕ, ꯃꯅꯤꯄꯨꯔꯃꯨꯛ ꯆꯥꯎꯈꯠꯄ ꯂꯝ ꯑꯩ ꯈꯟꯕꯗ ꯄ꯭ꯔꯤꯊꯤꯕꯤꯗ ꯂꯩꯗꯧ ꯃꯥꯟꯗꯦ꯫ ꯑꯗꯨꯅ ꯏꯃꯨꯡꯁꯤ ꯐꯖꯅ ꯂꯩꯅꯕ ꯍꯣꯠꯅꯕꯗꯗꯤ ꯈ꯭ꯋꯥꯏꯗꯒꯤ ꯃꯔꯨ ꯑꯣꯏꯔꯤꯁꯦ ꯑꯉꯥꯡꯁꯤꯒꯤ ꯃꯃꯥꯒ ꯃꯄꯥꯒꯁꯦ ꯌꯥꯝ ꯅꯨꯡꯁꯤꯅꯅ ꯂꯩꯕ, ꯑꯉꯛꯄꯗ ꯅꯨꯡꯁꯤꯅꯅ ꯂꯩꯕꯀꯣ꯫ ꯑꯗꯩ ꯋꯥꯔꯤ ꯋꯥ ꯉꯥꯡꯅꯕ ꯁꯛꯅꯕꯗꯁꯨ ꯌꯥꯝ ꯕꯦꯕꯥꯔ ꯂꯩꯅ ꯉꯥꯡꯅꯕ꯫ ꯀꯔꯤꯒꯤꯅꯣ ꯍꯥꯏꯗ ꯑꯉꯥꯡꯁꯤꯡꯁꯤꯒꯤ ꯂꯥꯏꯔꯤꯛꯅꯤꯀꯣ ꯃꯃꯥ ꯑꯩꯁꯦ, ꯑꯉꯥꯡꯁꯤꯡꯁꯤꯒꯤ ꯂꯥꯏꯔꯤꯛꯅꯤꯀꯣ ꯃꯄꯥ ꯑꯩꯁꯦ ꯁꯤ ꯀꯥꯎꯕꯤꯗꯕ꯫ ꯍꯥꯏꯗꯤ ꯑꯉꯥꯡꯅ ꯇꯝꯒꯗꯧꯔꯤꯕ ꯂꯥꯏꯔꯤꯛꯁꯤꯗꯤ ꯈꯤꯇꯅꯦꯕ꯫ ꯑꯉꯥꯡꯁꯤꯅ ꯃꯃꯥ ꯃꯄꯥꯗꯒꯤ ꯇꯝꯃꯛꯀꯗꯕ, ꯏꯃꯨꯡꯗꯒꯤ ꯇꯝꯃꯛꯀꯗꯕꯁꯤꯗꯤ ꯌꯥꯝ ꯌꯥꯝꯃꯦꯕ꯫ ꯑꯗꯨꯅ ꯑꯩꯈꯣꯏꯅ ꯂꯥꯏꯔꯤꯛ ꯇꯝꯕ ꯀꯥꯟꯗ ꯑꯉꯥꯡ ꯁꯔꯨꯛ ꯑꯅꯤ ꯊꯣꯛꯅ ꯈꯥꯏꯗꯣꯛꯑꯦ꯫ ꯑꯃꯅ IQ ꯍꯥꯏꯕ ꯑꯃ, ꯏꯟꯇꯦꯂꯤꯖꯦꯟꯁ ꯀꯣꯁꯦꯟ, ꯁꯤꯅ ꯂꯥꯏꯔꯤꯛꯇꯒꯤ ꯐꯪꯗꯣꯏꯅꯤ꯫ EQꯅ ꯏꯃꯣꯁꯅꯦꯜ ꯀꯣꯁꯦꯟ ꯍꯥꯏꯅ ꯑꯃ ꯂꯩꯕ, ꯌꯥꯝ ꯃꯔꯨ ꯑꯣꯏꯕ꯫ ꯑꯗꯨꯅ ꯏꯃꯨꯡꯗꯒꯤ ꯐꯪꯉꯛꯇꯧꯕ꯫ ꯏꯃꯨꯡꯗꯒꯤ ꯐꯪꯒꯗꯕ ꯏꯃꯣꯁꯅꯦꯜ ꯀꯣꯁꯦꯟꯁꯤꯅ ꯑꯉꯥꯡ ꯁꯦꯝꯕ ꯃꯇꯝꯗ 100ꯗ 90 ꯗꯔꯀꯥꯔ ꯂꯩ꯫ IQ ꯍꯥꯏꯔꯒꯗꯤ 100ꯗ 10 ꯈꯛꯇꯅꯤ, 10% ꯈꯛꯇꯅꯤ꯫ ꯑꯗꯨꯅ ꯑꯍꯥꯟꯕꯗ ꯑꯩꯅ ꯏꯃꯨꯡꯁꯦ ꯃꯁꯤ ꯐꯅꯕꯁꯤꯃ ꯌꯥꯝ ꯀꯟꯅ ꯊꯝꯅꯤꯡꯉꯦ꯫ ꯃꯥꯒꯤ ꯏꯃꯨꯡꯒꯤ ꯅꯨꯄꯥ ꯅꯨꯄꯤ ꯑꯅꯤꯗꯨ ꯌꯥꯝ ꯅꯨꯡꯁꯤꯅꯕ, ꯅꯨꯄꯤꯅꯁꯨ ꯏꯁꯧ ꯌꯥꯝ ꯂꯥꯡꯗꯕꯀꯣ, ꯑꯗꯨꯒ ꯅꯨꯄꯥꯅꯁꯨ ꯌꯥꯝꯅ ꯐꯖꯅ ꯕꯦꯕꯥꯔ ꯇꯧꯅ ꯂꯣꯏꯅꯕ ꯏꯃꯨꯡꯁꯦ꯫ ꯆꯥꯛꯃꯛꯇ ꯂꯣꯏꯔꯁꯨ ꯂꯥꯎ ꯈꯣꯡꯗꯅ ꯆꯥꯛ ꯊꯤꯔꯣ ꯑꯗꯥ ꯇꯧꯔ ꯅꯠꯇꯕꯗ, ꯌꯥꯝ ꯏꯀꯥꯏ ꯈꯨꯝꯅꯅ ꯋꯥꯔꯤ ꯁꯥꯕ ꯂꯣꯏ ꯌꯥꯏꯗꯅꯀꯣ꯫ ꯑꯗꯨꯃꯥꯏꯅ ꯇꯧꯀꯥꯟꯗ ꯑꯉꯥꯡꯁꯤꯡꯁꯤꯅ ꯃꯇꯧ ꯂꯣꯏ ꯇꯝꯃꯛꯀꯗꯣꯏꯅꯤ꯫ ꯑꯗꯨꯅ ꯑꯩꯈꯣꯏꯅ ꯏꯪꯂꯤꯁꯇ ꯍꯥꯏꯔꯒ, "Parents are the windows, through them they can see the world" ꯍꯥꯏꯅ꯫ ꯑꯉꯥꯡꯁꯤꯡꯁꯤꯅ ꯄ꯭ꯔꯤꯊꯤꯕꯤꯁꯤ ꯎꯔꯛꯇꯣꯏꯁꯦ ꯃꯃꯥ ꯃꯄꯥꯁꯤꯒꯤ ꯃꯤꯍꯨꯠ ꯊꯣꯡꯗꯒꯤꯅꯦꯕ, ꯑꯩ ꯃꯃꯥ ꯃꯄꯥꯒꯤ ꯊ꯭ꯔꯨꯗꯒꯤꯅꯦꯕ꯫ ꯑꯗꯨꯅ ꯃꯃꯥ ꯃꯄꯥꯁꯤ ꯌꯥꯝ ꯅꯨꯡꯁꯤꯅꯕ ꯑꯍꯥꯟꯕꯗꯀꯣ꯫ ꯑꯅꯤꯁꯨꯕꯗ, ꯏꯃꯨꯡ ꯍꯥꯏꯁꯦ ꯑꯉꯥꯡꯗꯨꯒꯤ ꯃꯃꯥ ꯃꯄꯥ ꯈꯛꯇ ꯅꯠꯇꯦ ꯂꯩꯔꯤꯁꯦꯀꯣ꯫ ꯃꯕꯨꯕꯣꯛ ꯂꯩ, ꯃꯕꯣꯛ ꯂꯩ, ꯃꯅꯦ ꯂꯩ, ꯃꯇꯣꯟ ꯂꯩ, ꯃꯌꯥꯝ ꯂꯩ, ꯃꯈꯨꯔꯥ ꯂꯩꯀꯣ꯫ ꯁꯤꯗ ꯑꯩꯅ ꯁꯨꯝ ꯎꯖꯕꯗ ꯃꯅꯤꯄꯨꯔꯗ ꯍꯧꯖꯤꯛꯀꯥꯟꯒꯤ ꯃꯧ ꯅꯍꯥꯁꯤꯡꯁꯦ, ꯐꯝꯕꯤꯔꯤꯕꯁꯤꯡ ꯋꯥꯔꯧꯕꯤꯕ ꯌꯥꯗꯦ, ꯄꯨꯂꯞꯀꯤ ꯑꯣꯏꯅ ꯍꯥꯏꯔꯤꯅꯦ꯫ ꯃꯧ ꯅꯍꯥꯁꯤꯡꯁꯦ ꯑꯍꯜ ꯂꯃꯟ ꯀꯌꯥ ꯂꯨꯅ ꯇꯧꯗꯦ꯫ ꯁꯦ ꯃꯥꯒꯤ ꯃꯀꯨꯕꯣꯛ ꯃꯅꯦꯝꯕꯣꯛ ꯂꯩꯔꯤꯗꯨ, ꯀꯥꯡꯈꯟꯁꯦ ꯍꯥꯡꯗꯣꯛꯄꯗꯀꯣ ꯎꯐꯨꯟ ꯃꯅꯝ ꯋꯥ ꯋꯥ ꯅꯝꯃꯤ꯫ ꯐꯧꯗꯣꯛꯄꯤꯗ꯭ꯔꯕ ꯃꯣꯝꯄꯥꯛ, ꯐꯧꯗꯣꯛꯄꯤꯗ꯭ꯔꯕ ꯃꯣꯟ, ꯑꯗꯒꯤꯗꯤ ꯌꯦꯡꯕꯤꯗ꯭ꯔꯕ ꯑꯩꯈꯣꯏꯒꯤ ꯐꯩꯖꯨꯞ, ꯑꯃꯨꯛ ꯌꯥꯝ ꯇꯣꯏꯅ ꯁꯨꯕꯤꯗ꯭ꯔꯕ ꯑꯩꯈꯣꯏꯒꯤ ꯃꯣꯝꯄꯥꯛ ꯐꯤꯗꯛ, ꯑꯗꯨ ꯃꯌꯥꯝꯗꯨꯒꯤ ꯃꯔꯛꯇꯨꯗ ꯑꯍꯜ ꯑꯣꯏꯔꯛꯄꯒꯤ ꯃꯤꯠꯁꯨ ꯎꯕ ꯈꯔ ꯋꯥꯠꯂꯕ, ꯅꯥꯁꯨ ꯈꯔ ꯇꯥꯕ ꯋꯥꯔꯕ, ꯃꯣꯏꯁꯤꯡꯗꯨꯅ ꯃꯃꯤꯠꯇꯒꯤ ꯇꯥꯔꯛꯄ ꯄꯤꯗꯨꯅꯀꯣ, ꯃꯣꯟꯁꯤ ꯄꯨꯝꯆꯣꯠ ꯄꯨꯝꯆꯣꯠ ꯆꯣꯠꯂꯒ ꯅꯨꯡꯗꯥꯡ ꯈꯨꯗꯤꯡꯒꯤ ꯂꯩꯕꯁꯦ, ꯃꯁꯤ ꯏꯃꯨꯡ ꯑꯌꯥꯝꯕꯗ ꯊꯣꯛꯑꯦ ꯍꯧꯖꯤꯛꯀꯥꯟꯁꯤꯀꯣ꯫ ꯊꯝꯅꯤꯡꯉꯤꯗꯤ, ꯑꯗꯨꯒꯨꯝꯕ ꯂꯥꯏꯒꯨꯝꯂꯕ ꯏꯃꯨꯡꯗꯨꯒꯤ ꯑꯍꯜ ꯑꯅꯤꯗꯨꯅ ꯀꯣ, ꯅꯨꯃꯤꯠ ꯈꯨꯗꯤꯡꯒꯤ ꯀꯞ ꯀꯞꯇꯅ ꯑꯣꯟꯊꯣꯛꯅ ꯋꯥꯅ ꯍꯤꯡꯕꯗꯧꯅ ꯂꯩꯔꯒꯗꯤ, ꯑꯩꯒꯤ ꯏꯆꯥ ꯏꯁꯨꯁꯦ ꯃꯣꯏꯒꯤ ꯕ꯭ꯂꯦꯁꯤꯡ ꯐꯪꯉꯣꯏꯀꯣ꯫ ꯑꯩ ꯏꯆꯥ ꯏꯁꯨ ꯑꯩ ꯐꯅꯦ ꯊꯥꯖꯗꯦ꯫ ꯑꯗꯨꯅ ꯌꯥꯝ ꯂꯨꯅ ꯇꯧꯕꯤꯌꯨ, ꯌꯥꯝ ꯂꯨꯅ ꯇꯧꯕꯤꯌꯨ ꯍꯥꯏꯗꯤ, ꯑꯉꯥꯡꯁꯤ ꯂꯥꯏꯔꯤꯛ ꯄꯥꯍꯟꯕꯗ ꯅꯣꯡꯃꯗ ꯄꯨꯡ 24 ꯂꯥꯏꯔꯤꯛ ꯄꯥꯗꯧ ꯅꯠꯇꯦ꯫ ꯌꯥꯝꯃꯕꯗ ꯄꯨꯡ 4 ꯑꯁꯦ ꯈ꯭ꯋꯥꯏ ꯐꯔꯕꯅꯤ ꯂꯥꯏꯔꯤꯛ ꯄꯥꯕꯗꯀꯣ꯫ ꯑꯗꯨꯁꯨ ꯑꯩ ꯃꯃꯥꯁꯤꯡꯗ ꯇꯥꯛꯂꯛꯀꯦ, ꯀꯔꯝ ꯀꯔꯝꯕ ꯃꯇꯝꯗ ꯂꯥꯏꯔꯤꯛ ꯄꯥꯒꯗꯒꯦꯗꯣ꯫ ꯑꯗꯣ ꯑꯌꯥꯝꯕ ꯃꯇꯝ ꯑꯍꯥꯡꯕꯁꯦ ꯁ꯭ꯀꯨꯜꯗꯒꯤ ꯍꯜꯂꯛꯑꯒ ꯀꯔꯤ ꯇꯧꯔꯒ, ꯑꯉꯥꯡ ꯃꯆꯥ ꯃꯁꯨꯁꯤꯗꯤ ꯈꯪꯗ꯭ꯔꯦ, ꯑꯆꯧꯕꯁꯤꯡꯗꯤ ꯀꯜꯆꯔ ꯑꯃ ꯑꯣꯏꯅꯀꯣ, ꯃꯕꯨꯕꯣꯛꯀꯤ ꯃꯕꯣꯛꯀꯤ ꯁꯦꯕꯥ ꯇꯧꯍꯟꯕꯁꯤ ꯌꯥꯝ ꯐꯩ꯫ ꯏꯁꯤꯡ ꯍꯦꯛ ꯍꯣꯟꯕꯤꯕ, ꯃꯧ ꯑꯩꯅ ꯑꯩꯒꯤ ꯏꯀꯨꯕꯣꯛꯀꯤ ꯏꯁꯤꯡ ꯍꯣꯟꯕ, ꯏꯅꯦꯝꯕꯣꯛꯀꯤ ꯏꯁꯤꯡ ꯏꯔꯨꯖꯕ, ꯐꯤ ꯐꯧꯗꯣꯛꯄꯤꯕ, ꯃꯣꯝꯄꯥꯛ ꯐꯧꯗꯣꯛꯄꯤꯕ, ꯁꯦꯕꯥ ꯌꯥꯝ ꯇꯧꯕꯁꯦ ꯑꯉꯥꯡꯅ ꯁꯨꯝ ꯎꯕꯁꯦ ꯃꯣꯏꯁꯨ ꯍꯌꯦꯡ ꯃꯇꯨꯡ ꯏꯜꯂꯛꯀꯗꯣꯏꯅꯦꯕ꯫ ꯃꯔꯝꯗꯤ ꯑꯉꯥꯡꯁꯤꯡꯁꯤꯅ ꯂꯣꯏ ꯇꯧꯔꯛꯀꯗꯣꯏꯁꯤꯡꯁꯦ ꯑꯩꯅ ꯇꯧꯕ ꯃꯌꯥꯝꯗꯨꯅꯦꯕ, ꯑꯩꯈꯣꯏꯅ ꯇꯧꯕ ꯃꯌꯥꯝꯗꯣ꯫ ꯑꯗꯨꯅꯅꯦ ꯑꯩꯅ ꯃꯃꯥ ꯃꯄꯥꯁꯤꯡꯁꯦ ꯑꯉꯥꯡꯁꯤꯡꯒꯤ ꯈ꯭ꯋꯥꯏꯗꯒꯤ ꯆꯥꯎꯕ ꯂꯥꯏꯔꯤꯛꯅꯤ ꯍꯥꯏꯁꯦ꯫ ꯑꯗꯨꯒ ꯑꯩꯈꯣꯏꯅ ꯃꯣꯔꯦꯜ ꯁꯥꯏꯟꯁ ꯍꯥꯏꯅ ꯉꯁꯤ ꯇꯝꯗꯕꯒꯤ ꯃꯔꯝꯁꯦ, ꯃꯁꯤꯅ ꯀꯔꯤꯒꯤꯅꯣꯗ, ꯃꯃꯥꯒ ꯃꯄꯥꯒ ꯑꯅꯤꯁꯦ, ꯁꯤꯅ ꯑꯉꯥꯡꯒꯤ ꯃꯣꯔꯦꯜ ꯁꯥꯏꯟꯁ ꯑꯣꯏꯖꯖꯅꯨ ꯍꯥꯏꯗꯅ ꯃꯣꯔꯦꯜ ꯁꯥꯏꯟꯁꯁꯦ ꯍꯥꯞꯇ꯭ꯔꯤꯅꯦ꯫